ꯈꯨꯔꯨꯝꯖꯔꯤ꯫ ꯅꯣꯔꯠ ꯏꯁ꯭ꯠ ꯕꯤꯟꯗꯨꯅ ꯁꯟꯗꯣꯛꯆꯔꯤꯕ ꯅ꯭ꯌꯨꯁ ꯑꯦꯅꯥꯂꯤꯁꯤꯁ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ꯭ꯠ ꯑꯍꯣꯡꯁꯪꯕꯝ ꯕꯤꯔꯦꯟꯅ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯃꯔꯨꯑꯣꯏꯕ ꯄꯥꯎꯆꯦꯁꯤꯡꯗ ꯀꯔꯤ ꯀꯔꯝꯕ ꯃꯔꯨꯑꯣꯏꯕ ꯍꯦꯗꯂꯥꯏꯟꯁꯤꯡ ꯌꯥꯎꯔꯤꯕꯒꯦ ꯍꯥꯏꯕꯗꯨ ꯈꯟꯅ ꯅꯩꯅꯅꯕꯒꯤꯗꯃꯛꯇ ꯑꯩꯈꯣꯏꯒꯤ ꯁ꯭ꯇꯨꯗꯤꯑꯣꯁꯤꯗ ꯂꯦꯡꯁꯤꯟꯗꯨꯅ ꯂꯩꯕꯤꯔꯤꯕ ꯑꯦꯛꯁꯄꯔꯠ ꯄꯦꯅꯦꯂꯤꯁ꯭ꯠ ꯑꯁꯤ ꯃꯤꯌꯥꯝꯗ ꯑꯃꯨꯛꯇꯪ ꯁꯛ ꯇꯥꯛꯆꯒꯦ꯫ ꯃꯤꯡ ꯑꯣꯏꯅ ꯄꯟꯖꯔꯕꯗ ꯑꯣꯖꯥ ꯋꯥꯡꯈꯦꯝꯆꯥ ꯁꯝꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥ꯫ ꯑꯣꯖꯥꯕꯨ ꯑꯍꯥꯟꯕꯃꯛꯇꯗ ꯑꯩꯈꯣꯏꯒꯤ ꯅꯣꯔꯠ ꯏꯁ꯭ꯠ ꯕꯤꯟꯗꯨꯒꯤ ꯃꯥꯏꯀꯩꯗꯒꯤ ꯑꯣꯖꯥꯕꯨ ꯇꯔꯥꯝꯅ ꯑꯣꯛꯆꯔꯤ ꯑꯣꯖꯥ꯫ ꯊꯥꯒꯠꯆꯔꯤ ꯑꯣꯖꯥ꯫ ꯑꯣꯖꯥ, ꯉꯁꯤꯒꯤ ꯑꯍꯥꯟꯕ ꯍꯦꯗꯂꯥꯏꯟꯁꯦ ꯑꯃꯨꯛꯇꯪ ꯊꯝꯖꯒꯦ꯫ ꯀꯪꯒ꯭ꯔꯦꯁꯀꯤ ꯚꯣꯠ ꯆꯣꯔ, ꯒꯗꯤ ꯆꯣꯔꯒꯤ ꯀꯦꯝꯄꯦꯟ ꯕꯤꯍꯥꯔꯒꯤ ꯏꯂꯦꯛꯁꯟ ꯐꯜꯗ ꯕꯣꯜ ꯑꯀꯥꯝꯕꯤ ꯅꯨꯡꯁꯤꯠ ꯇꯥꯕꯒꯨꯝ ꯇꯥꯈ꯭ꯔꯦ ꯕꯤꯖꯦꯄꯤ꯫ ꯍꯧꯈꯤꯕ ꯊꯥ ꯈꯔ ꯑꯁꯤꯒꯤ ꯑꯥꯏꯑꯦꯟꯁꯤꯒꯤ ꯂꯤꯗꯔ ꯑꯣꯐ the ꯑꯣꯄꯣꯖꯤꯁꯟꯁꯨ ꯑꯣꯏꯔꯤꯕ ꯔꯥꯍꯨꯜ ꯒꯥꯟꯙꯤꯒꯤ ꯂꯨꯆꯤꯡ ꯃꯈꯥꯗ ꯆꯠꯊꯈꯤꯕ ꯚꯣꯠ ꯆꯣꯔ, ꯒꯗꯤ ꯆꯣꯔꯒꯤ ꯀꯦꯝꯄꯦꯟꯒꯤ ꯄꯥꯎꯈꯨꯝ ꯕꯤꯍꯥꯔꯒꯤ ꯏꯂꯦꯛꯁꯟꯒꯤ ꯐꯜꯅ ꯆꯞ ꯆꯥꯅ ꯄꯥꯎꯈꯨꯝ ꯄꯤꯈ꯭ꯔꯦ꯫ ꯑꯣꯖꯥ, ꯋꯥꯐꯝ ꯑꯁꯤ ꯑꯩꯈꯣꯏꯒꯤ ꯕꯤꯖꯦꯄꯤꯒꯤ ꯃꯥꯏꯀꯩꯗꯒꯤ ꯍꯥꯏꯔꯛꯄꯅꯤ꯫ ꯑꯩꯈꯣꯏꯒꯤ ꯐꯣꯡꯗꯣꯛꯈꯤꯕꯁꯤ ꯑꯣꯖꯥ, ꯁ꯭ꯋꯥꯏ ꯃꯇꯥꯡꯁꯦ ꯑꯣꯖꯥ ꯀꯔꯝꯍꯥꯏꯅ ꯌꯦꯡꯕ ꯌꯥꯏ? ꯑꯩ ꯀꯩꯅꯣ, ꯅꯣꯔꯠ ꯏꯁ꯭ꯠ ꯕꯤꯟꯗꯨ ꯇꯥꯕꯤꯔꯕ ꯃꯌꯥꯝ ꯄꯨꯝꯅꯃꯛꯄꯨ ꯑꯩ ꯀꯣꯛ ꯅꯣꯟꯖꯔꯤ꯫ ꯍꯣꯏ, ꯀꯩꯅꯣꯅꯤ, ꯍꯧꯖꯤꯛꯀꯤ ꯑꯩꯈꯣꯏꯒꯤ ꯕꯤꯍꯥꯔꯒꯤ ꯏꯂꯦꯛꯁꯟꯒꯤ, ꯑꯩꯈꯣꯏꯒꯤ ꯑꯦꯁꯦꯝꯕ꯭ꯂꯤ ꯏꯂꯦꯛꯁꯟꯒꯤ ꯄꯣꯜ ꯍꯥꯏꯗꯣꯛꯈ꯭ꯔꯦ꯫ ꯑꯗꯨꯗ ꯑꯦꯟꯗꯤꯑꯦꯅ ꯌꯥꯝ ꯆꯥꯎꯅ ꯃꯥꯏ ꯄꯥꯛꯄꯀꯣ ꯂꯩ꯫ ꯑꯗꯨꯕꯨ ꯇꯁꯦꯡꯕ ꯑꯩꯈꯣꯏꯒꯤ ꯃꯅꯤꯄꯨꯔꯗꯤ ꯑꯩꯈꯣꯏꯒꯤ ꯕꯤꯍꯥꯔꯒꯤ ꯏꯂꯦꯛꯁꯟꯒꯤ ꯐꯜ ꯑꯁꯤꯒꯤ ꯍꯦꯛ ꯍꯥꯏꯗꯣꯛꯈꯤꯕꯒ ꯑꯩꯈꯣꯏꯒꯤ ꯁꯣꯝ ꯅꯥꯀꯟꯗ ꯑꯩꯈꯣꯏꯒꯤ ꯀꯣꯡꯒ꯭ꯔꯦꯁ ꯑꯃꯁꯨꯡ ꯑꯩꯈꯣꯏꯒꯤ ꯕꯤꯖꯦꯄꯤ ꯑꯅꯤꯒꯤ ꯃꯔꯛꯇ ꯑꯩꯈꯣꯏꯒꯤ ꯑꯗꯨꯝ ꯑꯩꯈꯣꯏꯒꯤ ꯀꯩ ꯍꯥꯏꯇꯥꯔꯦ, ꯑꯃꯅ ꯑꯃꯕꯨ ꯍꯨꯟꯅꯕ, ꯑꯃꯅ ꯑꯃꯕꯨ ꯇꯧꯕꯒꯤ ꯋꯥꯁꯦ ꯊꯣꯛꯂꯛꯏ꯫ ꯃꯁꯤ ꯑꯩꯗꯤ ꯇꯧꯍꯟꯅꯤꯡꯗꯕꯅꯤ꯫ ꯇꯧꯍꯟꯅꯤꯡꯗꯕ ꯍꯥꯏꯕꯗꯤ ꯑꯩꯈꯣꯏꯒꯤ ꯃꯅꯤꯄꯨꯔꯗ ꯑꯩꯈꯣꯏꯒꯤ ꯕꯤꯖꯦꯄꯤꯗ ꯌꯥꯎꯕꯤꯔꯤꯕ, ꯑꯗꯒꯤ ꯀꯣꯡꯒ꯭ꯔꯦꯁꯇ ꯌꯥꯎꯕꯤꯔꯤꯕ, ꯑꯇꯣꯞꯄ ꯄꯣꯂꯤꯇꯤꯀꯦꯜ ꯄꯥꯔꯇꯤꯗ ꯌꯥꯎꯕꯤꯔꯤꯕ ꯃꯌꯥꯝ ꯄꯨꯝꯅꯃꯛꯁꯤꯡꯁꯦ ꯑꯩꯈꯣꯏ ꯃꯅꯤꯄꯨꯔ ꯃꯆꯥ ꯉꯥꯛꯇꯅꯦꯕ꯫ ꯃꯅꯤꯄꯨꯔꯒꯤ ꯃꯆꯥ ꯉꯥꯛꯇꯅꯤ꯫ ꯑꯗꯨꯒ ꯃꯥꯅ ꯃꯅꯤꯄꯨꯔꯁꯤ ꯀꯔꯝꯕ ꯐꯤꯕꯝꯗ ꯂꯩꯔꯤ, ꯑꯗꯩ ꯀꯔꯝꯕ ꯔꯥꯖꯅꯤꯇꯤ ꯗꯣꯜꯁꯤꯡꯁꯤꯅ ꯈꯔ ꯍꯦꯟꯅ ꯐꯔꯤ, ꯀꯔꯝꯕ ꯑꯆꯨꯝꯕ ꯇꯧꯏ ꯍꯥꯏꯕꯁꯤ ꯂꯣꯏꯅꯃꯛ ꯑꯩꯈꯣꯏ ꯈꯪꯕꯤꯔꯀꯥꯟꯗ ꯑꯩꯈꯣꯏ ꯋꯥꯁꯦ ꯉꯥꯡꯕꯤꯕꯅ ꯐꯒꯅꯤ ꯍꯥꯏꯅ ꯑꯩꯅ ꯈꯜꯂꯤ꯫ ꯑꯩꯈꯣꯏ ꯕꯤꯍꯥꯔꯒꯤ ꯏꯂꯦꯛꯁꯟ ꯍꯥꯏꯗꯣꯛꯈ꯭ꯔꯒ ꯕꯤꯍꯥꯔꯗ ꯇꯧꯔꯀꯥꯟꯗ ꯃꯣꯏꯒꯤ ꯚꯣꯠ ꯆꯣꯔ, ꯒꯥꯗꯤ ꯆꯣꯔ ꯑꯗꯨ ꯐꯦꯜ ꯑꯣꯏꯔꯦ꯫ ꯑꯗꯨꯒꯤ ꯑꯗꯨꯅ ꯀꯣꯡꯒ꯭ꯔꯦꯁꯅ ꯂꯥꯎꯈꯤꯕ ꯋꯥꯐꯝ ꯃꯌꯥꯝ ꯄꯨꯝꯅꯃꯛꯇꯨ ꯍꯧꯖꯤꯛꯇꯤ ꯃꯗꯨꯒꯤ ꯕꯣꯝꯗꯨ ꯑꯩꯈꯣꯏ ꯑꯦꯝꯄꯤꯁꯤꯁꯤꯒꯤꯗ ꯄꯣꯈꯥꯏꯔꯦ ꯀꯥꯏꯅꯒ ꯁꯨꯝ ꯍꯥꯏꯅꯕ ꯁꯨꯝ꯫ ꯑꯗꯨꯅ ꯑꯩꯈꯣꯏꯒꯤ ꯚꯣꯠ ꯆꯣꯔ, ꯑꯗꯨ ꯆꯣꯔ ꯀꯥꯏꯁꯨ ꯑꯩꯈꯣꯏꯅ ꯍꯨꯔꯥꯟꯕ ꯄꯟꯗꯅ ꯍꯥꯏꯕꯁꯤꯁꯨ ꯑꯩꯈꯣꯏ ꯍꯥꯏꯅꯤꯡꯗꯦ꯫ ꯑꯗꯨꯅ ꯑꯩꯈꯣꯏꯒꯤ ꯔꯥꯖꯅꯤꯇꯤ ꯇꯧꯔꯤꯕꯁꯤꯡ ꯄꯨꯝꯅꯃꯛꯁꯤꯅꯁꯤ ꯑꯩꯈꯣꯏ ꯃꯔꯩꯕꯥꯛꯁꯤꯒꯤ ꯍꯧꯖꯤꯛ ꯑꯣꯏꯔꯤꯕ ꯃꯅꯤꯄꯨꯔ ꯑꯣꯏꯔꯤꯕ ꯐꯤꯕꯝ, ꯅꯦꯁꯅꯦꯜꯒꯤ ꯑꯣꯏꯔꯒ, ꯅꯦꯁꯅꯦꯜꯒꯤ ꯄꯥꯔꯇꯤ ꯑꯣꯏꯔꯒ ꯑꯁꯣꯝꯗ ꯕꯤꯍꯥꯔꯗꯒꯤ ꯀꯩꯅꯣꯗꯨꯅ ꯚꯣꯠꯇꯨ, ꯑꯗꯨꯅ ꯕꯤꯍꯥꯔꯗ NDAꯅ ꯀꯩ ꯑꯗꯨꯅ ꯑꯗꯨꯝ ꯃꯥꯏ ꯄꯥꯛꯇꯅ ꯑꯗꯨ ꯇꯧꯔꯦ ꯈꯣꯠꯂꯦ ꯀꯥꯔꯦ ꯍꯥꯏꯔꯒꯅ ꯁꯣꯝ ꯅꯥꯀꯟꯗ ꯍꯔꯥꯎꯗꯅ ꯑꯩꯈꯣꯏ ꯄꯨꯡꯖꯥꯟ ꯌꯩꯗꯅ, ꯌꯩ ꯍꯥꯏꯕꯗꯤꯀꯣ, ꯂꯗꯨ ꯏꯟꯅꯗꯅ ꯑꯗꯨ ꯇꯧꯗꯅ ꯍꯥꯏꯅ ꯇꯧꯕꯗꯣ ꯑꯗꯨ ꯀꯩꯁꯨ ꯀꯥꯟꯗꯦ꯫ ꯍꯣꯏ, ꯄꯤꯄꯜꯒꯤ ꯃꯦꯟꯗꯦꯠꯅꯤ, ꯍꯣꯏ, ꯄꯤꯄꯜꯅ ꯌꯥꯔꯦ ꯍꯥꯏꯗꯅ ꯃꯣꯏ ꯊꯥꯒꯠꯇꯅ ꯑꯩꯈꯣꯏꯒꯤ ꯀꯥꯔꯛꯈꯤꯕꯅꯤ, ꯀꯥꯖꯔꯦ꯫ ꯑꯁꯤꯅ ꯂꯣꯏꯔꯦ꯫ ꯑꯗꯣ ꯀꯥꯟꯅꯕꯗꯨꯅ ꯑꯩꯈꯣꯏ ꯃꯥꯏ ꯄꯥꯛꯑꯦ ꯂꯣꯏꯔꯦ꯫ ꯑꯗꯨꯗ ꯑꯩꯈꯣꯏꯅ ꯁꯤ ꯇꯧꯔꯤ ꯀꯥꯕꯅꯤ, ꯁꯤ ꯇꯧꯕꯅꯦ ꯍꯥꯏꯕꯗꯤ ꯍꯥꯏꯅꯤꯡꯗꯦ꯫ ꯌꯥꯝꯅ ꯑꯩꯈꯣꯏꯒꯤ ꯏꯊꯤꯀꯦꯜ ꯑꯗꯒꯤ ꯌꯥꯝꯅ ꯑꯩꯈꯣꯏ ꯀꯩꯅꯣꯅ ꯑꯩꯈꯣꯏꯒꯤ ꯂꯩꯕꯥꯛ ꯃꯆꯥ ꯇꯥꯅ ꯑꯩꯈꯣꯏꯒꯤ ꯔꯥꯖꯅꯤꯇꯤ ꯇꯧꯕꯤꯔꯤꯕꯁꯤꯡ ꯄꯨꯝꯅꯃꯛꯁꯤꯅ ꯑꯩꯗꯤ ꯑꯗꯨꯃꯥꯏꯅ ꯑꯩꯗꯤ ꯉꯥꯡꯍꯟꯅꯤꯡꯉꯤ꯫ ꯑꯗꯨ ꯅꯠꯇꯅ ꯑꯃꯒ ꯑꯃꯒ ꯍꯨꯟꯅꯕ, ꯃꯣꯏꯅ ꯍꯨꯟꯅꯔꯤꯕꯁꯤꯡ ꯑꯗꯨꯅ ꯑꯩꯈꯣꯏꯒꯤ ꯇꯨꯡꯗ ꯑꯩꯈꯣꯏꯒꯤ ꯇꯥꯕ ꯑꯗꯒꯤ ꯎꯔꯨꯕ ꯇꯥꯔꯨꯕ ꯃꯌꯥꯝ ꯄꯨꯝꯅꯃꯛꯇꯨꯁꯨ ꯑꯩꯈꯣꯏꯒꯤ ꯃꯣꯏꯗ ꯂꯧꯁꯤꯟꯕꯗꯤ ꯂꯥꯏꯔꯗꯅ ꯁꯥꯎꯅꯤꯡꯕ ꯈꯣꯏꯁꯥꯎꯅꯕ ꯄꯣꯛꯄ ꯑꯃ ꯂꯩ꯫ ꯀꯔꯤꯅꯣꯍꯦ, ꯑꯁꯤꯕꯨ ꯑꯩꯈꯣꯏꯒꯤ ꯂꯨꯆꯤꯡꯕꯅꯦꯅ ꯑꯗꯨ ꯇꯧꯔꯀꯥꯟꯗ ꯑꯩꯈꯣꯏꯒꯤ ꯑꯁꯣꯝꯗ ꯑꯩꯈꯣꯏꯒꯤ ꯗꯤꯜꯂꯤꯗ ꯅꯣꯡ ꯆꯨꯔꯒ ꯃꯅꯤꯄꯨꯔꯗ ꯁꯥꯇꯤꯟ ꯈꯜꯂꯤ ꯍꯥꯏꯗꯣ, ꯑꯗꯨꯒꯨꯝꯕꯒꯤ ꯇꯥꯏꯞꯇ ꯑꯩꯈꯣꯏꯒꯤ ꯂꯥꯛꯄꯒꯤ ꯐꯤꯕꯝꯗꯣ ꯂꯥꯛꯑꯦꯕꯀꯣ꯫ ꯑꯗꯨꯅ ꯑꯩ ꯕꯤꯍꯥꯔꯒꯤ ꯚꯣꯠꯇ ꯃꯣꯏꯅ NDAꯅ ꯑꯩꯈꯣꯏꯒꯤ ꯃꯣꯏꯅ ꯃꯥꯏ ꯄꯥꯛꯇꯅ ꯈꯣꯠꯇꯅ ꯆꯥꯎꯅ ꯂꯩꯔꯦ ꯈꯣꯠꯂꯦ ꯍꯥꯏꯔꯒꯁꯨ ꯃꯣꯏꯒꯤ ꯃꯥꯏ ꯄꯥꯛꯄꯅꯤ, ꯄ꯭ꯔꯖꯥꯅ ꯌꯥꯕꯒꯤ ꯃꯣꯏ ꯇꯧꯔꯛꯄꯅꯤꯅ ꯀꯥꯏ ꯑꯗꯨꯒꯤ ꯋꯥꯗꯨꯗ ꯑꯗꯨꯝ ꯂꯩ꯫ ꯑꯗꯨꯒ ꯑꯗꯨꯝ ꯃꯥꯏ ꯄꯥꯛꯇꯤ ꯄꯥꯛꯄ ꯍꯔꯥꯎꯕꯗ ꯑꯗꯨꯝ ꯂꯩꯕꯤꯔꯣ꯫ ꯑꯗꯨ ꯅꯠꯇꯕꯤꯗ ꯃꯅꯤꯄꯨꯔ ꯔꯣꯝꯗꯁꯨ ꯑꯗꯨꯝ ꯄꯨꯁꯤꯜꯂꯀꯥꯟꯗ ꯑꯩꯈꯣꯏꯒꯤ ꯍꯦꯟꯅ ꯈꯠꯅꯅꯕ, ꯑꯗꯒꯤ ꯑꯃꯒ ꯑꯃꯒ ꯍꯨꯟꯅꯅꯕ, ꯑꯃ ꯑꯃ ꯇꯧꯅꯔꯣꯏ ꯔꯣꯝꯗ ꯂꯥꯛꯄꯁꯤꯗꯤ ꯑꯩꯗꯤ ꯑꯩꯈꯣꯏ ꯔꯥꯖ꯭ꯌ ꯇꯧꯕꯤꯔꯤꯕ ꯌꯥꯝ ꯃꯦꯆꯨꯋꯔ ꯑꯣꯏꯅꯀꯣ, ꯂꯩꯕꯥꯛ ꯃꯆꯥ ꯇꯥꯅ ꯇꯧꯍꯟꯅꯤꯡꯉꯤ꯫ ꯑꯗꯣ ꯍꯧꯖꯤꯛ ꯃꯇꯝꯁꯤꯗꯗꯤ ꯑꯩ ꯍꯥꯏꯖꯔꯤꯁꯤꯅꯤ, ꯏꯟꯗꯤꯌꯥꯟ ꯅꯦꯁꯅꯦꯜ ꯀꯪꯒ꯭ꯔꯦꯁꯇ ꯌꯥꯎꯔꯤꯕꯁꯤꯡꯁꯨ, BJPꯗ ꯌꯥꯎꯕ ꯑꯣꯏꯔꯁꯨ, JDUꯗ ꯌꯥꯎꯕ ꯑꯣꯏꯔꯁꯨ, ꯑꯗꯒꯤ ꯑꯩꯈꯣꯏ ꯔꯤꯖꯅꯦꯜ ꯄꯥꯔꯇꯤ ꯑꯣꯏꯔꯁꯨ ꯃꯅꯤꯄꯨꯔ ꯃꯆꯥꯁꯤꯡ ꯉꯥꯛꯇꯅꯦꯕ꯫ ꯑꯗꯣ ꯃꯅꯤꯄꯨꯔ ꯃꯆꯥꯁꯤꯡꯅ ꯈꯟꯕꯤꯒꯗꯕꯗꯤ ꯀꯔꯝꯕ ꯑꯩꯈꯣꯏꯒꯤ ꯍꯧꯖꯤꯛ ꯃꯔꯩꯕꯥꯛ ꯃꯅꯤꯄꯨꯔ ꯀꯃꯥꯏꯅ ꯇꯧꯅ ꯂꯩꯔꯤ, ꯃꯁꯤ ꯀꯃꯥꯏꯅ ꯀꯣꯛꯍꯟꯒꯗꯒꯦ, ꯀꯔꯝꯕ ꯑꯩꯈꯣꯏꯒꯤ ꯔꯥꯖꯅꯤꯇꯤ ꯗꯣꯜ ꯄꯣꯂꯤꯇꯤꯀꯦꯜ ꯄꯥꯔꯇꯤꯁꯤꯡꯅ ꯑꯩꯈꯣꯏꯒꯤ ꯂꯩꯉꯥꯛ ꯁꯥꯁꯟ ꯄꯥꯏꯕꯗꯒꯤ ꯑꯩꯈꯣꯏ ꯃꯅꯤꯄꯨꯔ ꯀꯥꯡꯈꯣꯡ ꯆꯥꯏꯈꯤꯕꯅꯣ, ꯁꯤ ꯇꯧꯔꯤꯕꯅꯣ ꯍꯥꯏꯕꯗꯣ ꯃꯁꯤꯗ ꯈꯪꯕꯤꯔꯀꯥꯟꯗ ꯑꯩꯈꯣꯏ ꯂꯣꯏꯔꯦ꯫ ꯑꯗꯣ ꯈ꯭ꯋꯥꯏ ꯃꯔꯨ ꯑꯣꯏꯔꯤꯗꯤ ꯃꯣꯏꯅ ꯉꯥꯡꯅꯔꯤꯕ, ꯍꯥꯏꯅꯔꯤꯕ, ꯂꯥꯎꯅꯔꯤꯕ ꯃꯌꯥꯝꯁꯤꯡꯁꯦ ꯂꯥꯎꯖꯁꯅꯨ꯫ ꯑꯗꯨꯕꯨ ꯑꯩꯈꯣꯏꯒꯤ ꯃꯁꯤꯗ ꯑꯣꯏꯔꯤꯗꯤ ꯑꯩꯈꯣꯏꯒꯤ ꯄꯤꯄꯜꯁꯤꯅ ꯑꯩꯈꯣꯏꯒꯤ ꯃꯥꯅ ꯑꯩꯈꯣꯏ ꯆꯍꯤ 18 ꯁꯨꯔꯀꯥꯟꯗ ꯑꯩꯈꯣꯏ ꯚꯥꯔꯠꯀꯤ ꯚꯣꯠ ꯊꯥꯗꯕ ꯌꯥꯗ ꯁꯤꯇꯤꯖꯟ ꯑꯣꯏꯔ ꯚꯣꯠ ꯊꯥꯗꯔꯤꯕ ꯀꯥꯡꯕꯨꯁꯦ, ꯃꯁꯤꯅ ꯀꯔꯝꯕ ꯄꯣꯂꯤꯇꯤꯀꯦꯜ ꯄꯥꯔꯇꯤ, ꯀꯔꯝꯕ ꯃꯤꯔꯦꯞꯇ ꯑꯩꯈꯣꯏꯅ ꯏꯁꯥꯒꯤ ꯚꯣꯠꯁꯦ ꯄꯤꯔꯀꯥꯟꯗ ꯑꯩꯈꯣꯏꯅ ꯑꯐꯕ ꯂꯩꯉꯥꯛ ꯑꯃ ꯑꯣꯏꯒꯗꯒꯦ, ꯑꯐꯕ ꯃꯤꯌꯥꯝꯒꯤ ꯃꯤꯍꯨꯠ ꯑꯣꯏꯒꯗꯒꯦ, ꯈꯔ ꯁꯦꯝꯕ ꯂꯩꯉꯥꯛ ꯑꯣꯏꯒꯗꯒꯦ ꯍꯥꯏꯕꯗꯣ ꯄꯤꯄꯜꯁꯤꯗ ꯑꯩꯈꯣꯏ ꯌꯥꯝ ꯃꯨꯟꯅ ꯈꯟꯕ ꯇꯥꯏ꯫ ꯑꯗꯨꯅ ꯃꯣꯏ ꯉꯥꯡꯖꯁꯅꯨ, ꯑꯗꯣ ꯉꯥꯡꯁꯨ ꯀꯥ ꯍꯦꯟꯅ ꯉꯥꯡꯕꯤꯒꯅꯨ꯫ ꯍꯧꯖꯤꯛ ꯑꯋꯥꯕꯅ ꯅꯜꯂꯒ ꯂꯩꯔꯕ ꯑꯩꯈꯣꯏꯒꯤ ꯃꯅꯤꯄꯨꯔꯅꯤ꯫ ꯑꯗꯨꯝꯕꯗꯨꯅ ꯑꯩꯈꯣꯏ ꯔꯥꯖ꯭ꯌ ꯇꯧꯕꯤꯔꯤꯕꯁꯤꯡ ꯑꯁꯤꯅꯅꯦ, ꯍꯦꯛ ꯌꯥꯔꯤꯈꯣꯏꯗꯤ ꯈꯣꯟꯖꯤꯟꯅꯕ, ꯇꯥꯁꯤꯟꯅꯕ, ꯑꯄꯨꯟꯕꯒꯤ ꯁꯛꯇꯝ ꯀꯥꯏꯗꯅꯕ ꯑꯩꯈꯣꯏ ꯑꯃꯠꯇꯅꯦꯅ ꯎꯍꯟꯕ, ꯃꯤꯒꯤꯅ ꯈꯨꯖꯤ ꯄꯥꯏꯔꯒ ꯁꯥꯟꯅꯕ ꯌꯥꯍꯟꯗꯕ, ꯑꯩꯈꯣꯏ ꯔꯤꯃꯣꯠ ꯀꯟꯇ꯭ꯔꯣꯜ ꯄꯥꯏꯔꯀꯥꯟꯗ ꯌꯥꯍꯟꯗꯕ, ꯏꯁꯥꯒꯤ ꯋꯥꯈꯜꯅ, ꯏꯁꯥꯒꯤ ꯀꯣꯛꯅ ꯂꯩꯕꯥꯛ ꯉꯥꯛꯆꯕ, ꯅꯦꯁꯅꯦꯂꯤꯖꯝꯅ ꯌꯨꯝꯐꯝ ꯑꯣꯏꯕ, ꯑꯗꯨꯒꯨꯝꯕ ꯑꯩꯈꯣꯏꯒꯤ ꯀꯩꯅꯣꯁꯤ ꯑꯩꯈꯣꯏꯒꯤ ꯔꯥꯖꯅꯤꯇꯤ ꯇꯧꯕꯁꯤꯡ ꯑꯣꯏꯍꯟꯅꯤꯡꯉꯤ꯫ ꯑꯗꯨꯅ ꯑꯩꯈꯣꯏꯒꯤ ꯕꯤꯍꯥꯔꯒꯤ ꯑꯗꯒꯤ ꯑꯩꯈꯣꯏꯒꯤ ꯚꯣꯠꯇꯣ ꯑꯗꯨꯅ ꯄꯥꯏ, ꯃꯥꯏ ꯄꯥꯏ ꯍꯥꯏꯔꯀꯥꯟꯗ ꯑꯗꯨꯅ ꯏꯁꯨ ꯑꯃ ꯑꯣꯏꯔꯀꯥꯟꯗ ꯄꯨꯔꯥ ꯍꯦꯛꯇ ꯀꯩꯅꯣꯒꯤ ꯗꯤꯁꯀꯁꯟ ꯈꯪꯗꯦ, ꯑꯃ ꯈꯪꯗꯦ, ꯃꯌꯥꯝ ꯄꯨꯝꯅꯃꯛꯁꯤꯗ ꯍꯦꯛꯇ ꯇꯧꯅꯔꯛꯄ, ꯃꯈꯟ ꯊꯤꯕ꯫ ꯑꯗꯨꯗꯤ ꯑꯩꯅ ꯐꯕ ꯍꯦꯜꯂꯤ, ꯑꯩꯈꯣꯏ ꯄꯥꯔꯇꯤꯅ ꯍꯦꯜꯂꯤ, ꯅꯪ ꯍꯥꯏꯗꯨꯅ ꯆꯨꯝꯃꯤ, ꯅꯪ ꯂꯥꯜꯂꯤ, ꯑꯗꯨꯗ ꯍꯦꯛꯇ ꯇꯧꯅꯔꯛꯄꯁꯦ ꯑꯩꯈꯣꯏꯒꯤ ꯏꯄꯥ ꯏꯄꯨꯒꯤꯗꯤ ꯑꯎꯕꯅ ꯀꯥꯏꯔꯦ ꯑꯗꯣ꯫ ꯑꯗꯨꯒꯤ ꯐꯤꯕꯝꯗ ꯂꯩꯔꯦꯕ꯫ ꯑꯗꯨꯅ ꯇꯧꯕꯤꯒꯅꯨ꯫ ꯑꯩꯈꯣꯏꯒꯤꯗꯤ ꯏꯔꯩꯕꯥꯛꯁꯦ ꯍꯥꯟꯅ ꯀꯟꯅꯕ ꯍꯣꯠꯅꯁꯤ꯫ ꯔꯥꯖꯅꯤꯇꯤ ꯇꯧꯕ ꯍꯥꯏꯕꯁꯦ ꯏꯁꯥꯒꯤ ꯅꯨꯡꯉꯥꯏꯅꯕ ꯇꯧꯕ ꯑꯣꯏꯅꯁꯨ ꯈꯜꯂꯦ ꯍꯥꯏꯕꯗꯤ ꯈꯟꯕꯤꯒꯅꯨ꯫ ꯂꯩꯕꯥꯛ ꯁꯦꯝꯅꯕꯅꯤ꯫ ꯇꯨꯡꯒꯤ ꯐ꯭ꯌꯨꯆꯔ ꯖꯦꯅꯦꯔꯦꯁꯟꯗ ꯑꯑꯣꯟꯕ ꯄꯨꯔꯛꯇꯣꯔꯤꯕꯅꯤ꯫ ꯄꯣꯂꯤꯇꯤꯀꯦꯜ ꯄꯥꯔꯇꯤ ꯑꯃꯒꯤ ꯃꯇꯝꯗ ꯂꯩꯉꯥꯛ ꯄꯥꯏꯔꯤꯉꯩ ꯃꯇꯝꯗ ꯂꯩꯕꯥꯛ ꯑꯁꯤ ꯆꯥꯎꯈꯠꯄ ꯀꯌꯥꯒ ꯊꯥꯡꯒꯠꯂꯝꯃꯤꯍꯦ꯫ ꯃꯤꯑꯣꯏꯕꯒꯤ ꯔꯥꯏꯠ, ꯐꯟꯗꯥꯃꯦꯟꯇꯦꯜ ꯍ꯭ꯌꯨꯃꯦꯟ ꯔꯥꯏꯠ ꯂꯣꯏꯅꯃꯛ ꯇꯧꯗꯅ ꯇꯧꯕꯤꯔꯝꯃꯤꯍꯦ꯫ ꯅꯨꯡꯁꯤꯍꯦ꯫ ꯃꯗꯨ ꯄꯣꯂꯤꯇꯤꯀꯦꯜ ꯄꯥꯔꯇꯤꯗꯤ ꯍꯥꯏ꯫ ꯑꯗꯨꯒꯤ ꯄꯣꯂꯤꯇꯤꯀꯦꯜ ꯄꯥꯔꯇꯤꯒꯤ ꯃꯇꯝ ꯂꯩꯕꯥꯛꯇꯣ ꯀꯥꯡ ꯈꯣꯡ ꯍꯦꯛ ꯆꯥꯏꯗ꯫ ꯑꯗꯨꯗ ꯌꯥꯎꯔꯝꯕ ꯂꯩꯉꯥꯛ ꯁꯥꯁꯟ ꯄꯥꯏꯔꯝꯕ ꯃꯌꯥꯝꯗꯣ, ꯍꯤ ꯑꯦꯟ ꯍꯥꯔ, ꯂꯣꯏ ꯃꯁꯛ ꯈꯪꯉꯤꯗ꯫ ꯃꯣꯏꯁꯦ ꯑꯃꯨꯛ ꯍꯟꯅ ꯍꯜꯂꯛꯇꯗꯤ ꯅꯨꯡꯉꯥꯏꯅꯤꯗ ꯍꯥꯏꯕꯔꯣꯝꯗ ꯑꯣꯏꯅ ꯂꯩꯕꯥꯛ ꯃꯌꯥꯝꯅ ꯆꯠꯍꯟꯕꯤꯒꯅꯨ ꯍꯥꯏꯕꯁꯤꯒꯤꯗ ꯑꯩ ꯊꯝꯖꯒꯦ꯫ ꯑꯣꯖꯥ, ꯃꯊꯪ ꯑꯁꯤꯅ ꯑꯩꯈꯣꯏꯒꯤ ꯄꯣꯄꯨꯂꯔ ꯒꯣꯚꯔꯟꯃꯦꯟꯠ ꯑꯃ ꯁꯦꯝꯂꯒꯅꯤ ꯍꯥꯏꯅ ꯁꯦꯟꯇꯔꯅ ꯊꯥꯖꯕ ꯄꯤꯔꯛꯂꯦ꯫ ꯅꯨꯃꯤꯠ ꯍꯨꯝꯅꯤꯒꯤ ꯈꯣꯡꯆꯠꯇ ꯃꯅꯤꯄꯨꯔꯗ ꯂꯥꯛꯂꯝꯕ BJPꯒꯤ national general secretary organisation BL Santosh ꯑꯃꯗꯤ BJPꯒꯤ ꯅꯣꯔꯠ ꯏꯁ ꯏꯟꯆꯥꯔꯖ ꯁꯝꯕꯤꯠ ꯄꯇ꯭ꯔꯅ ꯃꯅꯤꯄꯨꯔꯒꯤ ꯃꯤꯌꯥꯝꯅ ꯄꯥꯝꯂꯤꯕ, ꯃꯤꯌꯥꯝꯅ ꯈꯟꯕ ꯃꯤꯍꯨꯠꯁꯤꯡꯅ ꯁꯦꯝꯕ ꯄꯣꯄꯨꯂꯔ ꯒꯣꯚꯔꯟꯃꯦꯟꯠ ꯑꯃ ꯁꯦꯝꯕꯒꯤ ꯑꯄꯥꯝꯕ ꯑꯗꯨ ꯑꯊꯨꯕ ꯃꯇꯝꯗ ꯑꯣꯟꯊꯣꯛꯅꯕ ꯁꯦꯟꯇꯔꯒꯤ ꯃꯥꯏꯀꯩꯗꯒꯤ ꯊꯕꯛ ꯄꯥꯏꯈꯠꯄ ꯍꯧꯔꯦ ꯍꯥꯏꯅ ꯊꯥꯖꯕ ꯄꯤꯔꯝꯈꯤ ꯍꯥꯏꯅ ꯑꯩꯈꯣꯏꯒꯤ ꯁ꯭ꯇꯦꯠ ꯄ꯭ꯔꯁꯤꯗꯦꯟꯠ ꯑꯩꯈꯣꯏꯒꯤ ꯀꯩꯅꯣ ꯁꯔꯗꯥꯅ, ꯄ꯭ꯔꯁꯤꯗꯦꯟꯠ ꯑꯙꯤꯀꯥꯔꯤꯃꯌꯨꯝ ꯁꯔꯗꯥ ꯗꯦꯕꯤꯅ ꯐꯣꯡꯗꯣꯛꯈ꯭ꯔꯦ꯫ ꯑꯣꯖꯥ, ꯃꯁꯤꯗ ꯂꯥꯛꯆꯅꯤꯡꯕꯗꯤ ꯑꯣꯖꯥ, ꯑꯩꯈꯣꯏꯒꯤ ꯍꯥꯏꯔꯤꯕ ꯋꯥꯐꯝ ꯑꯁꯤꯗ ꯉꯁꯤꯅꯃꯛꯅ ꯑꯍꯥꯟꯕꯁꯨ ꯅꯠꯇꯦ ꯄꯟꯈꯤꯕ ꯋꯥꯍꯪ ꯑꯁꯦ, ꯑꯗꯨꯕꯨ ꯑꯩꯈꯣꯏꯒꯤ ꯃꯤꯌꯥꯝꯅ ꯀꯌꯥꯃꯨꯛ ꯌꯥꯝꯅ ꯃꯁꯤ ꯊꯥꯖꯅꯤꯡꯉꯥꯏ ꯑꯣꯏꯕ ꯋꯥꯍꯪꯁꯤꯅꯤ ꯑꯣꯖꯥ꯫ ꯁ꯭ꯋꯥꯏ ꯃꯇꯥꯡꯁꯦ ꯑꯣꯖꯥ ꯀꯔꯝꯕ? ꯀꯩꯅꯣ ꯑꯩ ꯊꯝꯖꯒꯦ꯫ ꯑꯩꯈꯣꯏꯒꯤ ꯋꯥꯐꯝ ꯑꯗꯨ ꯐꯣꯡꯗꯣꯛꯈꯤꯕ ꯑꯩꯈꯣꯏꯒꯤ BJP Manipur ꯄ꯭ꯔꯗꯦꯁꯀꯤ ꯑꯩꯈꯣꯏꯒꯤ ꯄ꯭ꯔꯁꯤꯗꯦꯟꯠ ꯑꯣꯏꯕꯤꯔꯤꯕ ꯑꯩꯈꯣꯏꯒꯤ ꯌꯥꯝ ꯃꯇꯤꯛ ꯆꯥꯕ ꯑꯩꯈꯣꯏ ꯏꯆꯦꯜ ꯏꯕꯦꯝꯃ ꯁꯔꯗꯥ ꯗꯦꯕꯤ ꯌꯥꯝ ꯐꯖꯅꯕꯨ ꯊꯝꯕꯤ꯫ ꯑꯩꯈꯣꯏꯒꯤ ꯑꯁꯣꯝꯗꯒꯤ ꯗꯤꯜꯂꯤꯒꯤ ꯂꯨꯆꯤꯡꯕꯁꯤꯡꯒꯤ ꯑꯩꯈꯣꯏꯒꯤ ꯍꯤꯁ ꯃꯥꯁꯇꯔ ꯚꯣꯏꯁ ꯑꯗꯣ ꯃꯥꯒꯤ ꯃꯄꯨꯅ ꯑꯗꯨ ꯍꯥꯏꯒꯗꯕꯅꯤ, ꯑꯗꯨ ꯉꯥꯡꯒꯗꯕꯅꯤ ꯍꯥꯏꯕꯗ ꯑꯩꯈꯣꯏ ꯍꯥꯏꯕꯒꯤ ꯋꯥ ꯅꯠꯇꯕꯤꯗ ꯑꯗꯨꯅ ꯉꯁꯥꯏꯒꯤ ꯃꯥꯅ ꯃꯌꯥꯝ ꯃꯃꯥꯡꯗ ꯍꯧꯖꯤꯛ ꯃꯥꯅ ꯂꯥꯎꯊꯣꯛꯄꯤꯔꯤꯗꯣ, ꯑꯅꯧꯕ ꯄꯣꯄꯨꯂꯔ ꯒꯣꯔꯃꯦꯟ ꯑꯃ ꯁꯦꯝꯕꯒꯤ ꯌꯥꯊꯪ ꯄꯤꯕꯤꯔꯝꯃꯦ ꯀꯥꯏꯅꯒ, ꯑꯗꯨꯅ ꯑꯆꯧꯕ ꯏꯁꯨ, ꯑꯆꯧꯕ ꯋꯥꯐꯝ ꯑꯣꯏꯅ ꯃꯌꯥꯝ ꯑꯃ ꯊꯝꯕꯤꯔꯤꯁꯦ, ꯑꯩ ꯌꯥꯝ ꯅꯨꯡꯉꯥꯏ꯫ ꯌꯥꯝ ꯅꯨꯡꯉꯥꯏ꯫ ꯑꯩꯅ ꯍꯥꯏꯖꯅꯤꯡꯕꯗꯤ ꯀꯩꯅꯣꯅꯤ, ꯍꯧꯖꯤꯛ ꯃꯅꯤꯄꯨꯔꯗ ꯊꯣꯛꯏꯕ ꯑꯩꯈꯣꯏꯒꯤ ꯏꯔꯥꯡ, ꯑꯩꯈꯣꯏꯒꯤ ꯂꯥꯜ ꯅꯪꯅ ꯊꯣꯛꯏꯕꯁꯦ ꯀꯔꯝꯕ ꯃꯇꯝ ꯊꯣꯛꯈꯤꯕꯅꯣ ꯍꯥꯏꯕꯗ, BJP ꯍꯥꯏꯕ ꯚꯥꯔꯇꯤꯌ ꯖꯅꯇꯥ ꯄꯥꯔꯇꯤꯒꯤ ꯑꯗꯨꯒꯨꯝꯕ ꯗꯕꯜ ꯏꯟꯖꯤꯟꯒꯤ ꯂꯩꯉꯥꯛꯇꯣ, ꯗꯤꯜꯂꯤꯗꯁꯨ ꯇꯤꯛ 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 ꯂꯥꯎꯅ ꯂꯩꯔꯤꯕ, NDAꯒꯤ ꯒꯚꯔꯟꯃꯦꯟ, ꯑꯗꯩ ꯁꯤ ꯃꯅꯤꯄꯨꯔꯗꯁꯨ ꯂꯩꯔꯤꯕ, ꯑꯗꯨꯒꯤ ꯃꯇꯝ ꯑꯗꯨꯗ ꯑꯩꯈꯣꯏꯒꯤ ꯃꯅꯤꯄꯨꯔꯒꯤ ꯑꯄꯨꯟꯕ ꯁꯛꯇꯝ ꯊꯨꯒꯥꯏꯅꯕ ꯀꯣ, ꯑꯩꯈꯣꯏꯒꯤ ꯑꯗꯨꯅ ꯑꯩꯈꯣꯏꯒꯤ ꯏꯂꯤꯒꯦꯜ ꯏꯃꯤꯒ꯭ꯔꯦꯟ ꯅꯥꯔꯀꯣ ꯇꯦꯔꯣꯔꯤꯁ ꯃꯌꯥꯝꯅ ꯂꯥꯟꯗꯥꯔꯛꯇꯅ ꯑꯩꯈꯣꯏꯒꯤ ꯃꯅꯤꯄꯨꯔꯁꯤꯗ ꯑꯩꯈꯣꯏꯒꯤ ꯁꯤ ꯂꯥꯟꯁꯦ ꯊꯣꯛꯈꯤꯕꯅꯤ꯫ ꯑꯗꯨꯕꯨ ꯑꯗꯨꯛ ꯃꯄꯥꯡ ꯀꯟꯕ ꯂꯩꯕꯥꯛ, ꯑꯩꯈꯣꯏꯒꯤ ꯗꯕꯜ ꯏꯟꯖꯤꯟꯒꯤ ꯂꯩꯕꯥꯛ ꯂꯩꯉꯥꯛꯇꯣ ꯂꯩꯔꯤꯉꯩ ꯃꯇꯝꯗꯅꯦ, ꯑꯩꯈꯣꯏ ꯃꯅꯤꯄꯨꯔꯁꯦ ꯑꯩꯈꯣꯏ ꯉꯥꯛꯄ ꯉꯝꯕꯤꯈꯤꯗꯦ꯫ ꯉꯥꯛꯄ ꯉꯝꯕꯤꯈꯤꯗꯦ꯫ ꯑꯩꯈꯣꯏ ꯃꯅꯤꯄꯨꯔ ꯑꯁꯤꯕ ꯈꯌꯥꯠꯇꯒꯤ ꯀꯟꯕ ꯉꯝꯗꯦ꯫ ꯀꯥꯡ ꯈꯣꯡ ꯆꯥꯏ ꯂꯩꯍꯜꯂꯦꯕ꯫ ꯑꯗꯣ ꯀꯅꯥꯒꯤ, ꯑꯗꯨ ꯃꯇꯝꯗꯨꯗ ꯑꯩꯈꯣꯏꯒꯤ ꯚꯥꯔꯠ ꯂꯩꯉꯥꯛꯅ ꯅꯨꯡꯁꯤꯕꯤꯕ ꯑꯣꯏꯔꯝꯃꯕ, ꯃꯅꯤꯄꯨꯔ ꯈꯟꯕꯤꯔꯝꯕ, ꯃꯅꯤꯄꯨꯔ ꯂꯩꯔꯤꯕ ꯑꯩꯈꯣꯏꯒꯤ ꯁꯤꯇꯤꯖꯟꯁꯤꯡꯁꯦ ꯃꯍꯥꯛꯀꯤ ꯁꯤꯇꯤꯖꯟꯅꯤ, ꯃꯅꯤꯄꯨꯔꯒꯤ ꯑꯄꯨꯟꯕ ꯁꯛꯇꯝ ꯀꯥꯏꯕ ꯊꯨꯒꯥꯏꯅ ꯍꯣꯠꯅꯕꯁꯦ ꯚꯥꯔꯠ ꯊꯨꯒꯥꯏꯅ ꯍꯣꯠꯅꯕꯅꯤ ꯍꯥꯏꯔꯒꯅꯦ, ꯆꯞ ꯆꯥꯅ ꯑꯗꯨꯒꯤ ꯃꯣꯏꯒꯤ ꯑꯥꯏꯟꯒꯤ ꯑꯣꯏꯕ ꯊꯕꯛ ꯗꯤꯐꯦꯟꯁ ꯇꯧꯅꯕ ꯇꯧꯕꯤꯔꯝꯃꯒꯗꯤ ꯑꯩꯈꯣꯏ ꯆꯍꯤ 2.5 ꯁꯨꯃꯥꯏꯅ ꯋꯥꯔꯣꯏꯕ꯫ ꯑꯗꯨ ꯃꯁꯤꯗ ꯑꯩꯈꯣꯏꯒꯤ ꯏꯀꯥꯏ ꯈꯨꯝꯅꯖꯔꯤꯕ ꯏꯕꯦꯝꯃ ꯁꯔꯗꯥ ꯍꯥꯟꯅ ꯍꯥꯏꯖꯔꯗ ꯈꯪꯕꯤꯒꯗꯕꯗꯤ ꯀꯅꯥꯒꯤ ꯃꯇꯝꯗꯅꯣ, ꯀꯩꯅꯣ, BJP ꯂꯩꯉꯥꯛ ꯃꯇꯝꯗꯅꯤ ꯍꯥꯏꯁꯤꯃ ꯈꯪꯕꯤꯔꯣ꯫ ꯑꯗꯨꯝꯕ ꯄꯣꯄꯨꯂꯔ ꯒꯚꯔꯟꯃꯦꯟ ꯑꯃ ꯂꯩꯅ ꯂꯩꯅ ꯑꯗꯨꯒꯤ ꯏꯔꯥꯡ ꯑꯗꯣ ꯂꯥꯛꯁꯟꯕ ꯉꯝꯈꯤꯗꯦ꯫ ꯀꯥꯡꯂꯨꯞ ꯃꯁꯦꯟ ꯅꯨꯡꯁꯤ ꯆꯥꯟꯅꯅ ꯑꯩꯈꯣꯏ ꯂꯩꯃꯤꯟꯅꯗꯅ ꯂꯩꯒꯗꯕꯗꯨ ꯉꯝꯈꯤꯗꯦ꯫ ꯑꯗꯨꯒ ꯀꯨꯀꯤꯅ ꯑꯃꯗ, ꯃꯩꯇꯩꯅ ꯑꯃꯗ, ꯑꯃꯅ ꯑꯃ ꯆꯪꯕ ꯌꯥꯗ꯭ꯔꯒꯅ ꯑꯗꯨꯝ ꯑꯩꯈꯣꯏꯒꯤ ꯂꯥꯞꯅ ꯊꯝꯅꯔꯒ ꯍꯧꯖꯤꯛ ꯐꯥꯎꯕ ꯑꯗꯨꯝ ꯊꯝꯃꯒ ꯂꯩꯔꯤ꯫ ꯀꯅꯥꯒꯤ ꯈꯨꯗꯣꯜꯅꯣ? ꯁꯤꯁꯨ ꯑꯩꯈꯣꯏ BJPꯒꯤ ꯂꯩꯉꯥꯛꯇꯨꯒꯤ ꯑꯩꯈꯣꯏꯒꯤ ꯈꯨꯗꯣꯜꯅꯤ꯫ ꯑꯗꯨꯒꯨꯝꯕ BJP popular ꯒꯚꯔꯟꯃꯦꯟꯗꯣ ꯂꯩꯔꯤꯉꯩ ꯃꯇꯝ ꯑꯗꯨꯗ ꯀꯩꯗꯧꯋꯤ ꯍꯥꯏꯕ ꯃꯇꯝꯗ, ꯂꯩꯔꯤꯕ ꯒꯚꯔꯟꯃꯦꯟꯗꯨꯅ ꯍꯦꯟꯅ ꯃꯄꯥꯡ ꯀꯟꯅ ꯄꯤꯕꯤꯗꯅ, ꯑꯃ ꯇꯧꯕꯤꯗꯅ, ꯃꯇꯦꯡ ꯄꯥꯡ ꯀꯟꯅ ꯂꯥꯟ ꯂꯣꯏꯁꯤꯟ ꯍꯣꯠꯅꯕ ꯃꯍꯨꯠꯇ, ꯃꯇꯝꯗꯨꯒꯤ ꯑꯣꯏꯔꯤꯕ ꯑꯩꯈꯣꯏꯒꯤ ꯂꯩꯉꯥꯛꯇꯨꯒꯤ ꯑꯩꯈꯣꯏꯒꯤ ꯆꯤꯐ ꯃꯤꯅꯤꯁꯇꯔꯗꯣ ꯗꯤꯜꯂꯤꯗ ꯀꯧꯕꯤꯔꯒꯅꯦ, ꯐꯦꯕ꯭ꯔꯨꯋꯥꯔꯤꯒꯤ ꯀꯩꯅꯣꯗꯣ, ꯑꯗꯣ ꯑꯩꯈꯣꯏꯅ ꯔꯤꯖꯥꯏꯟ ꯇꯧꯍꯟꯈꯤ꯫ ꯌꯦꯡꯉꯨ, ꯔꯤꯖꯥꯏꯟ ꯇꯧꯔꯒ ꯀꯩ ꯈꯨꯗꯣꯜ ꯄꯤꯕꯤ? ꯑꯋꯥꯕꯅ ꯅꯪꯉꯤꯕ ꯑꯩꯈꯣꯏꯒꯤ ꯃꯅꯤꯄꯨꯔ ꯃꯤꯌꯥꯝꯒꯤ ꯃꯔꯥꯏꯕꯛꯇ, ꯃꯥꯒꯤ ꯀꯩꯅꯣꯗ ꯀꯩ, ꯃꯥꯒꯤ ꯃꯈꯨꯠꯇ ꯀꯩ ꯁꯤꯟꯅꯕꯤ? PRꯒꯤ ꯂꯩꯉꯥꯛ ꯁꯥꯁꯟ ꯁꯤꯟꯅꯈꯤꯕꯅꯤ꯫ ꯑꯗꯣ ꯏꯕꯦꯝꯃ, ꯑꯩꯈꯣꯏꯒꯤ ꯁꯔꯗꯥ ꯗꯦꯕꯤ ꯃꯇꯤꯛ ꯆꯥꯕꯅꯤ ꯀꯣ, ꯌꯥꯝ ꯃꯇꯤꯛ ꯆꯥꯕ, ꯃꯇꯤꯛ ꯃꯒꯨꯟ ꯉꯥꯟꯊꯣꯏꯕ ꯈꯪꯕꯤꯔꯝꯒꯅꯤ꯫ ꯑꯗꯨ PR ꯁꯥꯁꯟ ꯍꯧꯖꯤꯛ ꯂꯩꯔꯤꯁꯤꯅꯦꯕ꯫ ꯑꯗꯣ PR ꯁꯥꯁꯟꯁꯤ ꯂꯩꯔꯦ, ꯂꯩꯔꯒꯁꯨ ꯑꯩꯈꯣꯏꯒꯤ ꯑꯦꯁꯦꯝꯕ꯭ꯂꯤꯗꯤ ꯃꯨꯊꯠꯇꯦ, ꯏꯟꯗꯤꯃꯤꯗꯤꯌꯦꯠ ꯁꯁꯄꯦꯟꯁꯟ ꯊꯝꯃꯒ ꯂꯩ꯫ ꯑꯗꯨꯃꯥꯏꯅ ꯂꯩꯔꯤꯕ ꯑꯩꯈꯣꯏꯒꯤ MLAꯁꯤꯡ ꯑꯗꯨꯅ ꯑꯩꯈꯣꯏꯒꯤ ꯂꯩꯉꯥꯛ ꯑꯃ ꯁꯦꯝꯒꯦ, ꯁꯦꯝꯖꯒꯦ ꯍꯥꯏꯕꯒꯤ ꯃꯣꯏꯅ ꯐꯖꯅ ꯂꯩꯉꯥꯛ ꯁꯦꯝꯕꯒꯤ MLAꯁꯦ ꯃꯁꯤꯡ ꯁꯨꯅ ꯂꯩꯔꯤꯕꯅꯤ, ꯃꯁꯤꯡ ꯁꯨꯕ ꯉꯝꯗꯦ꯫ ꯑꯗꯣ ꯈ꯭ꯋꯥꯏꯗꯒꯤ ꯂꯨꯔꯤꯕꯗꯤ ꯑꯗꯨꯒꯤ ꯃꯔꯛꯇ ꯃꯣꯏꯅ ꯂꯩꯉꯥꯛ ꯑꯗꯨꯒꯤ ꯂꯨꯆꯤꯡꯕ ꯍꯥꯏꯕꯗꯤ ꯆꯤꯐ ꯃꯤꯅꯤꯁꯇꯔ ꯑꯣꯏꯒꯗꯧꯔꯤꯕ ꯃꯤꯗꯣ, ꯑꯗꯨ BJPꯒꯤ MLAꯁꯤꯡꯒꯤ ꯃꯔꯛꯇꯒꯤ ꯃꯈꯣꯏ ꯑꯃꯠꯇ ꯃꯥꯟꯅꯗꯅ, ꯃꯈꯣꯏ ꯆꯞ ꯃꯥꯟꯅꯅꯕ, ꯂꯩꯕꯥꯛ ꯑꯁꯤ ꯋꯥꯔꯦ, ꯑꯩꯈꯣꯏ ꯁꯨꯃꯥꯏꯅ ꯃꯨꯛꯅꯗꯅ ꯂꯩꯕ ꯌꯥꯔꯣꯏ ꯍꯥꯏꯔꯒꯅ ꯄꯨꯜꯂꯒꯅ ꯑꯝꯇ ꯁꯦꯝꯕ ꯉꯝꯗꯦꯅ ꯂꯩꯌꯦꯕ꯫ ꯑꯗꯨꯒ ꯂꯩꯉꯥꯛ ꯁꯦꯝꯕꯒꯤꯗꯃꯛꯇ ꯑꯣꯏꯅ ꯗꯤꯜꯂꯤꯗ ꯍꯟꯒꯠ ꯍꯟꯗ ꯆꯠꯆꯗꯅ ꯃꯣꯏ ꯃꯌꯥꯝ ꯃꯇꯝ ꯃꯥꯡꯅ, ꯑꯦꯔꯣꯄ꯭ꯂꯦꯟ ꯚꯔꯥ ꯇꯤꯡꯅ ꯃꯇꯝ ꯃꯥꯡꯅ ꯑꯩꯈꯣꯏꯒꯤ BJPꯒꯤ MLAꯁꯤꯡ ꯃꯌꯥꯝ ꯆꯠꯇ꯭ꯔ ꯂꯩꯔꯒꯁꯨ, ꯑꯣꯅꯔꯦꯕꯜ ꯄ꯭ꯔꯥꯏꯝ ꯃꯤꯅꯤꯁꯇꯔꯅ ꯑꯩꯒꯤ ꯏꯆꯥ ꯏꯁꯨ ꯃꯌꯥꯝ ꯂꯥꯛꯏꯕ꯭ꯔꯥ? ꯋꯥꯔꯕ ꯃꯅꯤꯄꯨꯔꯗꯒꯤꯅꯤꯍꯦ꯫ ꯃꯣꯏ ꯂꯥꯛꯆꯔꯗꯤ ꯃꯣꯏꯒꯤ ꯊꯣꯡ ꯍꯥꯡꯇꯣꯛꯑꯣꯍꯦ, ꯃꯣꯏ ꯎꯅꯒꯦꯍꯦ, ꯃꯣꯏ ꯈꯠꯅꯒꯦꯍꯦ꯫ ꯑꯋꯥꯕꯗꯤ ꯑꯩꯈꯣꯏꯅ ꯍꯥꯟꯅ ꯀꯣꯡꯒꯠꯀꯗꯕꯅꯤ, ꯃꯇꯦꯡ ꯄꯤꯒꯗꯕꯅꯤ ꯍꯥꯏꯔꯒ ꯃꯣꯏ ꯑꯃꯤꯠ ꯁꯥꯍꯁꯨ ꯎꯅꯗꯦ, ꯎꯅꯕ ꯐꯪꯗꯦ, ꯑꯗꯒꯤ ꯑꯩꯈꯣꯏꯒꯤ ꯀꯩꯅꯣꯁꯨ, ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔꯁꯨ ꯎꯅꯕ ꯐꯪꯗꯦ꯫ ꯑꯗꯣ ꯃꯣꯏ ꯅꯤꯡꯕ ꯀꯥꯏꯔꯒ ꯃꯅꯤꯄꯨꯔꯗ ꯍꯜꯂꯛꯈꯤꯕ ꯉꯥꯛꯇꯅꯦꯕ꯫ ꯑꯗꯨꯅꯗꯤ ꯁꯦꯟꯇꯔꯒꯤ ꯑꯩꯈꯣꯏꯒꯤ ꯂꯩꯉꯥꯛꯀ ꯃꯅꯤꯄꯨꯔꯒꯤ BJPꯒ ꯂꯩꯅꯔꯤꯕ ꯃꯔꯤ ꯑꯁꯦ ꯀꯌꯥꯝ ꯌꯥꯝ ꯐꯕꯅꯣ, ꯀꯌꯥꯝ ꯅꯛꯅꯕꯅꯣ ꯍꯥꯏꯕꯗꯣ ꯑꯗꯨꯃꯛ ꯈꯪꯉꯦꯕ꯫ ꯑꯗꯨꯕꯨ ꯃꯇꯝ ꯀꯨꯏꯅ ꯂꯩꯉꯥꯛ ꯑꯃ ꯁꯦꯝꯅꯕꯒꯤ ꯋꯥꯐꯝ ꯑꯩꯈꯣꯏ ꯇꯁꯦꯡꯅ ꯈꯪꯕ ꯉꯝꯗꯅ ꯂꯩꯔꯛꯄꯗꯒꯤ ꯍꯟꯗꯛ ꯑꯩꯈꯣꯏꯒꯤ BL Santosh, ꯁꯝꯕꯤꯠ ꯄꯇ꯭ꯔ ꯂꯥꯛꯑꯦ꯫ ꯂꯥꯛꯑꯒ ꯎꯅꯔꯝꯃꯦ꯫ ꯎꯅꯔꯝꯃꯦ꯫ ꯍꯟꯈꯤꯕ ꯃꯇꯝꯗ ꯃꯕꯥꯅꯤꯁꯨ ꯇꯣꯈꯥꯏ ꯇꯣꯈꯥꯏ ꯄꯨꯟꯅ ꯍꯟꯈꯤꯗ꯭ꯔꯦ꯫ ꯑꯗꯨꯒꯤ ꯍꯦꯛ ꯍꯟꯈꯤꯕꯒ ꯑꯩꯈꯣꯏ BJPꯒꯤ ꯑꯩꯈꯣꯏꯒꯤ ꯆꯤꯡ ꯂꯦꯝꯂꯕ, ꯑꯩꯈꯣꯏꯒꯤ ꯃꯔꯩꯕꯥꯛ ꯅꯨꯡꯁꯤꯈ꯭ꯔꯕ, ꯔꯥꯖꯅꯤꯇꯤ ꯇꯧꯕꯗ ꯌꯥꯝꯅ ꯃꯥꯡꯖꯤꯟ ꯊꯥ ꯆꯪꯁꯤꯟꯕꯤꯔꯤꯕ ꯑꯩꯈꯣꯏ ꯄ꯭ꯔꯁꯤꯗꯦꯟ ꯑꯩꯈꯣꯏ ꯏꯕꯦꯝꯃ ꯁꯔꯗꯥ ꯗꯦꯕꯤꯅ ꯑꯩꯈꯣꯏ ꯑꯥꯗꯒꯤ ꯂꯩꯉꯥꯛ ꯁꯦꯝꯕꯒꯤ ꯑꯩꯈꯣꯏ ꯑꯗꯨꯝꯕ ꯑꯌꯥꯕ ꯄꯤꯔ ꯁꯦꯝꯕꯅꯦꯅ ꯍꯥꯏꯕ꯫ ꯌꯦꯡꯉꯨ꯫ ꯑꯗꯨꯗꯤ ꯃꯤꯅ ꯍꯥꯏꯔꯒꯗ ꯇꯧꯕ, ꯃꯤꯅ ꯍꯥꯏꯔꯒ ꯇꯧꯕ꯫ ꯑꯗꯨꯛ ꯀꯨꯏꯅ ꯆꯍꯤ 2.5 ꯐꯥꯕꯁꯦ ꯑꯩꯈꯣꯏꯅ ꯂꯩꯉꯥꯛ ꯁꯦꯝꯅꯅꯕ ꯍꯣꯠꯅꯕ ꯃꯇꯝꯗꯒꯤ ꯏꯪꯒꯤꯠꯁꯨ ꯄꯤꯕꯤꯗꯕ, ꯎꯅꯕꯁꯨ ꯐꯪꯗꯕ꯫ ꯀꯔꯤꯅꯣ ꯍꯥꯏꯕꯁꯤ ꯃꯣꯏꯅ ꯇꯧꯕ ꯃꯇꯝꯁꯤꯗ ꯃꯣꯏꯅ ꯑꯥꯗ ꯂꯥꯛꯄꯤꯔꯝꯃꯦ ꯍꯥꯏꯔꯒꯅ ꯃꯣꯏꯅ ꯑꯗꯨꯅ ꯍꯔꯥꯎꯗꯅ ꯃꯌꯥꯝ ꯃꯥꯡꯗ ꯃꯣꯃꯣꯟ ꯅꯣꯛꯑꯒꯅ ꯑꯩꯈꯣꯏ ꯂꯥꯎꯊꯣꯛꯏꯅꯦꯕ꯫ ꯑꯗꯨꯅ ꯃꯌꯥꯝꯅ ꯑꯗꯨꯝ ꯈꯪꯉꯤ ꯀꯅꯥ ꯁꯥꯟꯅꯔꯤꯕꯅꯣ, ꯀꯅꯥꯅ ꯌꯥꯆꯟ ꯌꯥꯎꯗ꯭ꯔꯕ ꯁꯒꯣꯜ, ꯈꯨꯖꯤ ꯂꯥꯛꯇ꯭ꯔꯕ ꯁꯒꯣꯜ, ꯍꯥ? ꯁꯤ ꯀꯥꯎ ꯊꯥꯔꯕ ꯁꯒꯣꯜ, ꯑꯁꯣꯝꯗꯒꯤ ꯃꯤꯒꯤ ꯔꯤꯃꯣꯠ ꯀꯟꯇ꯭ꯔꯣꯜ ꯄꯥꯏꯔꯒ ꯁꯥꯟꯅꯔꯤꯁꯤꯅ ꯀꯅꯥꯅꯣ ꯑꯗꯨꯝ ꯈꯪꯉꯦꯕ꯫ ꯑꯗꯨꯅ ꯑꯩꯈꯣꯏ ꯍꯥꯏꯗꯤ ꯀꯔꯤꯒꯤꯗꯃꯛꯇꯅꯣ BJPꯒꯤ MLAꯁꯤꯡꯒꯤ ꯃꯔꯛꯇ ꯂꯩꯉꯥꯛ ꯑꯃ ꯁꯦꯝꯕꯒꯤ ꯑꯩꯈꯣꯏꯒꯤ MLA ꯍꯦꯟꯗꯣꯛꯅ ꯂꯩ ꯀꯣ? ꯀꯔꯤꯒꯤꯗꯃꯛꯇ ꯃꯈꯣꯏ ꯑꯃꯠꯇ ꯑꯣꯏꯅ ꯄꯨꯟꯁꯤꯟꯕ ꯉꯝꯗ꯭ꯔꯤꯕꯅꯣ? ꯀꯔꯤꯒꯤꯗꯃꯛꯇꯅꯣ BJPꯒꯤ ꯂꯩꯉꯥꯛ ꯑꯗꯨꯃꯥꯏꯅ ꯄꯣꯄꯨꯂꯔ ꯒꯚꯔꯟꯃꯦꯟ ꯁꯦꯝꯃꯦ ꯍꯥꯏꯕ ꯃꯇꯝꯗ ꯑꯩꯅ ꯆꯤꯐ ꯃꯤꯅꯤꯁꯇꯔ ꯑꯣꯏꯒꯅꯤ, ꯑꯩꯅ ꯆꯤꯐ ꯃꯤꯅꯤꯁꯇꯔ ꯑꯣꯏꯒꯅꯤ ꯍꯥꯏꯅ ꯃꯣꯏꯅ ꯃꯨꯟꯅꯗꯅ ꯀꯦꯝ ꯇꯧꯔꯒ ꯂꯩꯕꯒꯤ ꯃꯤꯌꯥꯝ ꯃꯥꯡꯗ ꯎꯍꯜꯂꯤꯕ ꯀꯔꯤꯒꯤꯅꯣ? ꯑꯗꯨ ꯃꯤꯌꯥꯝꯅ ꯑꯩꯈꯣꯏꯁꯦ ꯈꯪꯉꯦꯕ꯫ ꯃꯤꯌꯥꯝꯕꯨ ꯅꯣꯏꯅ ꯀꯃꯣꯗꯤꯇꯤ ꯂꯂꯣꯟꯄꯣꯠ ꯑꯣꯏꯅ ꯂꯂꯣꯟꯗꯣꯔꯤꯕꯅ ꯃꯩ ꯆꯥꯏꯕꯤ ꯀꯟꯗ꯭ꯔꯒ ꯅꯣꯏꯅ ꯂꯩꯉꯥꯛ ꯁꯦꯝꯕꯗ ꯆꯤꯡ ꯈꯔ ꯀꯔꯤꯒꯤꯅꯣ? ꯑꯗꯨꯅ ꯅꯈꯣꯏꯁꯦ ꯅꯁꯛꯁꯨ ꯈꯪꯉꯤ, ꯅꯃꯤꯡꯁꯨ ꯈꯪꯉꯤ, ꯅꯔꯤꯡꯖꯟꯁꯨ ꯈꯪꯉꯤ, ꯅꯥꯎꯊꯔꯥꯁꯨ ꯈꯪꯉꯤ, ꯃꯔꯩꯕꯥꯛ ꯅꯨꯡꯁꯤꯕꯁꯨ ꯅꯨꯡꯁꯤꯗꯕꯁꯨ ꯈꯪꯉꯤ ꯍꯥꯏꯕꯁꯤ ꯃꯤꯌꯥꯝꯅ ꯃꯨꯟꯅ ꯈꯪꯉꯤ ꯍꯥꯏꯕꯁꯦ ꯁꯤ ꯈꯪꯕꯤꯌꯣꯕ꯫ ꯍꯧꯖꯤꯛ ꯍꯦꯛꯇ ꯃꯣꯏ ꯃꯌꯥꯝ ꯄꯨꯟꯁꯤꯜꯂꯒꯅꯦ ꯂꯩꯉꯥꯛ ꯁꯦꯝꯒꯦꯅ ꯒꯕꯔꯅꯔ ꯀ꯭ꯂꯦꯝ ꯇꯧꯕ ꯌꯥꯏ꯫ ꯑꯗꯨ ꯀꯔꯝꯕ ꯑꯩꯈꯣꯏ ꯂꯨꯆꯤꯡꯕꯁꯨ ꯈꯜꯂꯦ ꯄꯨꯊꯣꯛꯑ ꯂꯣꯏꯔꯦꯕ꯫ ꯑꯗꯨ ꯃꯇꯝꯗꯨꯗ ꯏꯟꯗꯤꯖꯤꯅꯁ ꯁꯁꯄꯦꯟꯁꯟ ꯇꯧꯔꯤꯕ ꯑꯩꯈꯣꯏꯒꯤ ꯑꯗꯨ ꯂꯧꯍꯧꯈꯤꯅꯤ, PR ꯂꯧꯍꯧꯒꯅꯤ꯫ ꯑꯗꯨ ꯂꯩꯉꯥꯛ ꯑꯗꯨꯝ ꯁꯦꯝꯖꯔꯦꯅꯦ꯫ ꯗꯤꯜꯂꯤ ꯆꯠꯇ꯭ꯔꯐꯥꯎ ꯌꯥꯕꯅꯦꯕ꯫ ꯑꯗꯨꯅ ꯃꯣꯏꯅ ꯑꯁꯨꯝ ꯗꯤꯜꯂꯤꯒꯤ, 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 ꯗꯤꯜꯂꯤ, ꯗꯤꯜꯂꯤ, ꯗꯤꯜꯂꯤ ꯇꯧꯕ꯫ ꯑꯗꯨ ꯍꯦꯛ ꯇꯧꯔꯀꯥꯟꯗ ꯍꯦꯛ ꯃꯥꯏꯀ꯭ꯔꯣꯐꯣꯟ ꯊꯣꯛꯄꯒꯤ ꯃꯇꯥꯡ ꯄꯥꯏꯔ ꯉꯥꯡꯕ ꯌꯥꯕ ꯃꯇꯝꯗꯅꯦ ꯊꯣꯛꯑꯒ, "ꯑꯣ, ꯆꯥꯟꯕꯤꯔꯦ, ꯃꯣꯏ ꯂꯥꯛꯄꯤꯔꯝꯃꯦ, ꯂꯩꯉꯥꯛ ꯁꯦꯝꯃꯅꯤ" ꯍꯥꯏꯕ꯫ ꯃꯣꯏ ꯃꯁꯦꯟ ꯈꯣꯛ ꯈꯣꯛ ꯀ꯭ꯔꯣꯛ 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 ꯈꯨꯅꯕ꯫ ꯅꯣꯏ ꯃꯁꯦꯟ ꯈꯨꯕꯥꯛ ꯈꯨꯅꯩ, ꯅꯣꯏ ꯃꯁꯦꯟ ꯃꯣꯃꯣꯟ ꯅꯣꯛꯅꯩ, ꯅꯣꯏ ꯃꯁꯦꯟ ꯂꯗꯨ ꯏꯅꯩꯅ ꯂꯧꯔꯁꯤꯀꯣ꯫ ꯑꯩ ꯍꯥꯏꯁꯦ, ꯑꯗꯨꯕꯨ ꯁꯣꯝ ꯅꯥꯀꯟꯗꯗꯤ ꯂꯩꯕꯥꯛ ꯃꯤꯌꯥꯝꯗꯤ ꯀꯩꯗꯧꯔꯒꯦ? ꯃꯁꯥꯒꯤ ꯃꯔꯝꯗꯝꯗꯅꯤꯅ ꯆꯠꯄ ꯐꯪꯗꯅ ꯂꯩꯔꯤꯁꯦ꯫ ꯁꯤꯕꯨ ꯚꯥꯔꯠꯀꯤ ꯀꯔꯝꯕ ꯁ꯭ꯇꯦꯠ ꯑꯃꯗ ꯌꯥꯎꯔꯤꯒꯦꯕ? ꯑꯣꯅꯔꯦꯕꯜ ꯄ꯭ꯔꯥꯏꯝ ꯃꯤꯅꯤꯁꯇꯔ, ꯃꯅꯤꯄꯨꯔꯒꯤ ꯑꯩꯈꯣꯏ ꯁꯤꯇꯤꯖꯟ, ꯑꯩꯈꯣꯏꯒꯤ ꯃꯅꯤꯄꯨꯔ ꯃꯆꯥꯅ ꯑꯩꯈꯣꯏ ꯃꯔꯩꯕꯥꯛ ꯆꯠꯄ ꯉꯝꯗ꯭ꯔꯤꯁꯤꯕꯨ ꯅꯪꯒꯤ ꯀꯔꯝꯕ ꯚꯥꯔꯠꯀꯤ ꯁ꯭ꯇꯦꯠ ꯊꯣꯛꯏꯕꯒꯦ ꯍꯥꯏꯅ ꯃꯣꯏ ꯑꯥꯗ ꯑꯥꯎꯠꯇ ꯍꯥꯏꯕ ꯉꯝꯕ꯭ꯔꯕ? ꯑꯩ ꯎꯅꯕ ꯂꯥꯛꯏ, ꯑꯃꯨꯛꯇꯪ ꯊꯣꯡ ꯍꯥꯡꯇꯣꯛꯑꯣꯕ ꯅꯪ꯫ ꯑꯩ ꯂꯥꯛꯏꯁꯦ, ꯑꯩ ꯁꯤꯇꯤꯖꯟꯅꯤ, ꯑꯩ MLAꯅꯤ, ꯑꯩ ꯑꯗꯨꯅꯤ, ꯑꯩ ꯄ꯭ꯔꯁꯤꯗꯦꯟꯅꯤ꯫ ꯅꯪ ꯌꯦꯡꯉꯤꯁꯦ ꯀꯔꯤ ꯃꯤꯠꯌꯦꯡꯅꯣ ꯍꯥꯏꯕꯁꯦ ꯍꯥꯏꯕ ꯉꯝꯗꯕ꯭ꯔꯕ? ꯁꯤꯅꯦꯕ꯫ ꯑꯗꯨꯅ ꯃꯆꯥ ꯑꯃ ꯅꯥꯔꯦ, ꯑꯦꯛꯁꯤꯗꯦꯟ ꯊꯣꯛꯑꯦ ꯍꯥꯏꯗꯤ ꯗꯥꯛꯇꯔ ꯄꯨꯈꯠꯂ ꯌꯦꯡꯅꯤꯅꯦ꯫ ꯍꯥ? ꯃꯣꯏ ꯇꯨꯃꯤꯟ ꯂꯩꯔꯣꯏꯕ꯫ ꯑꯗꯨꯃꯥꯏꯅ ꯃꯅꯤꯄꯨꯔꯁꯦ ꯅꯥꯔꯕꯅꯦꯕ꯫ ICUꯗ ꯂꯩꯕ ꯆꯞ ꯃꯥꯟꯅꯔꯕꯅꯦꯕ꯫ ꯑꯗꯨ ꯃꯇꯝꯗꯨꯗꯤ ꯑꯩ ꯍꯣꯁꯄꯤꯇꯥꯜ ꯄꯨꯔꯒ ꯌꯦꯡꯕ ꯇꯥꯕꯅꯦꯕ꯫ ꯗꯥꯛꯇꯔꯗꯨ ꯌꯦꯡꯕꯤꯌꯨ ꯍꯥꯏꯕꯗ, ꯀꯩꯅꯣꯁꯦ ꯑꯩꯈꯣꯏꯒꯤ ꯄ꯭ꯔꯥꯏꯝ ꯃꯤꯅꯤꯁꯇꯔꯁꯦ ꯑꯐꯥꯎꯕ ꯗꯥꯛꯇꯔꯅ ꯂꯧꯔꯁꯦꯕꯀꯣ꯫ ꯃꯥ ꯂꯩꯔꯦꯅ ꯑꯅꯥꯕ ꯃꯃꯥꯡꯗ ꯄ꯭ꯔꯪ ꯄ꯭ꯔꯪ ꯆꯣꯡꯉꯒ ꯑꯅꯥꯕ ꯂꯩꯕꯗꯨꯕꯨ ꯃꯥꯅ ꯌꯦꯡ ꯌꯥꯗꯨ ꯃꯥꯅ ꯌꯦꯡꯕꯤꯗ꯭ꯔꯤꯁꯤ ꯀꯔꯤꯒꯤꯅꯣꯕ? ꯑꯐꯥꯎꯕ ꯃꯥ ꯁꯔꯖꯟꯅꯤ, ꯑꯗꯒꯤ ꯑꯃ ꯂꯧꯔꯁꯦꯕ꯫ ꯑꯗꯨ ꯃꯉꯣꯟꯗ ꯌꯦꯡꯕꯤꯌꯨ, ꯑꯅꯥꯕꯗ ꯑꯦꯛꯁꯤꯗꯦꯟ ꯊꯣꯛꯑꯦ, ꯃꯤꯅ ꯕꯣꯝ ꯀꯥꯞꯁꯤꯜꯂꯛꯇꯅ ꯄꯥꯜꯂꯦ, ꯅꯪ ꯌꯦꯡꯕꯤꯌꯨ ꯍꯥꯏꯔꯀꯥꯟꯗ, "ꯑꯁ, ꯑꯩ ꯌꯦꯡꯉꯣꯏꯅ" ꯁꯨꯝ ꯂꯩꯔꯗꯨꯗꯤ, ꯑꯗꯨꯒꯤ ꯐꯤꯕꯝꯗꯨ ꯀꯩꯅꯣꯕ? ꯑꯗꯨꯗꯅꯤ ꯑꯩꯈꯣꯏꯒꯤ ꯃꯅꯤꯄꯨꯔꯒꯤ ꯑꯣꯏꯔꯤꯕ BJPꯒꯤ ꯑꯩꯈꯣꯏ ꯃꯇꯤꯛ ꯆꯥꯔꯕ, ꯃꯔꯩꯕꯥꯛ ꯅꯨꯡꯁꯤꯈ꯭ꯔꯕ ꯂꯩꯗꯅꯀꯣ, ꯁꯤ ꯑꯣꯏꯔꯕ ꯑꯩꯈꯣꯏꯒꯤ MLAꯁꯤꯡ ꯑꯗꯒꯤ ꯃꯌꯥꯝ ꯄꯨꯝꯅꯃꯛꯅ ꯉꯁꯤ ꯐꯥꯎꯕ ꯃꯣꯏ ꯃꯁꯦꯟ ꯑꯃꯠꯇ ꯑꯣꯏꯅ ꯌꯨꯅꯥꯏꯠ ꯑꯣꯏꯅ ꯄꯨꯟꯁꯤꯟꯕ ꯉꯝꯗꯗꯅ ꯂꯩꯔꯤꯕ, ꯑꯅꯧꯕ ꯂꯩꯉꯥꯛ ꯁꯦꯝꯕ ꯉꯝꯗ꯭ꯔꯤꯕ, ꯑꯅꯧꯕ ꯑꯩꯈꯣꯏꯒꯤ ꯂꯨꯆꯤꯡꯕ ꯑꯃ ꯈꯜꯂꯒ ꯇꯨꯅ ꯈꯤꯜꯂꯀꯥꯟꯗ ꯂꯨꯆꯤꯡꯕ ꯍꯥꯏꯁꯦ ꯃꯤꯑꯣꯏꯕꯒꯤꯁꯨ ꯀꯣꯛꯁꯦ, ꯀꯣꯛꯇꯒꯤ ꯂꯨꯆꯤꯡꯕꯁꯦ, ꯂꯨꯆꯤꯡꯕ ꯌꯥꯎꯗ ꯁꯨꯡꯌꯥ ꯌꯥꯔꯣꯏ꯫ ꯇ꯭ꯔꯦꯟꯁꯨ ꯏꯟꯖꯤꯟ ꯆꯦꯟꯗꯣꯏꯅꯤ ꯂꯣꯏꯅꯃꯛ꯫ ꯂꯣꯏ ꯌꯥꯎꯗꯣꯏꯅꯦꯕ꯫ ꯑꯗꯨꯅ ꯂꯨꯆꯤꯡꯕ ꯑꯃ ꯈꯟꯕ ꯉꯝꯗꯦ꯫ ꯑꯗꯨꯅ ꯁꯣꯁꯤꯌꯦꯜ ꯃꯦꯗꯤꯌꯥꯗ ꯀꯔꯤꯗ ꯃꯣꯏ ꯉꯥꯡꯅꯕꯒꯤ ꯄꯥꯎ ꯊꯥꯒꯠꯂꯛꯏꯁꯤꯗꯤ꯫ ꯑꯗꯨꯅ ꯑꯩꯅ ꯍꯥꯏꯖꯕꯗꯤ, ꯏꯕꯦꯝꯃ, ꯃꯅꯤꯄꯨꯔ ꯄ꯭ꯔꯗꯦꯁꯀꯤꯀꯣ, BJP Manipur ꯄ꯭ꯔꯗꯦꯁꯀꯤ ꯏꯕꯦꯝꯃ ꯁꯔꯥ ꯗꯦꯕꯤ, ꯌꯥꯝꯅ ꯅꯨꯡꯁꯤ꯫ ꯅꯪꯅ ꯃꯇꯥꯡ ꯆꯥꯅ BL ꯁꯟꯇꯣꯁꯀ ꯁꯝꯕꯤꯠ ꯄꯇ꯭ꯔꯒ ꯃꯅꯤꯄꯨꯔꯗ ꯂꯦꯡꯕꯤꯔꯛꯑꯝꯕ ꯀꯥꯟꯗ, ꯑꯃꯨꯛ ꯍꯟꯅ ꯑꯥꯗ ꯁꯔꯀꯥꯔ ꯁꯦꯝꯕꯒꯤ ꯑꯌꯥꯕ ꯑꯗꯨꯒꯤ ꯂꯩꯔꯦ ꯈꯣꯠꯂꯦꯒ ꯂꯥꯎꯊꯣꯛꯄꯤꯔꯤꯕꯗꯣ, ꯑꯗꯨ ꯌꯥꯝꯅ ꯑꯩ ꯊꯥꯒꯠꯅꯤꯡꯉꯥꯏꯅꯤ꯫ ꯑꯗꯨꯕꯨ ꯑꯗꯨꯃꯥꯏꯅ ꯊꯥꯒꯠꯄꯒꯤ ꯋꯥꯗꯣ ꯀꯌꯥꯔꯛ ꯍꯟꯅ ꯂꯥꯎꯊꯣꯛꯑꯒꯅ ꯑꯩꯈꯣꯏ ꯁꯨꯃꯥꯏꯅ ꯁꯨꯝ ꯂꯩꯍꯟꯈꯤꯒꯗꯒꯦ? ꯅꯪꯒꯤ ꯅꯃꯥꯡꯗꯅꯤ ꯃꯅꯤꯄꯨꯔ ꯃꯌꯥꯝ ꯑꯃ ꯑꯩꯈꯣꯏ ꯋꯥꯗꯅ ꯂꯩꯔꯤꯕ ꯃꯌꯥꯝ ꯄꯨꯝꯅꯃꯛ ꯑꯁꯦ꯫ ꯑꯗꯨ ꯃꯣꯏ ꯑꯅꯥꯟꯕ ꯐꯤꯖꯣꯜ ꯁꯦꯠꯇꯅ, ꯃꯥꯏꯀ꯭ꯔꯣꯐꯣꯟ ꯄꯥꯏꯗꯅ ꯅꯣꯛꯇꯅ ꯋꯥ ꯉꯥꯡꯕ ꯉꯝꯃꯤ꯫ ꯃꯅꯤꯄꯨꯔ ꯃꯌꯥꯝꯗꯤ ꯃꯁꯥꯒꯤ ꯃꯔꯝꯗ ꯆꯠꯄ ꯐꯪꯗ꯭ꯔꯕꯅꯤꯀꯣ ꯍꯥꯏꯕꯁꯦ ꯑꯩꯈꯣꯏꯒꯤ ꯏꯕꯦꯝꯃ ꯆꯤꯡ ꯂꯦꯝꯃꯕ, ꯂꯥꯏꯔꯤꯛ ꯂꯥꯏꯁꯨ ꯍꯩꯔꯕ, ꯔꯥꯖꯅꯤꯇꯤ ꯍꯩꯔꯕ, ꯑꯗꯨꯝ ꯍꯩꯔꯕ, ꯑꯩꯈꯣꯏꯅ ꯇꯝꯖꯅꯤꯡꯉꯥꯏ ꯑꯣꯏꯔꯕ, ꯃꯃꯜ ꯌꯥꯝꯂꯕ ꯑꯩꯈꯣꯏꯒꯤ ꯏꯕꯦꯝꯃ ꯁꯔꯥ ꯗꯦꯕꯤꯗ ꯑꯩꯈꯣꯏꯅ ꯍꯥꯏꯖꯔꯤ꯫ ꯑꯗꯨꯅ ꯀꯩꯅꯣꯗ ꯑꯩꯈꯣꯏꯒꯤ BJP Manipur ꯄ꯭ꯔꯗꯦꯁꯀꯤ ꯑꯁꯦꯡꯕ ꯂꯨꯆꯤꯡꯕ ꯑꯃ ꯑꯣꯏꯅ ꯑꯩꯈꯣꯏꯒꯤ MLAꯁꯤꯡ ꯃꯌꯥꯝ ꯄꯨꯝꯅꯃꯛ ꯇꯧꯕꯤꯔ ꯌꯥꯎꯔꯤ ꯃꯌꯥꯝ ꯄꯨꯝꯅꯃꯛꯀꯤ ꯊꯣꯡ ꯃꯥꯟꯅꯗ꯭ꯔꯤꯕ, ꯑꯃꯒ ꯑꯃꯒ ꯄꯨꯟꯅꯗ꯭ꯔꯤꯗꯣ, ꯑꯗꯨꯝ ꯉꯥꯏꯍꯥꯛꯇꯪ ꯂꯨꯆꯤꯡꯕ ꯑꯃ ꯑꯣꯏꯅ ꯇꯥꯁꯤꯟ ꯈꯣꯝꯖꯤꯟꯕꯗꯣ ꯑꯗꯨ ꯉꯝꯕꯤꯕꯒꯤ ꯊꯧꯗꯥꯡꯁꯨ ꯂꯧꯕꯤꯌꯨ꯫ ꯑꯗꯨꯒꯤ ꯑꯣꯏꯔꯒꯗꯤ ꯁꯅꯥꯒꯤ ꯃꯊꯛꯇ ꯇꯝꯐꯥ ꯊꯤꯟꯕ ꯂꯨꯆꯤꯡꯕꯤ ꯑꯃꯅꯤ ꯍꯥꯏꯕꯗꯣ ꯂꯧꯖꯒꯅꯤ ꯍꯥꯏꯕ ꯊꯝꯖꯒꯦ꯫ ꯆꯨꯝꯕꯃꯛꯅꯤ ꯑꯣꯖꯥꯅ ꯊꯝꯕꯤꯕ ꯋꯥꯐꯝ꯫ ꯑꯣꯖꯥ, ꯃꯊꯪ ꯑꯁꯤꯅ PR ꯂꯩꯉꯥꯛꯅ ꯌꯨꯝ ꯁꯥꯅꯕ ꯄꯤꯔꯤꯕ ꯁꯦꯟꯐꯝ ꯀꯛꯊꯅꯕ ꯍꯣꯠꯅꯔꯤꯕꯁꯤ ꯍꯟꯗꯣꯛꯀꯗꯕꯅꯤ, IDP꯫ President rule ꯂꯩꯉꯥꯛꯅ ꯀꯛꯊꯅꯕ ꯍꯣꯠꯅꯕꯒꯤ ꯈꯣꯡꯊꯥꯡ ꯑꯁꯤ ꯑꯊꯨꯕꯗ ꯍꯟꯗꯣꯛꯀꯗꯕꯅꯤ ꯍꯥꯏꯅ ꯁꯖꯤꯋꯥ ꯄ꯭ꯔꯤ ꯐꯦꯕ꯭ꯔꯤꯀꯦꯇꯦꯗ ꯍꯥꯎꯁ ꯀꯝꯄ꯭ꯂꯦꯛꯁꯇ ꯆꯪꯖꯐꯝ ꯂꯧꯗꯨꯅ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟꯁꯤꯡꯅ ꯑꯀꯟꯕ ꯋꯥꯐꯝ ꯊꯝꯂꯛꯂꯤ꯫ ꯑꯣꯖꯥ, ꯃꯁꯤ ꯀꯨꯝꯖꯥ 2003, ꯃꯦ 3ꯗꯒꯤ ꯍꯧꯔꯛꯈꯤꯕ ꯑꯩꯈꯣꯏꯒꯤ ꯊꯣꯛꯈꯤꯕ ꯏꯔꯥꯡ ꯑꯁꯤꯒꯤ ꯆꯩꯊꯦꯡ ꯃꯥꯌꯣꯛꯅꯗꯨꯅ ꯂꯩꯕ ꯑꯩꯈꯣꯏꯒꯤ ꯃꯩꯅ ꯇꯨꯝꯅ ꯆꯥꯛꯈꯤꯕꯁꯤꯡ, ꯑꯩꯈꯣꯏꯒꯤ ꯔꯤꯂꯤꯐ ꯀꯦꯝꯞꯇ ꯆꯪꯖꯐꯝ ꯂꯧꯗꯨꯅ ꯂꯩꯔꯛꯂꯤꯕ ꯂꯥꯟꯖꯦꯟꯅꯔꯤꯕꯁꯤꯡꯒꯤ ꯌꯨꯝ ꯁꯥꯅꯕꯒꯤ ꯁꯦꯟꯐꯝ ꯑꯁꯤ ꯄ꯭ꯔꯁꯤꯗꯦꯟꯠ ꯔꯨꯜ ꯂꯩꯉꯥꯛꯅ ꯑꯩꯈꯣꯏ ꯀꯛꯊꯅꯕꯒꯤ, PRꯒꯤ ꯀꯛꯊꯅꯕꯒꯤ ꯑꯁꯤ ꯍꯟꯗꯣꯛꯀꯗꯕꯅꯤ ꯍꯥꯏꯔꯤꯕ ꯋꯥꯐꯝꯁꯦ, ꯑꯣꯖꯥ, ꯁ꯭ꯋꯥꯏ ꯃꯇꯥꯡꯁꯦ ꯑꯣꯖꯥꯒꯤ ꯀꯩꯅꯣꯅꯦ, ꯑꯩꯅ ꯑꯩꯈꯣꯏ ꯑꯦꯡꯀꯔꯁꯨ ꯍꯪꯕꯤꯔꯤ ꯉꯁꯤ, ꯀꯩꯅꯣ, ꯉꯔꯥꯡ ꯄ꯭ꯔꯦꯁ ꯃꯤꯠ ꯇꯧꯕꯗꯒꯤ ꯄꯥꯎꯆꯦꯁꯤꯡꯒꯤ ꯍꯦꯗꯂꯥꯏꯟ ꯀꯥꯔ ꯏꯔꯦ, ꯃꯔꯨ ꯑꯣꯏꯕ ꯄꯥꯎꯅꯤ ꯂꯧꯖꯩ꯫ ꯑꯩꯅ ꯍꯥꯏꯖꯅꯤꯡꯕꯗꯤ, ꯍꯧꯖꯤꯛ ꯃꯅꯤꯄꯨꯔꯒꯤ ꯃꯤꯌꯥꯝ, ꯑꯗꯒꯤ ꯃꯅꯤꯄꯨꯔ ꯂꯩꯉꯥꯛ, ꯑꯩꯈꯣꯏꯒꯤ ꯃꯅꯤꯄꯨꯔꯒꯤ ꯑꯩꯈꯣꯏꯒꯤ ꯃꯤꯌꯥꯝꯒꯤ ꯃꯤꯍꯨꯠ MLAꯁꯤꯡ, ꯂꯣꯏꯅꯅ ꯑꯩꯈꯣꯏꯒꯤ PR ꯒꯚꯔꯟꯃꯦꯟꯠꯒꯤ ꯊꯧ ꯄꯨꯕꯤꯔꯕ ꯒꯚꯔꯅꯔ ꯏꯟ ꯀꯥꯎꯟꯁꯤꯜ ꯃꯌꯥꯝ ꯄꯨꯝꯅꯃꯛꯁꯤꯅ ꯑꯩꯈꯣꯏꯅ ꯈꯟꯕꯤꯒꯗꯕ ꯇꯧꯕ ꯊꯕꯛꯇꯗꯤ ꯈ꯭ꯋꯥꯏꯗꯒꯤ ꯍꯥꯟꯅ ꯎꯕꯤꯒꯗꯕꯁꯤ ꯑꯩꯈꯣꯏꯒꯤ 2023ꯒꯤ ꯃꯦ 3ꯗꯒꯤ ꯊꯣꯛꯈꯤꯕ ꯑꯩꯈꯣꯏꯒꯤ ꯑꯁꯤꯒꯨꯝꯕ ꯑꯩꯈꯣꯏꯒꯤ ꯏꯔꯥꯡ ꯑꯁꯦ, ꯃꯁꯤꯅ ꯃꯌꯨꯝ ꯃꯀꯩ ꯅꯥꯔꯀꯣ ꯇꯦꯔꯣꯔꯤꯁꯀꯤ ꯁꯨꯃꯥꯏꯅ ꯃꯩ ꯊꯥꯗꯣꯛꯄꯤꯗꯅ ꯑꯩꯈꯣꯏ ꯂꯩꯐꯝ ꯂꯩꯇꯗꯅ ꯑꯩꯈꯣꯏꯒꯤ ꯔꯤꯂꯤꯐ ꯀꯦꯝꯁꯤꯗ ꯋꯥꯅ ꯂꯦꯟꯖꯔꯤꯕ ꯑꯩꯈꯣꯏꯒꯤ IDPꯁꯤꯡꯁꯦ, ꯃꯁꯤ ꯍꯥꯟꯅ ꯎꯕꯤꯒꯗꯕꯅꯦꯕ꯫ ꯃꯣꯏꯁꯦ ꯀꯃꯥꯏꯅ ꯇꯧ ꯁꯦꯇꯜ ꯇꯧꯒꯗꯒꯦ, ꯀꯃꯥꯏꯅ ꯇꯧꯅ ꯁꯥꯟꯇꯤ ꯄꯨꯔꯛꯀꯗꯒꯦ ꯍꯥꯏꯕꯁꯦ꯫ ꯑꯗꯨꯅ ꯁꯤꯒꯤ ꯊꯕꯛꯁꯦ ꯂꯧꯈꯠꯄꯤꯕꯒꯤ ꯃꯍꯨꯠꯇ ꯑꯋꯥꯕꯗ ꯂꯩꯕ ꯃꯣꯏꯒꯤ ꯑꯋꯥꯕꯒꯤ ꯍꯦꯟꯅ ꯈꯣꯏꯁꯥꯎꯅꯕ, ꯇꯥꯅ ꯊꯤꯟꯕꯒꯤ ꯋꯥꯐꯝ ꯊꯕꯛ ꯇꯧꯕꯤꯔꯣꯏꯗꯧꯕꯅꯦꯕ꯫ ꯃꯣꯏꯒꯤ ꯊꯃꯣꯏ ꯍꯦꯟꯅ ꯁꯣꯛꯄ ꯂꯩꯅ ꯍꯦꯟꯅ ꯊꯃꯣꯏ ꯍꯦꯟꯅ ꯁꯣꯛꯅꯕ ꯃꯔꯝ ꯑꯣꯏꯌꯦꯕ꯫ ꯀꯩꯅꯣ ꯍꯥꯏꯕ ꯃꯇꯝꯗꯗꯤ, ꯄꯣꯄꯨꯂꯔ ꯒꯚꯔꯟꯃꯦꯟ ꯑꯃ ꯑꯩꯈꯣꯏꯒꯤ ꯂꯩꯕ ꯃꯇꯝꯗꯗꯤ IDPꯁꯤꯡ ꯑꯁꯦ ꯃꯁꯤꯒꯤꯗꯃꯛꯇ ꯑꯣꯏꯅ ꯃꯣꯏ ꯃꯁꯥꯒꯤ ꯌꯨꯝ ꯁꯥꯕꯤꯅꯕ ꯈꯣꯠꯅꯕꯒꯤ ꯊꯕꯛꯁꯦ ꯄꯥꯏꯈꯠꯄꯤꯒꯅꯤ꯫ ꯀꯃꯥꯏ ꯍꯥꯏ ꯃꯇꯝꯗꯨꯗꯗꯤ, ꯃꯇꯝꯗꯨꯒꯤ ꯑꯗꯨꯅ ꯑꯦꯁꯦꯝꯕ꯭ꯂꯤ ꯐꯥꯎ ꯃꯣꯏ ꯃꯇꯝꯗꯨꯒꯤ ꯒꯣꯔꯃꯦꯟꯅ ꯄꯥꯁ ꯇꯧꯈ꯭ꯔꯤꯕꯅꯤꯀꯣ꯫ ꯃꯇꯝꯗ ꯑꯩꯈꯣꯏꯒꯤ ꯁꯦꯃꯤ ꯄꯀꯥ ꯌꯨꯝ ꯁꯥꯕꯗ ꯂꯨꯄꯥ ꯂꯥꯈ 7 ꯄꯤꯒꯅꯤ꯫ ꯑꯗꯒꯤ ꯀꯆꯥꯒꯤ ꯌꯨꯝ ꯁꯥꯕꯗꯅ ꯂꯨꯄꯥ ꯂꯥꯈ 5 ꯄꯤꯒꯅꯤ꯫ ꯑꯗ ꯄꯀꯥꯒꯤ ꯌꯨꯝ ꯁꯥꯕ ꯑꯃꯗꯅ ꯂꯨꯄꯥ ꯂꯥꯈ 10 ꯄꯤꯒꯅꯤ ꯍꯥꯏꯔꯦꯕ꯫ ꯁꯤ ꯂꯥꯎꯊꯣꯛꯇꯅ ꯁꯤꯗꯨ ꯂꯣꯏꯔꯦꯕ꯫ ꯑꯗꯨꯕꯨ ꯁꯤ ꯑꯣꯏꯔꯤꯕ ꯐꯤꯕꯝꯁꯤꯒꯤꯗ ꯊꯣꯛ ꯊꯣꯛꯑꯒ ꯍꯧꯖꯤꯛ PR ꯒꯚꯔꯟꯃꯦꯟꯅ ꯃꯗꯨꯗꯤ ꯑꯩꯈꯣꯏ ꯂꯨꯄꯥ ꯂꯥꯈ 3ꯗ ꯄꯤꯔꯅꯤ ꯍꯥꯏꯔꯦ꯫ ꯑꯗꯒꯤ ꯆꯦꯡꯁꯨ ꯑꯩꯈꯣꯏꯒꯤ ꯂꯨꯄꯥ 4ꯅ ꯂꯩꯔꯦꯀꯣ꯫ ꯑꯗ ꯃꯣꯏ ꯀꯔꯤꯅꯣꯕ? IDP ꯃꯌꯥꯝꯁꯤꯕꯨ ꯂꯨꯃꯥꯏꯗ ꯄꯨꯊꯣꯛ ꯄꯨꯊꯣꯛꯑꯒ ꯌꯣꯜꯂꯤꯁꯤ ꯀꯔꯤꯒꯤꯅꯣꯕ? ꯑꯩ ꯍꯥꯏꯗꯤ ꯃꯣꯏ ꯃꯤꯅꯦꯃꯤ, ꯏꯟꯗꯤꯌꯥ ꯁꯤꯇꯤꯖꯟꯅꯦꯃꯤ ꯃꯣꯏꯁꯦ꯫ ꯃꯣꯏ ꯚꯣꯠ ꯊꯥꯗꯔꯤꯅꯦꯃꯤ꯫ ꯃꯣꯏ ꯚꯣꯠ ꯊꯥꯗꯔꯤꯕꯒꯤ ꯚꯦꯂꯨꯗꯨꯒ ꯄ꯭ꯔꯥꯏꯝ ꯃꯤꯅꯤꯁꯇꯔꯒ ꯆꯞ ꯃꯥꯟꯅꯔꯤꯕꯅꯦꯃꯤ ꯑꯩ ꯍꯥꯏꯁꯦ꯫ ꯃꯣꯏ ꯃꯆꯥ ꯃꯁꯨ ꯂꯣꯏ ꯂꯩꯅꯔꯤꯕꯅꯤ, ꯃꯣꯏ ꯏꯟꯗꯤꯌꯥ ꯁꯤꯇꯤꯖꯟꯅꯦꯕ꯫ ꯃꯣꯏꯒꯤ ꯃꯔꯛ, ꯃꯣꯏꯒꯤ 62,000ꯒꯤ ꯃꯅꯨꯡꯁꯤꯗ 25,000 ꯑꯉꯥꯡꯁꯤꯡ ꯃꯌꯥꯝ ꯑꯃ ꯃꯤꯒꯤ ꯋꯥꯈꯜ ꯂꯥꯏꯅꯥꯅ ꯀꯩ ꯇꯨꯃꯥ ꯅꯥꯔꯦ, ꯌꯥꯎꯕ ꯌꯥꯎꯔꯦ ꯍꯥꯏꯅ ꯆꯥꯏꯜ ꯔꯥꯏꯠꯀꯤ ꯑꯗꯨꯒꯤ ꯐꯥꯎꯕ ꯆꯤꯌꯥꯔꯃꯦꯟꯅ ꯍꯥꯏꯔꯕꯅꯦꯕ꯫ ꯑꯗꯨꯅꯗꯤ ꯃꯣꯏꯅ ꯍꯥꯏꯗꯤ ꯃꯤꯑꯣꯏꯕꯒꯤ ꯑꯩ ꯍꯥꯏꯖꯔꯤꯗꯨꯅꯤ, ꯃꯤꯑꯣꯏꯕꯅ ꯍꯤꯡꯕꯗ ꯂꯩꯅꯕ ꯌꯨꯝ, ꯔꯣꯇꯤ, ꯀꯄ꯭ꯔꯥ ꯑꯣꯔ ꯃꯀꯥꯟ, ꯆꯥꯅꯕ ꯆꯤꯟꯖꯥꯛ, ꯂꯩꯅꯕ ꯌꯨꯝ, ꯁꯦꯠꯅꯕ ꯐꯤꯔꯣꯟ ꯍꯥꯏꯕꯁꯦ ꯌꯥꯝꯅ ꯃꯊꯧ ꯇꯥꯏ꯫ ꯑꯗꯨꯅ ꯃꯤꯅ ꯃꯤꯒꯤ ꯀꯥꯈꯨ ꯑꯃꯗ ꯃꯣꯏꯅ ꯂꯩꯔꯒ ꯍꯤꯡꯉꯦ ꯄꯨꯟꯁꯤ ꯃꯔꯦꯟꯗꯣ꯫ ꯑꯩ ꯁꯖꯤꯋꯥꯒꯤꯁꯦ ꯑꯩ ꯑꯅꯤꯔꯛ ꯑꯍꯨꯝ ꯆꯠꯆꯔꯦ꯫ ꯁꯖꯤꯋꯥꯗꯒꯤ ꯑꯩꯈꯣꯏꯒꯤ ꯀꯩꯅꯣ, ꯏꯆꯥ ꯏꯅꯥꯎ ꯑꯃꯁꯨ ꯊꯧꯔꯤ ꯌꯥꯟꯗꯅ ꯁꯤꯈ꯭ꯔꯕꯅꯤ꯫ ꯃꯥꯒꯤ ꯍꯨꯟꯗꯣꯛꯏꯕ ꯃꯆꯥ ꯂꯩ, ꯗꯤꯁꯑꯦꯕꯜ ꯑꯣꯏꯔꯤꯕ ꯃꯌꯥꯝ ꯂꯩꯔꯤꯕ꯫ ꯅꯨꯡꯉꯥꯏꯇꯦ꯫ ꯃꯣꯏꯅ ꯂꯩ ꯐꯦꯕ꯭ꯔꯤꯀꯦꯇꯦꯗ ꯍꯥꯎꯁꯇ ꯂꯩꯔꯤꯕ ꯃꯣꯏ ꯄꯨꯟꯁꯤꯒꯤ ꯃꯔꯦꯟꯒꯗꯨ ꯌꯦꯡꯕꯗꯅꯦ ꯑꯩꯈꯣꯏ ꯀꯞꯅꯤꯡꯉꯦꯕꯀꯣ꯫ ꯑꯗꯣ ꯄꯥꯎꯃꯤ ꯑꯩꯈꯣꯏꯅ ꯍꯦꯟꯅ ꯎꯔꯨꯕꯅꯤꯅꯦ ꯅꯨꯡꯉꯥꯏꯇꯦꯀꯣ꯫ ꯑꯗꯨꯅ ꯑꯁꯨꯃꯥꯏꯅ ꯇꯧꯕꯁꯦ ꯁꯨꯃꯥꯏꯅ ꯇꯧꯕꯤꯍꯧꯗꯦ꯫ ꯑꯗꯨꯅ ꯈ꯭ꯋꯥꯏꯗꯒꯤ ꯍꯦꯟꯅ ꯑꯋꯥꯕꯗ ꯑꯋꯥꯕ ꯍꯥꯞꯄꯤꯒꯅꯨ꯫ IDPꯁꯤꯡ ꯑꯁꯤ ꯅꯨꯡꯁꯤꯕꯤꯌꯨ꯫ IDPꯁꯤꯡ ꯍꯧꯖꯤꯛ ꯂꯥꯎꯔꯤꯁꯤꯅꯤꯁꯤꯅ, ꯃꯣꯏ ꯃꯌꯥꯝ ꯍꯥꯏꯔꯤꯁꯤꯅ, ꯃꯣꯏꯅꯅꯦ ꯋꯥꯅ ꯈꯥꯡ ꯂꯩꯔꯤ ꯄꯨꯟꯁꯤ ꯃꯔꯦꯟ ꯑꯃ ꯂꯩꯔꯤ ꯃꯇꯝꯁꯤꯗ ꯈꯔ ꯑꯩꯈꯣꯏꯒꯤ ꯁꯉꯥꯏ ꯐꯦꯁꯇꯤꯚꯦꯜ ꯇꯧꯕꯤꯒꯅꯨ꯫ ꯃꯣꯏꯅ ꯁꯉꯥꯏ ꯐꯦꯁꯇꯤꯚꯦꯜꯗ ꯀꯥꯏꯊꯣꯛꯀꯗꯕ ꯂꯨꯄꯥ ꯀ꯭ꯔꯣꯔ ꯑꯩꯈꯣꯏꯒꯤ 15 ꯀ꯭ꯔꯣꯔꯃꯨꯛꯅꯤ ꯍꯥꯏꯕꯗꯣ, ꯑꯗꯨ ꯃꯌꯥꯝꯗꯨꯒꯤꯁꯨꯕꯨꯗꯤ ꯍꯧꯖꯤꯛꯇꯤꯅꯦ, ꯃꯣꯏꯒꯤ ꯔꯣꯝꯗ ꯊꯥꯗꯕꯤꯔꯒ ꯃꯣꯏꯕꯨ ꯀꯥꯏꯅ ꯁꯦꯇꯜ ꯇꯧꯍꯜꯂ ꯍꯟꯖꯤꯟꯕꯤꯌꯨ ꯍꯥꯏꯅ ꯃꯌꯥꯝꯁꯤ ꯂꯥꯎꯔꯛꯏꯕꯅꯤ꯫ ꯃꯣꯏꯅ ꯈꯣꯜꯂꯥꯎꯕ ꯅꯠꯇꯦ, CSO ꯃꯌꯥꯝ ꯄꯨꯝꯅꯃꯛ ꯀꯣ, ꯂꯥꯎꯔꯛꯏꯕꯅꯤ ꯃꯌꯥꯝ꯫ UCM, ꯑꯗꯒꯤ ꯀꯩꯅꯣꯒꯤ ꯂꯥꯎꯔꯛꯏꯁꯤ ꯌꯦꯡꯉꯣ꯫ ꯑꯗꯒꯤ ꯃꯌꯥꯝꯁꯦ, ꯀꯣꯀꯣꯃꯤ ꯂꯩꯗꯅꯀꯣ꯫ ꯑꯗꯨꯃꯥꯏꯅ ꯇꯧꯔꯒꯗꯤ ꯍꯥꯏꯗꯅ ꯍꯧꯖꯤꯛ ꯂꯩꯉꯥꯛꯅ ꯃꯣꯏꯒꯤ ꯃꯌꯨꯝ ꯁꯥꯕꯤꯅꯕ ꯍꯣꯠꯅꯒꯅꯤ, ꯁꯥꯕ ꯍꯧꯔꯦ ꯀꯥꯏꯅ ꯍꯥꯏꯈꯤꯕ꯫ ꯑꯗꯩ ꯉꯔꯥꯡꯗꯤ ꯇꯧꯔꯤꯁꯤ ꯌꯥꯝ ꯅꯨꯡꯉꯥꯏꯇꯕꯅꯦ꯫ ꯃꯣꯏꯒꯤ ꯁꯤꯒꯤ ꯁꯖꯤꯋꯥ ꯔꯤꯂꯤꯐ ꯀꯦꯝꯞꯇ ꯂꯩꯔꯤꯕꯁꯤ, ꯃꯣꯏꯒꯤ ꯂꯩꯔꯤꯕꯁꯤ ꯑꯩꯈꯣꯏꯒꯤ ꯂꯩꯇꯥꯟꯄꯣꯛꯄꯤ, ꯑꯗꯒꯤ ꯑꯩꯈꯣꯏꯒꯤ ꯃꯥꯏꯔꯦꯟꯄꯥꯠ ꯀꯥꯏꯅ ꯂꯩꯔꯤꯁꯦ꯫ ꯑꯗꯩ ꯑꯁ꯭ꯋꯥꯏꯗꯒꯤ ꯂꯩꯔꯤꯕ ꯌꯨꯝ ꯃꯌꯥꯝ ꯂꯣꯏ ꯂꯩꯔꯤꯕ ꯁꯤ, ꯑꯁꯤꯁꯤ ꯌꯨꯝꯁꯤ ꯁꯤ ꯍꯣꯡꯖꯤꯟꯅꯕ ꯍꯣꯠꯅꯕ, ꯁꯥꯅꯕ ꯍꯣꯠꯅꯕ ꯃꯌꯥꯝ ꯄꯨꯝꯅꯃꯛꯁꯤꯒꯤ, ꯑꯗꯒꯤ ꯃꯣꯏꯒꯤ ꯏꯀꯧ, ꯑꯗꯒꯤ ꯁꯗꯨ, ꯌꯦꯡꯈꯨꯃꯥꯟ, ꯗꯣꯂꯥꯏꯊꯥꯕꯤ, ꯂꯩꯇꯥꯟꯄꯣꯛꯄꯤ, ꯑꯗꯒꯤ ꯑꯩꯈꯣꯏꯒꯤ ꯑꯁꯦ ꯃꯥꯏꯔꯦꯟ ꯀꯥꯕꯤꯒ ꯂꯩꯔꯤꯁꯦ꯫ ꯁꯤꯗ ꯂꯩꯔꯤꯕꯁꯤ ꯃꯣꯏꯒꯤ ꯄꯦꯔꯤꯐꯦꯔꯤꯒꯤ ꯅꯥꯀꯟꯗ ꯂꯩꯕꯅꯤ, ꯈ꯭ꯋꯥꯏꯗꯒꯤ ꯍꯦꯟꯅ ꯈꯨꯗꯣꯡꯊꯤꯕ ꯃꯐꯝꯅꯤ ꯃꯣꯏ ꯂꯩꯔꯤꯁꯦ꯫ ꯑꯗꯨ ꯑꯣꯏꯔꯒꯗꯤ ꯃꯣꯏꯁꯦ ꯈꯔ ꯌꯥꯝ ꯊꯨꯅ ꯍꯣꯡꯖꯤꯟꯕꯤꯅꯕ, ꯑꯗꯒꯤ ꯃꯣꯏꯒꯤ ꯃꯌꯨꯝ ꯃꯀꯩꯁꯦ ꯁꯥꯕꯤꯅꯕ, ꯑꯗꯨꯒꯤ ꯁꯦꯡꯁꯟ, ꯑꯗꯨꯒꯤ ꯁꯦꯟꯗꯨꯗꯤ ꯂꯩꯉꯥꯛꯇꯒꯤ ꯂꯧꯔ ꯂꯣꯏꯔꯅꯤ, ꯗꯤꯜꯂꯤꯗꯒꯤ ꯂꯧꯔ ꯂꯣꯏꯔꯅꯤ꯫ ꯀꯩꯅꯣ, ꯃꯁꯥꯒꯤ ꯃꯔꯝꯗꯝꯗ ꯃꯤ 62,000ꯃꯨꯛ ꯔꯤꯐ꯭ꯌꯨꯖꯤ ꯑꯣꯏꯅ ꯂꯩꯔꯦ꯫ ꯑꯗꯨ ꯃꯣꯏ ꯁꯦꯇꯜ ꯇꯧꯅꯕꯒꯤꯗꯃꯛꯇ ꯁꯦꯟꯊꯪ ꯀꯥꯏꯊꯣꯛꯄꯤꯌꯨ ꯍꯥꯏꯕꯗꯤ ꯃꯔꯝ ꯆꯥꯕ ꯅꯠꯇꯕ꯭ꯔꯕ? ꯑꯁꯤꯒꯤ ꯃꯔꯝꯗ ꯂꯧ, ꯃꯁꯤ ꯃꯔꯝ ꯆꯥꯕ ꯁꯦꯟꯐꯝꯗ ꯂꯧꯔꯀꯥꯟꯗ ꯃꯌꯨꯝ ꯃꯀꯩ ꯁꯥꯕꯤ ꯍꯟꯖꯤꯟ ꯉꯝꯃꯗꯕꯨ ꯂꯩꯉꯥꯛ ꯑꯣꯏꯗꯣꯏꯅꯦꯕ꯫ PR ꯑꯣꯏꯔꯁꯨ ꯑꯃ ꯑꯣꯏꯔꯁꯨ, PRꯒꯤꯁꯨ ꯃꯣꯏ ꯒꯚꯔꯅꯔ ꯏꯟ ꯀꯥꯎꯟꯁꯤꯜ ꯂꯩꯔꯤꯗꯅ꯫ ꯑꯗꯨꯅꯗꯤ ꯀꯔꯝꯕꯗꯤ ꯍꯦꯟꯅ ꯑꯩꯈꯣꯏꯒꯤ ꯍꯦꯟꯅ ꯏꯝꯐꯦꯁꯤꯁ ꯄꯤꯒꯁꯤꯒꯦ, ꯇꯧꯁꯤꯒꯦ ꯍꯥꯏꯕꯁꯤ ꯍꯥꯟꯅ ꯈꯟꯕꯤꯒꯗꯕꯅꯦꯕ꯫ ꯑꯗꯨꯅ ꯃꯤꯒꯤ IDPꯁꯤꯡꯁꯤꯕꯨ ꯂꯨꯃꯥꯏꯗ ꯄꯨꯊꯣꯛꯑꯀꯥꯟꯗ ꯍꯦꯛ ꯍꯩꯔꯦ IDP, ꯍꯦꯛ ꯍꯩꯔꯦ IDP꯫ ꯁꯤ ꯀꯅꯥ ꯅꯨꯡꯉꯥꯏꯗꯣꯏꯅꯣꯕ? ꯃꯣꯏꯕꯨ ꯂꯨꯃꯥꯏꯗ ꯄꯥꯏꯔ ꯌꯣꯟꯕꯒꯤ ꯐꯤꯕꯝ ꯇꯧꯕꯤꯒꯅꯨ꯫ ꯃꯣꯏꯒꯤ ꯑꯣꯏꯕ ꯃꯔꯝꯗꯗꯤꯅꯦ, ꯋꯥ ꯉꯥꯡꯗ ꯊꯕꯛ ꯍꯥꯟꯅ ꯄꯥꯡꯊꯣꯛꯄꯤꯌꯨ꯫ ꯃꯣꯏꯗꯤ ꯋꯥ ꯉꯥꯡꯗꯕ ꯃꯣꯏꯒꯤ ꯃꯔꯝꯗ ꯍꯦꯛ IDP ꯍꯦꯛꯇ ꯍꯥꯏꯔꯅꯤ꯫ ꯍꯦꯛꯇ IDP, ꯌꯦꯡꯁꯨ IDP ꯍꯥꯏꯔꯅꯤ, ꯂꯥꯏꯌꯦꯡꯕꯁꯨ IDP ꯍꯥꯏꯔꯅꯤ, ꯂꯥꯏꯔꯤꯛ ꯇꯝꯗ ꯐꯪꯁꯨ IDP ꯍꯥꯏꯔꯛꯑꯅꯤ꯫ ꯑꯗꯨ ꯃꯣꯏꯅꯁꯨ ꯉꯥꯡꯐꯝ ꯁꯥꯡꯐꯝ ꯑꯣꯏꯔ ꯁꯨꯝ ꯂꯩꯔꯦꯕ꯫ ꯑꯗꯨꯅꯗꯤ ꯃꯣꯏꯒꯤꯗꯤ ꯑꯩꯈꯣꯏꯒꯤ ꯁꯤ ꯋꯥꯛ ꯃꯣꯔ ꯇꯣꯛ ꯂꯦꯁ ꯍꯥꯏꯗꯣ, ꯍꯥ? ꯋꯥ ꯌꯥꯝ ꯉꯥꯡꯗꯕꯤ ꯊꯕꯛ ꯐꯖꯅ ꯇꯧꯁꯤ ꯍꯥꯏꯕ ꯑꯩꯈꯣꯏ ꯏꯟꯗꯤꯔꯥ ꯒꯥꯟꯙꯤꯒꯤ ꯑꯃ ꯍꯥꯏꯔꯝꯕꯗꯣ, ꯑꯗꯨꯃꯥꯏꯅ ꯊꯕꯛꯇꯣ ꯄꯥꯡꯊꯣꯛꯄꯤꯌꯣꯕ꯫ ꯑꯗꯨꯅ ꯃꯣꯏꯕꯨ ꯑꯩꯈꯣꯏꯗꯒꯤ ꯍꯦꯛꯇ ꯂꯂꯣꯟꯐꯝ ꯑꯣꯏꯅ, ꯃꯣꯏ ꯍꯥꯏꯐꯝ ꯑꯣꯏꯅ ꯊꯝꯕ ꯇꯧꯕꯤꯒꯅꯨ꯫ ꯑꯗꯨꯅ ꯍꯧꯖꯤꯛꯀꯤꯁꯤꯅꯤ꯫ ꯑꯗꯨꯅ ꯃꯃꯥꯡꯒꯤ ꯂꯩꯉꯥꯛꯅ ꯂꯧꯕꯤꯈꯤꯕ ꯋꯥꯔꯦꯞ ꯃꯌꯥꯝ ꯑꯃ, ꯑꯩꯈꯣꯏ ꯁꯤꯅ ꯑꯩꯈꯣꯏꯒꯤ ꯁꯦꯃꯤ ꯄꯀꯥ ꯌꯨꯝ ꯁꯥꯕꯗ ꯂꯨꯄꯥ ꯂꯥꯈ 7, ꯑꯗꯒꯤ ꯑꯩꯈꯣꯏꯒꯤ ꯀꯆꯥꯒꯤ ꯌꯨꯝ ꯁꯥꯕꯗ ꯂꯨꯄꯥ ꯂꯥꯈ 5, ꯄꯀꯥ ꯌꯨꯝ ꯁꯥꯕꯗ ꯂꯨꯄꯥ ꯂꯥꯈ 10 ꯀꯥꯏꯅ ꯃꯣꯏꯅ ꯑꯦꯁꯦꯝꯕ꯭ꯂꯤꯗ ꯄꯥꯁ ꯇꯧꯗꯅ ꯂꯧꯔꯝꯃꯕꯅꯦꯕ꯫ ꯑꯗ ꯑꯁꯤꯗꯒꯤ ꯍꯧꯖꯤꯛꯀꯤ ꯑꯩꯈꯣꯏ PR ꯒꯚꯔꯟꯃꯦꯟꯅ ꯂꯨꯄꯥ ꯂꯥꯈ 3ꯗꯒꯤ ꯍꯦꯟꯅ ꯍꯟꯊꯅꯤ ꯍꯥꯏꯅ ꯍꯥꯏꯔꯛꯄꯗꯨꯗꯤ ꯁꯤ ꯀꯅꯥꯅ ꯁꯥꯎꯔꯣꯏꯗꯣꯏꯅꯣ? IDP ꯅꯠꯇꯦꯅꯦ ꯁꯥꯎꯗꯣꯏꯗꯤ꯫ ꯃꯅꯤꯄꯨꯔ ꯍꯣꯜ, ꯑꯩꯈꯣꯏꯒꯤ ꯃꯅꯤꯄꯨꯔ ꯃꯌꯨꯝꯗ ꯂꯩ ꯐꯪꯉꯤꯕ ꯃꯌꯥꯝ ꯄꯨꯝꯅꯃꯛꯁꯤꯒꯤ ꯑꯁꯥꯎꯕꯅꯦꯕ ꯁꯤꯗꯤ꯫ ꯑꯗꯨꯅ PR ꯂꯩꯉꯥꯛꯅ ꯐꯖꯅ ꯇꯧꯕꯤꯌꯨ, ꯒꯕꯔꯅꯔ, ꯏꯆꯥ ꯏꯁꯨ ꯂꯩꯔꯕ ꯃꯤꯅꯨꯡꯁꯤ ꯈꯪꯕ, ꯑꯗꯨꯒꯨꯝꯕ ꯑꯩꯈꯣꯏꯒꯤ ꯂꯦꯝꯖꯅꯤꯡꯉꯥꯏ ꯑꯣꯏꯕ ꯚꯥꯔꯠꯀꯤ ꯃꯄꯥꯔꯤ ꯑꯃꯅꯤ, ꯂꯩꯉꯥꯛ ꯍꯧꯖꯤꯛ ꯄꯥꯏꯕꯤꯔꯤꯅꯤ꯫ ꯑꯗꯨꯅ IDPꯁꯤꯡꯒꯤ ꯊꯃꯣꯏ ꯁꯣꯛꯄ ꯊꯕꯛ ꯇꯧꯕꯤꯒꯅꯨ꯫ ꯃꯣꯏꯗ ꯊꯕꯛ ꯇꯧꯕꯤꯒꯅꯨ, ꯑꯋꯥꯕꯗ ꯑꯋꯥꯕ ꯄꯤꯕꯤꯒꯅꯨ꯫ ꯏꯔꯥꯛꯅꯔꯕ ꯑꯃ ꯑꯩꯈꯣꯏꯅ ꯏꯀꯥꯐꯥꯎ ꯂꯥꯝꯃꯤ ꯍꯥꯏꯗꯨ ꯂꯥꯝꯃꯤꯕꯅꯤ꯫ ꯑꯩꯈꯣꯏ ꯆꯤꯡꯈꯠꯄꯤꯁꯤ, ꯑꯩꯈꯣꯏ ꯂꯩꯔꯦꯕ ꯎꯠꯁꯤ꯫ ꯑꯗꯨ ꯅꯠꯇꯅ ꯑꯩꯈꯣꯏ ꯃꯌꯥꯝ ꯄꯨꯝꯅꯃꯛꯅ ꯃꯣꯏꯒꯤ ꯃꯃꯥꯏ, ꯃꯣꯏꯒꯤ ꯃꯊ꯭ꯋꯥꯏ ꯅꯨꯡꯉꯥꯏꯔꯣꯏꯗꯧꯕ, ꯃꯣꯏ ꯊꯃꯣꯏ ꯀꯥꯏꯗꯧꯕ ꯊꯕꯛꯁꯦ ꯇꯧꯕꯤꯒꯨꯝꯁꯤ ꯍꯥꯏꯕꯁꯦ ꯑꯩ PRꯒꯤ ꯑꯩꯈꯣꯏꯒꯤ ꯂꯩꯉꯥꯛ ꯁꯥꯁꯟ ꯄꯥꯏꯕꯤꯔꯤꯕ ꯒꯕꯔꯅꯔ ꯃꯌꯥꯝꯕꯨ ꯍꯥꯏꯖꯒꯦ꯫ ꯑꯗꯨ ꯑꯣꯏꯔꯤꯕ ꯐꯤꯕꯝꯁꯤꯗ ꯈ꯭ꯋꯥꯏꯗꯒꯤ ꯍꯦꯟꯅ ꯑꯩꯈꯣꯏꯅ ꯅꯨꯡꯉꯥꯏꯇ꯭ꯔꯤꯕꯗꯤ ꯃꯤꯌꯥꯝꯒꯤ ꯃꯤꯍꯨꯠ ꯑꯣꯏꯔꯤꯕ ꯑꯩꯈꯣꯏ MLAꯁꯤꯡ ꯇꯤꯛ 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 ꯂꯥꯎꯅ ꯅꯈꯣꯏꯒꯤ ꯅꯃꯥꯡꯗ ꯔꯤꯐ꯭ꯌꯨꯖꯤ ꯑꯣꯏꯅ ꯂꯩꯍꯟꯕ, ꯃꯁꯥꯒꯤ ꯃꯔꯝꯗ ꯑꯩꯈꯣꯏꯒꯤ ꯆꯠꯄ ꯐꯪꯍꯟꯗꯕ, ꯅꯣꯏ ꯃꯁꯦꯟꯅ ꯈꯠꯅꯗꯅ ꯑꯃꯒ ꯇꯤꯟꯅ ꯌꯥꯗꯅ ꯂꯩꯕ, ꯅꯣꯏꯅꯤꯀꯣ ꯑꯩꯈꯣꯏꯅ ꯅꯣꯏꯕꯨ ꯑꯣꯅꯔꯦꯕꯜ ꯍꯥꯏꯅ ꯀꯧꯖꯔꯤꯁꯦ꯫ ꯃꯗꯨꯒꯤ ꯑꯥꯔꯊ ꯅꯣꯏ ꯊꯣꯛꯍꯟꯕꯤꯌꯣꯕ꯫ ꯅꯣꯏ ꯀꯔꯤꯒꯤꯅꯣ ꯅꯔꯩꯕꯥꯛ ꯅꯨꯡꯁꯤꯗꯕ꯭ꯔꯣ? ꯅꯔꯩꯕꯥꯛꯁꯤꯗ ꯆꯠꯂꯒ ꯅꯣꯏ ꯆꯦꯜꯂꯒ ꯆꯥꯎꯔꯒ ꯐꯧ ꯊꯥꯔꯒꯅ ꯅꯔꯩꯕꯥꯛ ꯆꯦꯜꯂꯤꯕ ꯏꯁꯤꯡꯅ ꯊꯛꯇꯅ ꯈꯣꯠꯇꯅ ꯅꯣꯏ ꯂꯩꯔꯤꯕꯅꯤ꯫ ꯅꯣꯏꯒꯤ ꯅꯥꯎꯈꯨꯝꯗꯣ ꯅꯔꯩꯕꯥꯛꯁꯤ ꯂꯝꯕꯤꯗ ꯐꯨꯝꯃꯤꯕꯅꯤ꯫ ꯑꯩ ꯍꯥꯏꯁꯦ꯫ ꯑꯁꯤꯐꯥꯎꯗ ꯅꯣꯏꯅ ꯅꯔꯩꯕꯥꯛ ꯅꯨꯡꯁꯤꯖꯔꯒꯗꯤ ꯀꯩꯗꯧꯗꯣꯏꯅꯣꯕ? ꯑꯗꯨ ꯅꯣꯏ ꯃꯁꯦꯟ ꯄꯨꯟꯁꯤꯟꯅꯕꯤꯌꯨ꯫ ꯂꯩꯕꯥꯛ ꯏꯔꯥꯡꯁꯤ ꯂꯣꯏꯁꯤꯟꯕꯤꯌꯨ꯫ ꯑꯩꯈꯣꯏ ꯂꯩꯉꯥꯛ ꯄꯣꯄꯨꯂꯔ ꯒꯚꯔꯟꯃꯦꯟ ꯂꯤꯡꯅꯕ ꯍꯣꯠꯅꯕꯤꯌꯨ꯫ ꯂꯨꯆꯤꯡꯕ ꯑꯃ ꯆꯠꯅꯗꯕꯗꯅ ꯈꯜꯂꯨ꯫ IDPꯁꯤꯡꯒꯤ ꯃꯁꯥꯒꯤ ꯃꯌꯨꯝ ꯁꯥꯕꯤꯗꯅ ꯃꯁꯥꯒꯤ ꯈꯣꯔꯤ ꯅꯥꯎꯈꯨꯝ ꯇꯧꯍꯧꯅ ꯍꯟꯖꯤꯜꯍꯜꯂꯀꯥꯟꯗꯅꯦ, ꯑꯃꯨꯛꯇ ꯂꯩꯍꯟꯁꯤ꯫ ꯑꯗꯨ ꯅꯠꯇ꯭ꯔꯒꯗꯤ ꯃꯣꯏꯒꯤ ꯄꯨꯟꯁꯤꯁꯦ ꯌꯦꯡꯉꯨ꯫ ꯃꯣꯏꯗꯒꯤ ꯑꯉꯥꯡ 25,000 ꯍꯥꯏꯗꯣ꯫ ꯍ꯭ꯌꯨꯃꯦꯟ ꯔꯥꯏꯠꯀꯤ, ꯑꯩꯈꯣꯏ ꯆꯥꯏꯜ ꯔꯥꯏꯠꯀꯤ ꯀꯥꯡꯕꯨꯅ, ꯀꯁꯥꯝ ꯄ꯭ꯔꯗꯤꯞ, ꯌꯥꯝ ꯅꯨꯡꯁꯤꯕ ꯑꯩꯈꯣꯏꯒꯤ ꯀꯣ, ꯆꯠꯇꯅ ꯔꯤꯝꯁꯀꯤ ꯃꯔꯤ ꯂꯩꯅꯕ ꯗꯥꯛꯇꯔꯁꯤꯡ ꯃꯌꯥꯝ ꯆꯠꯇꯅ ꯌꯦꯡꯕ ꯃꯇꯝꯗ ꯋꯥꯈꯜꯒꯤ ꯂꯥꯏꯅꯥ ꯑꯗꯨ ꯂꯩꯔꯕꯅꯤ꯫ ꯑꯗꯨꯅ ꯖꯨꯠꯇꯨꯅ ꯍꯌꯦꯡ ꯄꯨꯝꯅꯃꯛꯇꯨꯅ ꯑꯗꯨꯅ ꯃꯥꯡꯕ ꯍꯥꯏꯕꯁꯦ, ꯑꯗꯨ ꯑꯩꯈꯣꯏꯒꯤ ꯃꯅꯤꯄꯨꯔꯒꯤ ꯏꯟꯗꯤꯌꯥ ꯃꯥꯡꯕꯅꯤ꯫ ꯑꯃ ꯍꯥꯏꯖꯒꯦ, ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯔꯤ ꯍꯥꯏ? ꯚꯥꯔꯠꯁꯦ ꯃꯤ ꯀ꯭ꯔꯣꯔ 140 ꯀꯣ, ꯁꯕꯖꯦꯛ ꯀꯔꯦꯛꯁꯟ ꯀꯣ, ꯂꯩꯔꯤꯕꯁꯤꯒꯤ ꯃꯅꯨꯡꯗ ꯑꯩꯈꯣꯏ ꯌꯨꯠꯅ ꯈ꯭ꯋꯥꯏꯗꯒꯤ ꯍꯦꯟꯅ ꯌꯥꯝꯃꯤ꯫ ꯑꯗꯨꯅ ꯃꯥꯗꯤ ꯌꯨꯠꯁꯤ ꯌꯥꯝ ꯅꯨꯡꯁꯤ ꯅꯍꯥꯁꯦ꯫ ꯑꯗꯨꯅ ꯚꯥꯔꯠꯀꯤ ꯃꯃꯤꯡꯁꯦ ꯃꯥꯅ ꯌꯪ ꯏꯟꯗꯤꯌꯥꯅ ꯀꯧꯕꯅꯦ ꯑꯃꯅ꯫ ꯑꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯌꯪ ꯏꯟꯗꯤꯌꯥꯅ ꯀꯧꯔꯤꯕ ꯌꯨꯠ ꯅꯨꯡꯁꯤꯕꯗꯣ ꯃꯅꯤꯄꯨꯔꯒꯤ ꯌꯨꯠꯁꯤꯡꯗꯤ ꯀꯥꯡꯈꯣꯡ ꯆꯥꯏꯔꯦ꯫ ꯃꯥꯅ ꯅꯨꯡꯁꯤꯅꯕ ꯌꯪ ꯏꯟꯗꯤꯌꯥꯗ ꯃꯅꯤꯄꯨꯔ ꯌꯨꯠ ꯌꯥꯎꯗꯕ꯭ꯔꯣ? ꯃꯅꯤꯄꯨꯔꯒꯤ ꯅꯍꯥ ꯌꯥꯎꯗꯕ꯭ꯔꯥꯕ? ꯃꯅꯤꯄꯨꯔ ꯅꯍꯥ ꯃꯌꯥꯝ ꯀꯩꯗꯧꯔꯒꯦ ꯍꯥꯏꯕꯁꯦ ꯌꯦꯡꯕꯤꯌꯨ꯫ ꯑꯗꯨꯅ IDBꯒꯤ ꯊꯃꯣꯏ ꯁꯣꯛꯄ ꯊꯕꯛ ꯇꯧꯕꯤꯒꯅꯨ꯫ ꯑꯗꯨꯅ ꯃꯣꯏꯒꯤ ꯊꯨꯅ ꯍꯟꯖꯤꯟꯁꯤ꯫ ꯍꯥꯟꯅ ꯂꯩꯉꯥꯛ ꯂꯦꯞꯈꯤꯕ ꯑꯩꯈꯣꯏ ꯌꯨꯝ ꯁꯥꯕꯒꯤ ꯄꯩꯁꯥꯗꯣ ꯑꯗꯨꯒꯤ ꯍꯦꯟꯅ ꯍꯥꯞꯀꯠꯂꯒꯅꯦ, PR government ꯑꯗꯨꯒꯤ ꯍꯦꯟꯅꯅꯦ, ꯂꯥꯈ 10 ꯄꯤꯔꯝꯕꯗꯣ ꯍꯟꯗꯛꯇꯤ 15 ꯄꯤꯔꯅꯤ, ꯁꯥꯔꯅꯤ꯫ ꯑꯗꯨꯒꯤꯗꯃꯛꯇ ꯑꯩꯈꯣꯏ ꯇꯧꯐꯝ ꯊꯣꯛꯄ ꯊꯕꯛ ꯇꯧꯒꯅꯤ ꯍꯥꯏꯅ ꯂꯥꯎꯊꯣꯛꯄꯤꯕꯅ ꯍꯦꯟꯅ ꯊꯕꯛ ꯑꯣꯏꯅ ꯄꯥꯡꯊꯣꯛ ꯐꯅ ꯆꯨꯝꯒꯅꯤ ꯍꯥꯏꯕ ꯊꯝꯖꯒꯦ꯫ ꯁꯣꯔꯤ꯫ ꯑꯣꯖꯥ, ꯃꯊꯪ ꯑꯁꯤꯅ ꯑꯩꯈꯣꯏꯒꯤ ꯐ꯭ꯂꯥꯏꯠ ꯇꯤꯀꯦꯠ ꯃꯃꯜ ꯍꯟꯊꯅꯕ ꯏꯝꯐꯥꯜ ꯕꯦꯡꯀꯣꯛ ꯁꯔꯚꯤꯁ ꯂꯩꯍꯟꯅꯕ ꯑꯅꯨꯔꯥꯒ ꯕꯥꯖꯄꯥꯏꯅ ꯃꯤꯅꯤꯁꯇ꯭ꯔꯤꯗ ꯇꯛꯁꯤꯟꯈ꯭ꯔꯦ ꯍꯥꯏꯕ ꯍꯦꯗꯂꯥꯏꯟꯁ ꯑꯃꯁꯨ ꯌꯥꯎꯔꯦ꯫ ꯑꯃꯗꯅ ꯑꯦꯔꯣꯄ꯭ꯂꯦꯟꯒꯤ ꯚꯥꯔꯥ ꯃꯈꯥ ꯇꯥꯅ ꯍꯟꯊꯅꯕ ꯑꯃꯗꯤ ꯐ꯭ꯂꯥꯏꯠ ꯁꯔꯚꯤꯁꯀꯤ ꯃꯁꯤꯡ ꯍꯦꯟꯒꯠꯅꯕ ꯃꯅꯤꯄꯨꯔ ꯂꯩꯉꯥꯛꯅ ꯏꯟꯗꯤꯌꯥ ꯂꯩꯉꯥꯛꯀ ꯇꯛꯁꯤꯟꯈ꯭ꯔꯦ꯫ ꯑꯣꯖꯥ, ꯃꯁꯤ ꯍꯟꯗꯛꯀꯤ ꯑꯩꯈꯣꯏꯒꯤ ꯆꯍꯤꯁꯤꯒꯤ ꯑꯩꯈꯣꯏꯒꯤ ꯑꯣꯛꯇꯣꯕꯔꯗ ꯆꯂꯥꯏꯔꯝꯕ ꯐ꯭ꯂꯥꯏꯠ ꯁꯔꯚꯤꯁꯁꯤꯡ ꯍꯟꯊꯈꯤꯕ, then ꯐ꯭ꯂꯥꯏꯠꯀꯤ ꯑꯇꯣꯡꯃꯜꯁꯨ ꯀꯥ ꯍꯦꯟꯅ ꯋꯥꯡꯕ, ꯑꯣꯖꯥ, ꯁꯤꯒꯤ ꯋꯥꯐꯝꯁꯦ ꯑꯩꯈꯣꯏꯒꯤ ꯑꯋꯥꯕ ꯃꯥꯌꯣꯛꯅꯔꯤꯕꯁꯤꯡꯁꯤꯒꯤ ꯃꯇꯥꯡꯁꯤꯗ ꯃꯤꯠꯌꯦꯡ ꯆꯪꯕꯤꯌꯨ ꯍꯥꯏꯗꯨꯅ ꯃꯊꯧ ꯇꯧꯕ ꯌꯥꯕꯁꯤꯡ ꯄꯥꯡꯊꯣꯛꯄꯤꯌꯨ ꯍꯥꯏꯕꯒꯤ ꯋꯥꯐꯝꯁꯨ ꯄꯟꯈꯤꯕꯒꯤ ꯌꯥꯎꯔꯦ, ꯑꯣꯖꯥ꯫ ꯌꯥꯝ ꯊꯥꯒꯠꯂꯤ ꯑꯩꯈꯣꯏꯒꯤ PRꯒꯤ ꯒꯚꯔꯟꯃꯦꯟꯠꯒꯤ ꯑꯣꯏꯔꯤꯕ ꯑꯩꯈꯣꯏ ꯒꯚꯔꯟꯃꯦꯟꯠ ꯏꯟ ꯀꯥꯎꯟꯁꯤꯜ, ꯑꯗꯩ ꯃꯥ ꯊꯕꯛ ꯌꯥꯝ ꯊꯥꯒꯠꯅꯤꯡꯉꯥꯏꯅꯤ꯫ ꯑꯗꯣ ꯑꯩꯅ ꯍꯥꯏꯕꯗꯤ ꯑꯩꯈꯣꯏꯒꯤ ꯃꯥꯡꯕ ꯇꯥꯛꯄ ꯂꯣꯏꯔꯒ ꯋꯥꯈꯜ ꯇꯥꯔꯛꯄ ꯍꯥꯏꯕꯁꯦ ꯀꯅꯥꯅꯁꯨ ꯑꯁꯦꯡꯕꯅꯤ, ꯑꯐꯕꯅꯤ ꯍꯥꯏꯕ ꯀꯩꯗꯧꯗꯦ꯫ ꯃꯐꯝ ꯃꯇꯝ ꯆꯥꯅ ꯊꯕꯛ ꯇꯧꯕꯗꯨꯕꯨ ꯑꯐꯕꯅꯤ, ꯂꯨꯆꯤꯡꯕꯅꯤ, ꯂꯩꯉꯥꯛꯅꯤ ꯍꯥꯏꯅ ꯂꯣꯏ ꯁꯤꯡꯊꯥꯅꯩ꯫ ꯑꯩꯅ ꯍꯥꯏꯖꯒꯦ, ꯍꯧꯖꯤꯛꯀꯤ ꯃꯅꯤꯄꯨꯔꯗ PR ꯂꯩ ꯊꯥ 6 ꯂꯣꯏ ꯍꯦꯜꯂꯛꯑꯦꯅ ꯁꯦ꯫ PRꯁꯤ ꯍꯦꯛ ꯂꯩꯔꯛꯄ ꯃꯇꯝꯗꯒꯤ ꯃꯣꯏꯅ ꯍꯦꯛ ꯑꯩꯈꯣꯏ PR ꯂꯩꯉꯥꯛ ꯁꯥꯁꯟ ꯄꯥꯏꯔꯛꯄꯗꯒꯤ ꯃꯅꯤꯄꯨꯔ ꯃꯌꯥꯝꯁꯦ ꯀꯃꯥꯏꯅ ꯇꯧꯔꯤꯒꯦ? ꯇ꯭ꯔꯥꯟꯁꯄꯣꯔꯠ ꯑꯦꯟ ꯀꯝꯃꯨꯅꯤꯀꯦꯁꯟꯁꯦ ꯀꯃꯥꯏꯅ ꯇꯧꯔꯤ? ꯃꯤꯑꯣꯏꯕꯅ ꯍꯤꯡꯕꯗ ꯆꯠꯊꯣꯛ ꯆꯠꯁꯤꯟ ꯂꯂꯣꯟ ꯏꯇꯤꯛ ꯃꯌꯥꯝꯁꯦ ꯃꯅꯤꯄꯨꯔꯗ ꯀꯃꯥꯏꯅ ꯇꯧꯔꯤ? ꯃꯅꯤꯄꯨꯔ ꯃꯤꯌꯥꯝꯁꯦ ꯃꯁꯥꯒꯤ ꯃꯔꯝꯗ ꯆꯠꯄ ꯐꯪꯗ꯭ꯔꯦꯀꯣ, ꯅꯦꯁꯅꯦꯜ ꯍꯥꯏꯋꯦꯗ ꯆꯠꯄ ꯉꯝꯗ꯭ꯔꯦꯀꯣ꯫ ꯑꯗꯨꯗ ꯃꯣꯏꯅ ꯆꯠꯂꯤꯁꯦ ꯃꯅꯤꯄꯨꯔꯗꯗꯤ ꯏꯟꯊꯣꯛꯄ ꯃꯥꯏꯔꯕꯛ ꯊꯤꯈ꯭ꯔꯦꯀꯣ꯫ ꯂꯩꯈꯥꯒꯤ ꯂꯝꯕꯤ ꯅꯠꯇꯅ ꯃꯅꯤꯄꯨꯔꯗ ꯐꯥꯎꯅꯅꯤꯡꯉꯥꯏ, ꯏꯟꯗꯤꯌꯥꯒ ꯐꯥꯎꯅꯅꯤꯡꯉꯥꯏ, ꯁꯝꯅꯅꯤꯡꯉꯥꯏ ꯂꯝꯕꯤꯁꯤ ꯂꯩꯇꯦ꯫ ꯃꯅꯤꯄꯨꯔꯗ ꯏꯁꯤꯡꯒꯤ ꯋꯥꯇꯔ ꯔꯨꯠ ꯂꯩꯇꯦ꯫ ꯂꯩꯇꯦ꯫ ꯇ꯭ꯔꯦꯟ ꯂꯝꯕꯤꯁꯨ ꯑꯩꯈꯣꯏꯒꯤ ꯈꯣꯡꯁꯥꯏ ꯐꯥꯎꯗ ꯌꯧꯗ ꯉꯥꯏꯔꯤ꯫ ꯑꯁꯤꯁꯨ ꯏꯝꯐꯥꯜ ꯌꯧꯗꯧꯕ ꯃꯇꯝ ꯋꯥꯠꯂꯤ꯫ ꯑꯗꯩ ꯃꯣꯏꯅ ꯑꯩꯈꯣꯏꯒꯤ ꯚꯥꯔꯠꯀꯤ ꯃꯄꯨꯡ ꯑꯣꯏꯔꯕ ꯚꯥꯔꯠꯀꯤ ꯃꯥꯒꯤ ꯁꯝꯅꯔꯤꯁꯤꯗꯤ ꯂꯩꯈꯥꯒꯤ ꯂꯝꯕꯤ, ꯅꯦꯁꯅꯦꯜ ꯍꯥꯏꯋꯦ ꯂꯩꯔꯤꯕꯁꯦ ꯑꯁꯤ ꯈꯛꯇꯅꯤ꯫ ꯑꯗꯨꯒ ꯑꯗꯨꯗ ꯑꯩꯈꯣꯏꯒꯤ ꯑꯦꯔꯣꯄ꯭ꯂꯦꯟ ꯍꯥꯏꯕ ꯑꯃ ꯂꯩꯔꯤ, ꯅꯣꯡꯊꯛꯀꯤ ꯂꯝꯕꯤꯗ, ꯁꯤ ꯈꯛꯇꯅꯤ꯫ ꯍꯧꯖꯤꯛꯇꯤ ꯑꯩꯈꯣꯏꯗ ꯑꯗꯨꯗ ꯗꯤꯄꯦꯟ ꯇꯧꯔꯤꯁꯤ ꯅꯣꯡꯊꯛꯀꯤ ꯂꯝꯕꯤꯗ ꯉꯥꯏꯔꯦ꯫ ꯑꯗꯨꯅ ꯂꯥꯏꯔꯕ ꯑꯋꯥꯕ ꯅꯪꯉꯕ ꯃꯌꯥꯝꯁꯤ ꯂꯩꯔꯤꯕꯁꯤꯗꯤ ꯑꯦꯔꯣꯄ꯭ꯂꯦꯟ ꯇꯣꯡꯅꯤꯡꯉꯥꯏ ꯄꯩꯁꯥ ꯂꯩꯇ꯭ꯔꯦ꯫ ꯑꯗꯨꯅꯗꯤ ꯑꯁ ꯂꯣꯏꯔꯦꯍꯦ ꯃꯅꯤꯄꯨꯔ ꯃꯤꯌꯥꯝꯁꯤꯗꯤ꯫ ꯑꯗꯨꯅ PR government ꯑꯩꯈꯣꯏ ꯂꯩꯔꯤꯕ ꯃꯇꯝꯗ ꯃꯣꯏ ꯆꯠꯊꯣꯛ ꯆꯠꯁꯤꯟ ꯇꯧꯕ ꯌꯥꯅꯕ꯫ ꯑꯗꯩ ꯃꯣꯏꯅ ꯄꯥꯏꯔꯕ ꯑꯦꯔꯣꯄ꯭ꯂꯦꯟꯒꯤ ꯚꯥꯔꯥꯁꯤꯒꯤ ꯈꯪꯍꯧꯗꯅ ꯍꯦꯟꯒꯠꯂꯛꯏ ꯃꯌꯥꯝ ꯄꯨꯝꯅꯃꯛꯁꯦ, ꯃꯁꯤ ꯍꯦꯟꯒꯠꯇꯅꯕ ꯍꯣꯠꯅꯒꯦ ꯍꯥꯏꯕꯁꯦ ꯃꯣꯏ ꯊꯥ 6 ꯍꯦꯟꯅ ꯃꯣꯏ ꯇꯨꯃꯤꯟꯅ ꯌꯦꯡ ꯂꯩꯔꯤꯁꯦ ꯀꯔꯤꯒꯤꯅꯣꯕ? ꯍꯧꯖꯤꯛ ꯋꯥꯏꯗ ꯃꯥꯡꯕ ꯇꯥꯛꯄ ꯂꯣꯏꯔꯒ ꯋꯥꯈꯜ ꯇꯥꯔꯛꯏꯁꯦ ꯀꯔꯤꯒꯤꯅꯣꯕ? ꯃꯁꯤ ꯃꯣꯏ ꯑꯩꯈꯣꯏ ꯅꯨꯡꯁꯤꯗꯕ꯭ꯔꯥꯕ? ꯑꯩ ꯍꯥꯏꯗꯤ ꯒꯚꯔꯟꯃꯦꯟ ꯂꯩꯔꯁꯨ, ꯒꯚꯔꯟꯃꯦꯟ ꯂꯩꯔꯝꯗꯨꯒꯤ ꯃꯥꯒꯤ ꯁꯥꯁꯟ, ꯂꯩꯉꯥꯛ ꯁꯥꯁꯟꯒꯤ ꯑꯐꯕ ꯄꯨꯝꯅꯃꯛꯇꯣ ꯃꯤꯌꯥꯝꯗ ꯈꯨꯠꯁꯤꯟꯅꯔꯀꯥꯟꯗ ꯊꯕꯛ ꯑꯣꯏꯅ ꯎꯠꯊꯣꯛꯄꯗꯨ ꯉꯝꯒꯗꯕꯅꯦꯕ꯫ ꯌꯦꯡꯕꯤꯌꯨ, ꯍꯧꯖꯤꯛ ꯑꯩꯈꯣꯏꯒꯤ ꯀꯩꯅꯣꯒꯤ, ꯑꯩꯈꯣꯏꯒꯤ ꯁꯤꯚꯤꯜ, ꯑꯩꯈꯣꯏꯒꯤ ꯑꯦꯚꯤꯌꯦꯁꯟꯒ ꯃꯔꯤ ꯂꯩꯅꯅꯕ ꯏꯁꯨꯁꯤꯡꯁꯤꯗ ꯃꯤꯅꯤꯁꯇ꯭ꯔꯤ ꯑꯣꯐ ꯑꯩꯈꯣꯏ ꯁꯤꯚꯤꯜ ꯑꯦꯚꯤꯌꯦꯁꯟꯒꯤ ꯁꯦꯀ꯭ꯔꯦꯇꯔꯤꯗ ꯑꯩꯈꯣꯏ ꯑꯦꯗꯤꯁꯅꯦꯜ ꯆꯤꯐ ꯁꯦꯀ꯭ꯔꯦꯇꯔꯤ ꯀꯩꯅꯣꯁꯦ ꯑꯅꯨꯔꯥꯒ ꯕꯥꯖꯄꯥꯏꯅ ꯎꯅꯗꯅ ꯆꯦꯔꯣꯜ ꯄꯤꯁꯤꯟꯅ ꯈꯪꯍꯜꯂꯤꯅꯤ꯫ ꯃꯥꯅ ꯈꯪꯍꯜꯂꯤꯅꯤ ꯍꯥꯏꯕꯗꯤ ꯃꯥꯗꯤ ꯁꯤꯗ ꯑꯁꯤꯒꯤ ꯑꯩꯈꯣꯏꯒꯤ ꯃꯅꯤꯄꯨꯔꯗ ꯑꯦꯌꯥꯔ ꯏꯟꯗꯤꯌꯥ ꯑꯗꯒꯤ ꯑꯦꯛꯁꯄ꯭ꯔꯦꯁ ꯑꯃꯁꯨꯡ ꯑꯩꯈꯣꯏꯒꯤ ꯑꯦꯌꯥꯔꯂꯥꯏꯟꯁ ꯑꯩꯈꯣꯏꯒꯤ ꯇꯣꯉꯥꯟ ꯇꯣꯉꯥꯟꯕ ꯂꯩꯔꯤꯕ ꯁꯥꯔꯚꯤꯁ ꯇꯧꯔꯤꯕ ꯃꯌꯥꯝ ꯄꯨꯝꯅꯃꯛꯁꯤꯅ ꯃꯁꯤ ꯑꯩꯈꯣꯏꯒꯤ ꯍꯦꯟꯅ ꯃꯅꯤꯄꯨꯔꯗꯗꯤ ꯐꯖꯅ ꯍꯦꯟꯅ ꯇꯧꯕꯤꯅꯕ, ꯐ꯭ꯂꯥꯏꯠ ꯃꯁꯤꯡ ꯍꯦꯟꯒꯠꯄꯤꯅꯕ, ꯑꯗꯨꯒ ꯑꯦꯔꯣꯄ꯭ꯂꯦꯟꯒꯤ ꯚꯥꯔꯥꯗ ꯂꯧꯕꯤꯔꯤꯕ ꯁꯤꯡꯁꯦ ꯇꯥꯊꯕꯤꯅꯕ, ꯃꯇꯝꯒ ꯆꯥꯅ ꯑꯩꯈꯣꯏꯒꯤ ꯐꯖꯅ ꯑꯩꯈꯣꯏ ꯇꯧꯕꯤꯅꯕ ꯍꯥꯏꯕꯁꯤ ꯇꯛꯁꯤꯟꯈ꯭ꯔꯤꯅꯦꯕ꯫ ꯑꯗꯣ ꯃꯁꯤ ꯌꯦꯡꯉꯨ, ꯉꯔꯥꯡꯗꯤꯅꯦ ꯃꯥ ꯇꯛꯁꯤꯜꯂꯤꯁꯦ꯫ ꯉꯍꯥꯟꯈꯣꯏ ꯃꯥ ꯀꯩꯗꯧ ꯂꯩꯒꯦꯕ? ꯃꯤꯀꯨꯞ ꯑꯃ ꯁꯣꯏꯕ ꯃꯇꯝꯗ ꯀꯌꯥꯝ ꯃꯥꯡꯒꯦꯕ ꯃꯇꯝꯁꯦ ꯌꯦꯡꯉꯣꯕ꯫ ꯃꯅꯤꯄꯨꯔ ꯃꯤꯌꯥꯝꯅ ꯈꯣꯏꯗꯧ ꯆꯥꯎꯅ ꯋꯥꯗꯅ ꯅꯨꯡꯉꯥꯏꯅ ꯋꯥꯗꯅ ꯂꯩꯔꯛꯄ ꯃꯇꯝ ꯑꯗꯨꯅ ꯃꯣꯏꯅ ꯂꯩꯔꯤꯕ, ꯑꯗꯨꯒ ꯑꯦꯔꯣꯄ꯭ꯂꯦꯟ ꯚꯥꯔꯥ ꯍꯟꯊꯕꯤꯌꯨ ꯈꯣꯠꯂꯨ ꯇꯧ ꯈꯣꯠꯂꯨ ꯍꯥꯏꯁꯤꯁꯨ ꯃꯤꯌꯥꯝ ꯏꯍꯧ ꯍꯧꯔꯛꯄ ꯅꯠꯇ꯭ꯔꯕ? ꯃꯤꯌꯥꯝꯅ ꯍꯔꯇꯥꯜ ꯇꯧꯔꯕ, ꯃꯤꯌꯥꯝꯅ ꯁꯤꯠ ꯏꯟ ꯄ꯭ꯔꯣꯇꯦꯁ ꯇꯧꯔꯕ, ꯃꯤꯌꯥꯝꯅ ꯕ꯭ꯂꯣꯀꯦꯠ ꯇꯧꯔꯛꯑꯕ, ꯕꯟ ꯇꯧꯔꯕ ꯃꯇꯝꯗꯨꯗ ꯃꯤꯀꯞ ꯊꯣꯛꯄꯁꯤꯕꯨ ꯀꯔꯤꯅꯣꯕ? ꯂꯝꯕꯤ ꯁꯦꯝꯕꯤꯌꯨ, ꯂꯝꯕꯤ ꯁꯦꯝꯕꯤꯗꯅꯕ ꯂꯝꯕꯤ ꯊꯤꯡꯉꯕ, ꯏꯁꯤꯡ ꯐꯪꯗ꯭ꯔꯦ, ꯏꯁꯤꯡ ꯄꯤꯌꯨ ꯄꯤꯔꯕ, ꯖꯟ ꯃꯤꯁꯟꯒꯤ ꯑꯗꯨꯒꯤꯗꯤ ꯏꯁꯤꯡ ꯐꯪꯉꯦ ꯍꯥꯏꯔꯒ ꯐꯪꯗꯕꯗꯣ ꯂꯨꯠ ꯇꯧꯕ ꯑꯣꯏꯔꯝꯃꯦꯅ ꯄꯨꯊꯣꯔꯛꯄ, ꯂꯥꯏꯔꯤꯛ ꯇꯝꯕ ꯐꯪꯗ꯭ꯔꯦꯅ ꯁ꯭ꯀꯨꯜꯒꯤ ꯑꯉꯥꯡꯁꯤꯡꯅ ꯊꯣꯡ ꯊꯤꯡꯖꯤꯜꯂꯀꯥꯟꯗ ꯑꯗꯨ ꯇꯧꯔꯛꯄ ꯃꯇꯝꯅꯦꯕ꯫ ꯑꯗꯨ ꯕꯤꯍꯥꯔ ꯒꯚꯔꯟꯃꯦꯟꯠꯅ ꯇꯧꯔꯤ ꯀꯩꯅꯣꯕ? ꯆꯠꯊꯣꯛ ꯆꯠꯁꯤꯟ ꯂꯩꯈꯥ ꯂꯝꯕꯤ ꯆꯠꯄ ꯐꯪꯗ꯭ꯔꯦ ꯑꯩꯈꯣꯏ꯫ ꯐꯪꯕ ꯉꯝꯗꯅ ꯂꯩꯔꯦ꯫ ꯂꯂꯣꯟ ꯏꯇꯤꯛ ꯄꯨꯝꯅꯃꯛꯁꯦ ꯚꯥꯔꯠꯇꯒꯤ ꯄꯨꯁꯤꯜꯂꯒ ꯏꯟꯗꯤꯌꯥꯁꯦ ꯚꯥꯔꯠꯀꯤ ꯑꯆꯧꯕ ꯂꯂꯣꯟꯕ ꯀꯩꯊꯦꯜ ꯑꯃꯅꯤ꯫ ꯄꯣꯠ ꯇꯥꯡꯍꯟꯒꯦ ꯃꯇꯝꯗ ꯇꯥꯡꯍꯜꯂꯤ, ꯍꯣꯡꯉꯦ ꯃꯇꯝ ꯍꯣꯡꯍꯟꯕ ꯉꯝꯃꯤ꯫ ꯂꯣꯏ ꯂꯩꯔꯦ, ꯁꯥꯟꯅꯔ ꯂꯩꯔꯦ꯫ ꯑꯗꯣ ꯁꯤꯃꯛꯁꯤꯗ ꯑꯅꯥꯕ ꯌꯦꯡꯕ, ꯂꯥꯌꯦꯡꯕ ꯆꯠꯄ, ꯂꯥꯏꯔꯤꯛ ꯇꯝꯕ ꯆꯠꯄ ꯃꯌꯥꯝꯗꯣ ꯚꯥꯔꯠꯋꯥꯁꯤꯅꯤ ꯑꯩꯈꯣꯏꯁꯦ ꯍꯥꯏꯕꯗꯣ ꯑꯦꯔꯣꯄ꯭ꯂꯦꯟ ꯚꯥꯔꯥꯁꯦ ꯑꯉꯛꯄ ꯐꯪꯅ ꯋꯥꯡꯈꯠꯈ꯭ꯔꯦ꯫ ꯑꯗꯒꯤ ꯁꯝꯅ ꯇꯧꯕꯁꯦ ꯀꯜꯀꯇꯥ ꯄꯥꯏꯗꯧꯕ, ꯑꯗꯒꯤ ꯒꯨꯍꯥꯇꯤ ꯄꯥꯏꯗꯧꯕ, ꯑꯗꯨ ꯄꯥꯏꯗꯧꯕ ꯑꯗꯨ ꯂꯩꯗꯅꯀꯣ꯫ ꯅꯣꯔꯠ ꯏꯁꯀꯤ ꯁ꯭ꯇꯦꯠꯁꯤꯡꯒꯤ ꯌꯦꯡꯅꯔꯨꯀꯥꯟꯗ ꯑꯩꯈꯣꯏꯅ ꯈ꯭ꯋꯥꯏ ꯋꯥꯡ ꯂꯩꯔꯦ꯫ ꯁꯤꯅ ꯃꯔꯝ ꯆꯥꯕ꯭ꯔꯥ ꯆꯥꯗꯕ꯭ꯔꯥ ꯍꯥꯏꯗꯨ ꯒꯚꯔꯅꯔ ꯑꯗꯒꯤ ꯃꯥꯏ ꯏꯟ ꯀꯥꯎꯟꯁꯤꯜ ꯃꯌꯥꯝ ꯇꯧꯔꯒ ꯃꯇꯝ ꯆꯥꯅ ꯁꯤꯚꯤꯜ ꯑꯦꯚꯤꯌꯦꯁꯟꯗ ꯑꯩꯈꯣꯏ ꯍꯥꯏꯕ ꯌꯥꯏꯌꯦꯕ꯫ ꯑꯗꯣ ꯃꯥꯡꯕ ꯇꯥꯛꯄ ꯂꯣꯏꯔꯒ ꯋꯥꯈꯜ ꯇꯥꯕꯒꯤ ꯇꯥꯏꯞꯇ ꯍꯥꯏꯕꯤꯔꯤꯁꯤ ꯐꯩꯀꯣ, ꯃꯑꯣꯡꯗ ꯇꯧꯕꯗꯨ ꯑꯩꯈꯣꯏ ꯃꯇꯥꯡ ꯆꯥꯗꯕ꯭ꯔꯅ ꯈꯜꯂꯤ꯫ ꯑꯗꯨ ꯊꯦꯡꯉꯁꯨ ꯊꯦꯡꯅ ꯆꯠꯂꯨꯔꯦ ꯍꯥꯏꯕꯤꯔꯨꯔꯦ, ꯑꯗꯨ ꯊꯕꯛ ꯑꯣꯏꯅ ꯄꯥꯡꯊꯣꯛꯄꯤꯗꯨ ꯑꯣꯏꯕꯤꯌꯨ꯫ ꯑꯗꯨ ꯄꯨꯝꯅꯃꯛꯁꯦ ꯀꯅꯥꯅꯅꯣ ꯍꯥꯏꯗ ꯀꯅꯥꯗ ꯇꯥꯏ, ꯂꯥꯟꯅ ꯇꯥꯏ ꯍꯥꯏꯁꯦ ꯃꯤꯌꯥꯝꯒꯤ ꯃꯤꯍꯨꯠ ꯑꯣꯏꯔꯤꯕ ꯑꯩꯈꯣꯏꯒꯤ MLAꯁꯤꯡ ꯂꯩꯔꯤꯕ꯫ MLAꯁꯤꯡꯅꯅꯤ ꯑꯦꯔꯣꯄ꯭ꯂꯦꯟ ꯚꯔꯥ ꯍꯦꯛ ꯋꯥꯡꯈꯠꯂꯛꯄꯗ ꯀꯣ, ꯑꯗꯒꯤ ꯑꯩꯈꯣꯏꯒꯤ ꯃꯇꯝ ꯆꯥꯅ ꯄꯥꯏꯕ ꯐꯪꯗꯕ, ꯑꯗꯨ ꯇꯧꯕ ꯃꯇꯝꯗ ꯅꯣꯏ ꯇꯨꯃꯤꯟ ꯇꯨꯃꯤꯟ ꯂꯩꯕꯗꯣ꯫ ꯑꯩ ꯍꯥꯏꯁꯦ, MLA ꯑꯝꯇ ꯆꯠꯂꯒ, ꯑꯗꯒꯤ BJPꯒꯤ MLA ꯃꯉꯥꯗ ꯄꯨꯟꯁꯤꯜꯂꯒ ꯆꯠꯂꯒ ꯁꯤꯚꯤꯜ ꯑꯦꯚꯤꯌꯦꯁꯟꯒꯤꯗ ꯃꯣꯏ ꯍꯥꯏꯌꯨꯗꯅ꯫ ꯍꯥ? ꯁꯤꯚꯤꯜ ꯑꯦꯚꯤꯌꯦꯁꯟ ꯃꯤꯅꯤꯁꯇ꯭ꯔꯤ ꯑꯗꯨ ꯎꯅꯔꯦꯅ ꯍꯥꯏꯌꯣꯕ꯫ ꯅꯣꯏ ꯇꯨꯃꯤꯟ ꯇꯨꯃꯤꯟꯅ ꯅꯣꯏ ꯂꯩꯌꯦꯕ꯫ ꯑꯗꯨ ꯅꯣꯏꯗꯤ ꯇꯨꯃꯤꯟ ꯇꯨꯃꯤꯟ ꯂꯩꯕ, ꯅꯣꯏ ꯃꯁꯦꯟ ꯂꯤꯡꯖꯦꯜ ꯃꯥꯟꯅꯗꯕꯅꯤꯅ ꯀꯔꯤ ꯎꯁꯤꯠꯄꯤꯔꯝꯃꯣꯏ ꯑꯩꯈꯣꯏ ꯅꯣꯏꯗꯤ꯫ ꯃꯣꯏꯁꯤꯗꯤ ꯇꯤꯟꯅ ꯌꯥꯗꯕ ꯃꯆꯤꯟ ꯃꯅꯥꯎꯅꯤ꯫ ꯃꯣꯏ ꯏꯃꯨꯡꯁꯤꯗꯤ ꯖꯣꯏꯟ ꯐꯦꯃꯤꯂꯤꯒꯤ ꯋꯥ ꯂꯩꯇꯦ꯫ ꯃꯣꯏ ꯃꯆꯤꯟ ꯃꯅꯥꯎꯁꯦ, ꯃꯣꯏ ꯏꯃꯨꯡꯁꯦ ꯑꯗꯨꯅꯦꯅ ꯅꯣꯏ ꯂꯩꯔꯝꯒꯅꯦꯕ꯫ ꯄꯦꯜꯂꯣ, ꯅꯣꯏ ꯅꯨꯡꯉꯥꯏꯔꯣ, ꯅꯣꯏꯒꯤ ꯃꯇꯝꯗꯅꯤ ꯀꯥꯡꯈꯣꯡ ꯆꯥꯏꯔꯤꯕ, ꯑꯩꯈꯣꯏꯒꯤ ꯆꯠꯄ ꯐꯪꯗ꯭ꯔꯤꯕ, ꯑꯃ ꯇꯧ ꯋꯥꯔꯤꯕ ꯈꯣꯠꯂꯤꯕ ꯃꯌꯥꯝꯁꯤꯡꯁꯦ ꯅꯣꯏ ꯄꯦꯜꯂꯣ꯫ ꯄꯨꯡꯄꯦꯟ ꯅꯣꯏ ꯄꯦꯜꯂꯣ, ꯅꯣꯏ ꯍꯔꯥꯎꯔꯣ, ꯅꯣꯏ ꯅꯨꯡꯉꯥꯏꯔꯣ꯫ ꯃꯣꯟꯇꯦꯛ ꯃꯟꯗꯝꯗ ꯌꯥꯎꯍꯜꯂꯣ, ꯅꯣꯠ ꯆꯕꯨꯟꯗ ꯌꯥꯎꯍꯜꯂꯣ, ꯅꯣꯏꯗꯤ ꯋꯥꯠꯇ ꯄꯥꯗꯕ ꯑꯣꯏꯔꯣ, ꯅꯣꯏꯗꯤ ꯍꯥꯏꯕꯒꯤꯁꯤꯗ ꯂꯩꯔꯦꯕ꯫ ꯑꯗꯨꯅ ꯑꯩ ꯑꯦꯔꯣꯄ꯭ꯂꯦꯟ ꯚꯔꯥꯒꯤ ꯃꯇꯥꯡꯗ, ꯀꯩꯒꯤ ꯃꯇꯥꯡꯗ ꯑꯩꯈꯣꯏ ꯊꯦꯡꯁꯨ ꯊꯦꯡꯅ ꯂꯧꯈꯠꯂꯛꯂꯤꯕꯁꯦ, ꯑꯁꯤꯕꯨꯗꯤ ꯑꯩ ꯊꯥꯒꯠꯅꯤꯡꯉꯥꯏꯅꯤ, ꯑꯗꯨꯕꯨ ꯌꯥꯝ ꯊꯦꯡꯃꯜꯂꯦ ꯀꯣ꯫ PR ꯂꯩꯕꯁꯤ ꯀꯌꯥꯝ ꯀꯨꯏꯔꯦ ꯈꯪꯉꯝꯃꯅꯤ꯫ ꯑꯁꯤ ꯃꯔꯛꯁꯤꯗ ꯃꯅꯤꯄꯨꯔ ꯃꯤꯌꯥꯝꯅ ꯆꯠꯄ ꯐꯪꯗꯕ, ꯑꯦꯔꯣꯄ꯭ꯂꯦꯟ ꯇꯣꯡꯕ ꯐꯪꯉꯛꯇꯕ ꯄꯨꯝꯅꯃꯛ ꯑꯩꯈꯣꯏꯒꯤ ꯑꯣꯄꯟ ꯖꯦꯜ ꯑꯃꯗ ꯈꯥꯖꯤꯟꯕ ꯑꯃꯗ ꯊꯥꯗꯣꯛꯑꯒ ꯊꯝꯃꯒ, ꯈꯔ ꯄꯤꯖꯔꯒ, ꯈꯔ ꯐꯤꯗꯤꯡ ꯇꯧꯔꯀꯥꯟꯗ, ꯉꯥ ꯌꯣꯛꯇꯧꯅ, ꯌꯦꯡꯒꯣꯟꯗ ꯌꯦꯟ ꯂꯣꯏꯗꯧꯅ, ꯑꯣꯀꯣꯟꯗ ꯑꯣꯛ ꯂꯣꯏꯗꯧꯅ ꯐꯤꯗꯤꯡ ꯊꯥꯔꯒ ꯈꯔ ꯊꯝꯕꯒꯤ ꯊꯝꯕꯗꯣ, ꯑꯗꯨꯗꯤ ꯃꯗꯨ ꯆꯨꯝꯗꯕ꯭ꯔꯥ, ꯆꯨꯝꯗꯦ ꯍꯥꯏꯕꯁꯤ ꯈꯟꯕꯤꯌꯨ ꯍꯥꯏꯕꯁꯤ ꯑꯩ ꯊꯝꯖꯒꯦ꯫ ꯑꯣꯖꯥ, ꯑꯩꯈꯣꯏ ꯑꯔꯣꯏꯕꯗ ꯍꯦꯗꯂꯥꯏꯟꯁ ꯑꯃꯈꯛꯀ ꯂꯧꯈꯠꯆꯒꯦ꯫ ꯃꯤꯌꯥꯝꯒꯤ ꯃꯤꯍꯨꯠꯅ ꯀꯅꯥ ꯂꯩꯇꯦ ꯍꯥꯏꯕꯒꯤ ꯃꯑꯣꯡꯗ ꯍꯟꯊꯅ ꯌꯦꯡꯂꯛꯄ ꯇꯥꯔꯒꯗꯤ ꯂꯩ ꯏꯪꯈꯣꯜꯒꯤ ꯋꯥꯊꯣꯛ ꯃꯩꯔꯤꯛꯄꯤꯗꯒꯤ ꯃꯩꯖꯥꯎꯕꯤ ꯑꯣꯏꯔꯛꯀꯅꯤ꯫ ꯑꯣꯖꯥ, ꯍꯥꯏꯔꯤꯕ ꯋꯥꯐꯝ ꯑꯁꯤ ꯉꯔꯥꯡ ꯑꯩꯈꯣꯏꯒꯤ RK ꯃꯦꯒꯦꯟꯅ ꯐꯣꯡꯗꯣꯛꯈꯤꯕꯅꯦ꯫ ꯑꯩꯈꯣꯏꯒꯤ ꯂꯣꯏꯉꯝ ꯂꯩꯉꯥꯛ ꯑꯃꯅ ꯃꯤꯌꯥꯝꯕꯨ ꯅꯩꯍꯠꯄꯤꯕ, ꯇꯨꯍꯠꯄꯤꯕ ꯑꯃꯗꯤ ꯍꯛ ꯃꯠꯄꯤꯕꯒꯤ ꯊꯧꯑꯣꯡ ꯑꯗꯨꯃꯛꯅꯤ ꯍꯧꯖꯤꯛ ꯆꯠꯊꯔꯤꯕ ꯑꯁꯤ꯫ ꯂꯩ ꯏꯪꯈꯣꯜꯒꯤ ꯃꯤꯌꯥꯝꯅ ꯊꯦꯡꯅꯔꯤꯕ ꯑꯋꯥꯕ ꯑꯁꯤ ꯃꯈꯣꯏꯒꯤ ꯈꯛꯇꯒꯤ ꯑꯣꯏꯐꯝ ꯊꯣꯛꯇꯦ꯫ ꯈꯨꯟꯅꯥꯏ ꯑꯁꯤꯗ ꯂꯩꯔꯤꯕ ꯑꯆꯨꯝꯕ ꯐꯪꯗ꯭ꯔꯕ, ꯇꯨꯍꯠꯄꯤꯔꯕ ꯃꯤꯌꯥꯝ ꯈꯨꯗꯤꯡꯃꯛꯀꯤ ꯈꯣꯡꯖꯪ ꯑꯣꯏꯐꯝ ꯊꯣꯛꯏ ꯑꯃꯁꯨꯡ ꯑꯣꯏꯍꯟꯅꯕ ꯍꯣꯠꯅꯁꯤ ꯍꯥꯏꯅꯁꯨ ꯐꯣꯡꯗꯣꯛꯈꯤ꯫ ꯑꯣꯖꯥ, ꯍꯥꯏꯔꯤꯕ ꯋꯥꯐꯝꯁꯦ ꯌꯥꯝ ꯆꯨꯝꯃꯤ꯫ ꯑꯩꯈꯣꯏ ꯌꯥꯝ ꯆꯨꯝꯃꯤ꯫ ꯑꯩꯈꯣꯏꯅꯁꯨ, ꯑꯩꯈꯣꯏ ꯄꯥꯎꯆꯦ ꯇꯧꯖꯕ ꯑꯩꯈꯣꯏꯅꯁꯨ ꯌꯥꯝ ꯇꯣꯏꯅ, ꯑꯗꯒꯤ ꯑꯩꯈꯣꯏ ꯏꯗꯤꯇꯣꯔꯤꯌꯦꯜ ꯀꯃꯦꯟꯗ ꯀꯔꯤꯗ ꯃꯌꯥꯝ ꯏꯖꯗꯅ ꯇꯧꯔꯤꯕꯅꯤ꯫ ꯂꯩ ꯏꯪꯈꯣꯜ ꯅꯨꯡꯁꯤꯈ꯭ꯔꯕꯅꯤ꯫ ꯃꯇꯝꯗ ꯑꯩꯈꯣꯏꯒꯤ ꯁꯤ ꯀꯩꯅꯣ ꯊꯨꯡꯕ, ꯑꯩꯈꯣꯏ ꯂꯩꯊꯣꯛꯀꯗꯣꯏꯁꯤꯅꯀꯣ꯫ ꯑꯁꯤ ꯑꯗꯨ ꯃꯌꯥꯝ ꯄꯨꯝꯅꯃꯛꯇꯨꯒꯤ ꯑꯩꯈꯣꯏ ꯂꯩꯐꯝꯅꯤꯅ ꯑꯩꯈꯣꯏ ꯁꯣꯛꯅ ꯁꯝꯅ ꯌꯥꯗꯕꯅꯦꯅ ꯇꯧꯗꯅ ꯃꯣꯏ ꯏꯟꯊꯣꯛꯄꯤꯗꯨꯅ ꯂꯩꯕꯤꯔꯤꯕ ꯃꯐꯝ ꯑꯃꯅꯦꯕ꯫ ꯑꯗꯨꯅ ꯃꯣꯏꯅ ꯑꯗꯨꯏꯗ ꯃꯤꯌꯥꯝꯒꯤ ꯑꯈꯥꯕ ꯃꯤꯠꯌꯦꯡ, ꯃꯤꯌꯥꯝꯅ ꯆꯪꯕꯤꯕ ꯁꯣꯛꯅ ꯁꯝꯅꯗꯕ ꯃꯌꯥꯝ ꯇꯧꯕ ꯃꯌꯥꯝ ꯂꯩꯔꯤꯕ ꯃꯐꯝ ꯑꯗꯨ ꯃꯣꯏꯅ ꯃꯐꯝ ꯑꯗꯨꯗ ꯃꯥꯅ ꯈꯣꯏꯔꯤ ꯂꯤꯁꯥꯡ ꯇꯥꯖꯗꯅ ꯃꯐꯝ ꯑꯗꯨ ꯂꯩꯖꯗꯅ ꯑꯗꯨꯝ ꯂꯩꯖꯅ ꯍꯧꯖꯤꯛꯇꯤ ꯃꯣꯏ ꯂꯩꯔꯛꯑꯕꯅꯦꯕ꯫ ꯍꯧꯖꯤꯛꯇꯤ ꯆꯥꯎꯈꯠꯂꯛꯑꯦ꯫ ꯃꯦꯗꯤꯀꯦꯜ ꯁꯥꯏꯟꯁ ꯀꯩꯒꯤ ꯆꯥꯎꯈꯠꯂꯛꯄ, ꯂꯥꯏꯅꯥ ꯀꯩꯀꯩ ꯇꯤꯟꯅꯥ ꯃꯌꯥꯝ ꯑꯁꯦ ꯐꯔꯦ꯫ ꯍꯧꯖꯤꯛꯇꯤ ꯑꯋꯥꯕ ꯂꯩꯔꯛꯇ꯭ꯔꯦꯅꯀꯣ꯫ ꯑꯋꯥꯕ ꯂꯩꯔꯛꯄ ꯃꯇꯝ ꯑꯁꯤꯗ ꯃꯣꯏꯒꯤ ꯑꯗꯨꯅ ꯃꯇꯝꯗꯨꯗ ꯀꯟꯖꯗꯅ ꯑꯗꯨꯗ ꯂꯩꯖꯗꯅ ꯃꯤꯌꯥꯝꯒꯤ ꯃꯤꯅꯣꯛ ꯃꯩꯁꯥ ꯁꯝꯅ ꯂꯩꯔꯕꯗꯨꯕꯨ ꯍꯧꯖꯤꯛ ꯋꯥꯏꯗ ꯑꯁꯤꯒꯤ ꯇꯧꯔꯕ ꯃꯇꯝꯗ ꯃꯣꯏꯕꯨ ꯇꯛꯊꯣꯛꯄꯤꯔꯅꯤ ꯍꯥꯏꯕꯁꯤꯕꯨ ꯀꯔꯤꯅꯣꯕ? ꯁꯤꯕꯨ ꯃꯤꯑꯣꯏꯕꯒꯤ ꯃꯤꯅꯨꯡꯁꯤꯔꯕ? ꯑꯗꯨ ꯃꯣꯏꯗ ꯍꯦꯟꯅ ꯅꯨꯡꯁꯤꯕꯤꯒꯗꯕꯅꯤ꯫ ꯅꯣꯏꯅꯅꯦ ꯁꯤ ꯀꯜꯂꯛꯄꯅꯤ, ꯅꯣꯏꯅ ꯇꯧꯕꯅꯤ, ꯅꯣꯏꯁꯦ ꯑꯈꯥꯡ ꯀꯟꯕꯅꯤ, ꯅꯣꯏꯗ ꯃꯅꯥ ꯄꯤꯒꯗꯕꯅꯤ ꯍꯥꯏ ꯇꯧꯒꯗꯕꯅꯦꯕ꯫ ꯒꯚꯔꯟꯃꯦꯟꯅ ꯑꯗꯨꯒꯤ ꯂꯝꯗꯣ ꯀꯔꯤꯒꯨꯝꯕ ꯊꯕꯛ ꯄꯔꯄꯁ ꯁꯤꯖꯤꯟꯅꯒꯦ ꯌꯥꯗꯦ ꯍꯥꯏꯕ ꯑꯣꯏꯔꯒꯁꯨ ꯑꯇꯣꯞꯄ ꯃꯐꯝ ꯑꯃꯗ ꯌꯦꯡꯕꯤꯌꯨ꯫ ꯃꯣꯏꯗꯤ ꯌꯥꯝꯅ ꯁꯤꯝꯕꯣꯂꯤꯛ ꯑꯣꯏꯅ ꯑꯩꯈꯣꯏꯒꯤ ꯊꯝꯕꯤꯒꯗꯕꯅꯦꯕ꯫ ꯑꯗꯨꯅ ꯍꯧꯖꯤꯛ ꯑꯉꯥꯡꯁꯤꯡ ꯉꯔꯥꯡ ꯑꯩꯈꯣꯏꯒꯤ ꯍꯥꯟꯅ ꯑꯩꯈꯣꯏꯒꯤ ꯃꯅꯤꯄꯨꯔꯒꯤ ꯃꯃꯤꯡ ꯂꯩꯔꯕ ꯂꯥꯜꯍꯧ ꯂꯨꯞꯄꯒꯤ ꯑꯩꯈꯣꯏ ꯂꯨꯆꯤꯡꯕ ꯑꯣꯏꯕꯤꯔꯝꯃꯕ ꯑꯩꯈꯣꯏ ꯌꯥꯃꯨꯡ ꯕꯦꯘꯦꯟ RK ꯃꯤꯡ ꯄꯟꯖꯔꯦ, ꯍꯪꯒꯠꯆꯔꯤ꯫ ꯌꯥꯃꯨꯡ ꯍꯣꯏꯅ ꯂꯦꯡꯕꯤꯗꯅ ꯑꯗꯨꯗ ꯎꯅꯗꯅ ꯃꯌꯥꯝꯗꯨꯒꯤ ꯄꯨꯛꯅꯤꯡ ꯋꯥꯈꯜ ꯑꯗꯩ ꯑꯣꯏꯔꯤꯕꯅ ꯄꯨꯊꯣꯛꯄꯤꯔꯕ ꯌꯥꯝ ꯅꯨꯡꯉꯥꯏ꯫ ꯑꯗꯨꯃꯥꯏꯅ ꯃꯁꯤ ꯃꯣꯏꯒꯤꯗꯃꯛꯇ ꯏꯊꯣꯛꯄ ꯌꯥꯕ ꯅꯠꯇꯦ, ꯃꯅꯤꯄꯨꯔ ꯃꯤꯌꯥꯝꯒꯤ ꯑꯣꯏꯒꯗꯕꯅꯦ꯫ ꯑꯩꯈꯣꯏ ꯃꯤꯌꯥꯝ ꯑꯣꯏꯒꯗꯕꯅꯦꯕꯀꯣ꯫ ꯃꯤꯌꯥꯝꯒꯤ ꯃꯔꯛꯇ ꯁꯦꯕꯣꯇꯦꯖ, ꯈꯥꯏꯗꯣꯛ ꯈꯥꯏꯖꯤꯟ ꯇꯧꯔꯒ ꯇꯣꯈꯥꯏ ꯇꯣꯈꯥꯏ ꯇꯥꯍꯟꯅꯕꯒꯤꯁꯦ ꯔꯥꯖꯅꯤꯇꯤ ꯇꯧꯕꯁꯤꯅ ꯑꯌꯥꯝꯕ ꯇꯧꯏ ꯍꯦꯛꯇ꯫ ꯑꯗꯨꯅ ꯑꯗꯥꯅꯦꯅ ꯍꯥꯏꯁꯦ꯫ ꯑꯩꯅ BJPꯅꯤ, ꯑꯩꯅ ꯀꯪꯒ꯭ꯔꯦꯁꯅꯤ, ꯑꯩꯅ ꯑꯗꯨ ꯑꯗꯥꯅꯦꯅꯒ ꯃꯤꯌꯥꯝꯒꯤ ꯃꯔꯛꯇ ꯑꯩꯈꯣꯏꯒꯤ ꯇꯧꯋꯦꯀꯣ꯫ ꯑꯗꯨ ꯄꯨꯝꯅꯃꯛꯁꯦ ꯃꯅꯤꯄꯨꯔ ꯃꯤꯌꯥꯝꯅ ꯈꯟꯕꯤꯔꯣ꯫ ꯑꯩꯈꯣꯏ ꯋꯥꯍꯜꯂꯤ ꯀꯅꯥ ꯋꯥꯍꯜꯂꯤꯅꯣ? ꯑꯩꯈꯣꯏ ꯀꯥꯞꯍꯜꯂꯤꯁꯤ ꯀꯅꯥ ꯀꯥꯞꯍꯜꯂꯤꯅꯣ? ꯑꯩꯈꯣꯏ ꯚꯤꯈꯥꯔꯤ ꯑꯣꯏꯁꯤ ꯀꯅꯥ ꯑꯣꯏꯍꯜꯂꯤꯅꯣ? ꯑꯩꯈꯣꯏ ꯗꯤꯁꯌꯨꯅꯤꯇꯤ ꯑꯣꯏꯁꯤ ꯀꯅꯥ ꯑꯣꯏꯍꯜꯂꯤꯅꯣ ꯍꯥꯏꯕꯁꯦ ꯑꯩꯈꯣꯏꯒꯤ ꯈꯪꯕꯤꯔꯣꯕ꯫ ꯑꯗꯨꯅ ꯍꯧꯖꯤꯛ ꯂꯩ ꯍꯤꯡꯒꯣꯜꯒꯤꯁꯤꯗꯤ ꯌꯥꯝ ꯅꯨꯡꯉꯥꯏꯇꯦ, ꯌꯥꯝꯅ ꯊꯃꯣꯏ ꯁꯣꯛꯅꯤꯡꯉꯤ꯫ ꯁꯣꯛꯏ꯫ ꯑꯗꯣ ꯂꯩ ꯍꯤꯡꯒꯣꯜꯒꯤ ꯑꯣꯏꯔꯤꯕ ꯒꯚꯔꯟꯃꯦꯟꯅ ꯂꯧꯔꯤꯕ ꯐꯤꯔꯦꯞ, ꯑꯇꯩ ꯐꯤꯔꯦꯞꯁꯤꯁꯨ ꯍꯟꯗꯣꯛꯄꯤꯒꯗꯕꯅꯤ꯫ ꯃꯣꯏꯁꯦ ꯐꯖꯅ ꯉꯥꯛ ꯁꯦꯟꯕꯤꯗꯅ ꯇꯧꯔꯒ ꯁꯦꯇꯜ ꯇꯧꯔꯒꯅꯦ ꯃꯣꯏ ꯂꯩꯍꯟꯕꯤꯒꯗꯕꯅꯤ꯫ ꯑꯗꯣ ꯃꯁꯤ ꯐꯪꯒꯗꯕꯗ ꯑꯩꯈꯣꯏ ꯃꯅꯤꯄꯨꯔ ꯃꯤꯌꯥꯝ ꯄꯨꯝꯅꯃꯛ, ꯃꯅꯤꯄꯨꯔ ꯂꯩꯔꯤꯕ ꯃꯌꯥꯝ ꯄꯨꯝꯅꯃꯛ, CSOꯁꯤꯡ, ꯏꯃꯥ ꯂꯨꯞꯁꯤꯡ ꯃꯌꯥꯝ ꯆꯠꯄꯤꯔꯦꯀꯣ꯫ ꯃꯌꯥꯝ ꯄꯨꯔꯥ ꯃꯥꯟꯅꯔꯒꯅꯦ ꯃꯣꯏꯗꯨꯅ ꯑꯩꯈꯣꯏ ꯂꯩꯔꯦ ꯍꯥꯏꯕꯁꯤ ꯎꯠꯄꯤꯒꯗꯕꯅꯤ ꯍꯥꯏꯕꯁꯤꯅꯤ꯫ ꯁꯨꯃꯥꯏꯅ ꯇꯧꯔꯒꯗꯅꯤ ꯑꯩꯈꯣꯏ ꯃꯁꯦꯟ ꯅꯨꯡꯁꯤꯅꯕꯁꯦ꯫ ꯌꯥꯔꯣꯏꯍꯦ꯫ ꯃꯅꯤꯄꯨꯔ ꯃꯤꯌꯥꯝꯗꯤ ꯑꯃꯅ ꯑꯋꯥ ꯇꯥꯕꯗ ꯎꯞꯁꯤꯟꯕꯅꯤ, ꯑꯃꯅ ꯇꯧꯕꯗ ꯍꯦꯛꯇ ꯃꯇꯦꯡ ꯄꯥꯡꯕꯅꯤ, ꯃꯣꯏꯗꯃꯛꯇ ꯋꯥꯜ ꯁꯥꯗꯅ ꯍꯤꯃꯥꯂꯣꯏ ꯆꯤꯡꯗ ꯑꯃꯨꯛ ꯂꯦꯞꯄꯅꯤ꯫ ꯃꯅꯤꯄꯨꯔ ꯃꯌꯥꯝ ꯁꯣꯛꯄ ꯌꯥꯔꯣꯏꯀꯣ ꯍꯥꯏꯕꯁꯤꯒꯤ ꯑꯩꯈꯣꯏ ꯑꯄꯨꯟꯕꯅ ꯁꯛꯇꯤꯅꯤ, ꯑꯄꯨꯟꯕꯅ ꯄꯥꯡꯒꯜꯅꯤ, ꯑꯩꯈꯣꯏ ꯑꯃꯠꯇꯅꯤ ꯍꯥꯏꯕꯁꯦ ꯎꯠꯄꯁꯦ ꯑꯩꯈꯣꯏ ꯌꯥꯝꯅ ꯃꯊꯧ ꯇꯥꯏ, ꯊꯕꯛꯅ ꯎꯠꯄ ꯇꯥꯏꯕ꯫ ꯑꯗꯣ ꯂꯩ ꯏꯪꯈꯣꯜꯁꯦ ꯑꯩꯈꯣꯏ ꯀꯜꯁꯤ, ꯑꯗꯨꯒ ꯂꯩꯉꯥꯛꯅꯁꯨ ꯂꯧꯔꯤꯕ ꯐꯤꯔꯦꯞꯇꯣ ꯍꯟꯗꯣꯛꯄꯤꯌꯨ꯫ ꯃꯣꯏꯁꯦ ꯑꯩꯈꯣꯏ ꯑꯦꯖ ꯑꯦ ꯍ꯭ꯌꯨꯃꯦꯟ ꯕꯤꯡ ꯅꯨꯡꯁꯤꯈ꯭ꯔꯕꯅꯤ꯫ ꯁꯤ ꯏꯆꯥ ꯏꯁꯨꯒꯨꯝꯕ ꯑꯃꯅ ꯀꯞꯇꯅ ꯃꯃꯤꯠꯇ ꯃꯃꯤꯠ ꯇꯥꯅ ꯍꯥꯏꯖꯔꯤꯕ꯫ ꯃꯣꯏ ꯇꯨꯡꯒꯤ ꯌꯨꯝꯕꯤꯔꯤꯅꯤꯅꯦ꯫ ꯃꯣꯏ ꯑꯐꯕ ꯑꯣꯏꯔꯛꯑꯗꯤ, ꯁꯥꯏꯟꯇꯤꯁ ꯑꯣꯏꯔꯛꯑꯗꯤ, ꯑꯐꯕ ꯂꯩꯉꯥꯛꯂꯣꯏ ꯑꯣꯏꯔꯛꯑꯗꯤ, ꯑꯐꯕ ꯁꯥꯟꯅꯔꯣꯏ ꯑꯣꯏꯔꯛꯑꯗꯤ, ꯌꯦꯡꯉꯣ꯫ ꯑꯁꯦꯡꯕꯅꯦꯕ꯫ ꯑꯩꯈꯣꯏꯒꯤ ꯃꯅꯤꯄꯨꯔ ꯁꯥꯟꯅꯔꯣꯏ ꯃꯌꯥꯝꯅ ꯑꯩꯈꯣꯏꯒꯤ, ꯀꯩꯅꯣ, ꯑꯩꯈꯣꯏꯒꯤ ꯑꯣꯂꯦꯝꯄꯤꯌꯥꯟ 19 ꯄꯨꯊꯣꯛꯏ ꯍꯥꯏꯅꯤ꯫ ꯃꯣꯏꯅ ꯀꯌꯥꯝ ꯇꯧꯔꯤ? ꯍꯥ? ꯁꯔꯤꯀꯥꯅ ꯍꯥꯀꯠꯂꯛꯑꯦ ꯍꯥꯏꯁꯦ꯫ ꯑꯗꯨꯅ ꯃꯌꯥꯝ ꯂꯩ, ꯃꯣꯏ ꯃꯌꯥꯝ ꯂꯩꯔꯦꯅ꯫ ꯑꯅꯤꯜ ꯀꯨꯃꯣꯟꯅ ꯃꯅꯤꯄꯨꯔ ꯅꯠꯇ꯭ꯔꯥ? ꯃꯣꯏ ꯃꯌꯥꯝ ꯑꯗꯒꯤ ꯑꯥꯔꯠ ꯑꯦꯟ ꯀꯜꯆꯔꯗ ꯑꯗꯤ ꯃꯍꯩ ꯇꯝꯃꯝꯕꯗ ꯑꯩꯈꯣꯏꯒꯤ ꯂꯩꯔꯤꯑꯕꯀꯣ꯫ ꯑꯗꯨ ꯑꯣꯏꯔꯛꯀꯗꯧꯔꯤꯕ ꯑꯗꯨꯝꯕ ꯂꯥꯏ ꯏꯪꯈꯣꯜꯗꯁꯨ ꯌꯥꯝ ꯌꯥꯎꯔꯤꯕꯅꯦꯕ꯫ ꯑꯗꯨꯅ ꯃꯌꯥꯝꯒꯤ ꯊꯃꯣꯏ ꯁꯣꯛꯄ ꯇꯧꯕꯤꯒꯨꯝꯁꯤ, ꯃꯣꯏꯕꯨ ꯃꯤ ꯃꯃꯥꯡꯗ ꯄꯨꯊꯣꯛꯄꯤꯔꯀꯥꯟꯗ ꯙꯔꯅꯥ ꯇꯧꯗꯅ, ꯀꯞꯇꯅ, ꯃꯤꯠꯀꯤ ꯄꯤ ꯇꯧꯗꯅ ꯌꯣꯟꯕꯤꯒꯨꯝꯁꯤ꯫ ꯍꯥꯏꯁꯦ ꯐꯧꯔꯥꯗ ꯍꯥꯞꯇꯅ ꯑꯩꯈꯣꯏꯒꯤ ꯌꯣꯟꯕꯒꯤ ꯐꯤꯕꯝꯗꯣ ꯑꯗꯨꯒꯤ ꯇꯧꯕꯤꯒꯨꯝꯁꯤ꯫ ꯑꯗꯨꯅ ꯃꯌꯥꯝ ꯄꯨꯝꯅꯃꯛ ꯆꯞ ꯃꯥꯟꯅꯁꯤ꯫ ꯑꯗꯨꯅ ꯑꯩꯈꯣꯏ ꯌꯥꯝꯕꯨꯡ ꯑꯥꯔ.ꯀꯦ. ꯃꯦꯘꯦꯟ, ꯁꯅꯥꯌꯥꯏꯃ ꯃꯤꯡ ꯍꯥꯡꯖꯔꯕꯗ, ꯍꯥꯟꯅ ꯃꯁꯥꯃꯛ ꯂꯦꯡꯕꯤꯗꯅ, ꯈꯣꯡꯂꯦꯡꯕꯤꯗꯅ, ꯎꯅꯗꯅ, ꯃꯌꯥꯝ ꯋꯥ ꯉꯥꯡꯕꯤꯗꯅ ꯁꯤ ꯇꯧꯕꯤꯕꯗ ꯌꯥꯝ ꯅꯨꯡꯉꯥꯏꯖꯩ꯫ ꯑꯁꯨꯃꯥꯏꯅ ꯂꯧꯔꯨ ꯔꯣꯜꯁꯦ ꯑꯩꯈꯣꯏ ꯃꯌꯥꯝ ꯄꯨꯝꯅꯃꯛ ꯆꯞ ꯃꯥꯟꯅꯅ ꯂꯧꯃꯤꯟꯅꯁꯤ ꯍꯥꯏꯕꯁꯦ ꯑꯩꯈꯣꯏ ꯊꯝꯖꯒꯦ꯫ ꯌꯥꯝ ꯅꯨꯡꯉꯥꯏꯖꯩ ꯑꯣꯖꯥ, ꯑꯣꯖꯥꯅ ꯑꯆꯨꯝꯕ ꯋꯥꯐꯝ ꯀꯌꯥ ꯊꯝꯕꯤꯔꯝꯕ, ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯅ꯭ꯌꯨꯁ ꯑꯦꯅꯥꯂꯤꯁꯤꯁ ꯑꯁꯤꯕꯨ ꯁꯔꯨꯛ ꯌꯥꯕꯤꯗꯨꯅ ꯃꯄꯨꯡ ꯐꯥꯍꯟꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ꯫ ꯃꯇꯥꯡ ꯑꯁꯤꯗ ꯅꯣꯔꯠ ꯏꯁ ꯋꯤꯟꯗꯣꯅ ꯁꯟꯗꯣꯛꯆꯔꯤꯕ ꯅ꯭ꯌꯨꯁ ꯑꯦꯅꯥꯂꯤꯁꯤꯁ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯈꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯔꯤꯌꯥꯗꯀꯤ ꯄ꯭ꯔꯥꯏꯚꯦꯠ ꯍꯣꯁꯄꯤꯇꯥꯜꯒꯤ ꯅꯔꯁꯀꯤ ꯑꯍꯥꯡꯕ ꯐꯝꯁꯤꯡ ꯀꯧꯔꯤ꯫ ꯑꯍꯥꯟꯕ ꯔꯥꯎꯟꯒꯤ ꯏꯟꯇꯔꯚ꯭ꯌꯨ ꯅꯣꯕꯦꯝꯕꯔꯒꯤ ꯇꯥꯡ 4ꯗ ꯄꯥꯡꯊꯣꯛꯆꯒꯅꯤ꯫ ꯌꯥꯝꯗ꯭ꯔꯕꯗ ꯆꯍꯤ 1 ꯑꯦꯛꯁꯄꯤꯔꯤꯌꯦꯟꯁ ꯂꯩꯕ ꯑꯣꯏꯒꯗꯕꯅꯤ꯫ ꯑꯦꯛꯁꯄꯤꯔꯤꯌꯦꯟꯁ ꯂꯩꯇꯕ ꯃꯤꯑꯣꯏꯁꯤꯡꯒꯤ ꯑꯣꯏꯅꯗꯤ ꯔꯤꯁꯦꯟꯠꯂꯤ ꯋꯥꯔꯛ ꯇꯧꯕ, ꯍꯧꯖꯤꯛ ꯍꯧꯖꯤꯛ ꯊꯕꯛ ꯇꯧꯕ ꯃꯤꯑꯣꯏꯁꯤꯡꯅ ꯑꯦꯄ꯭ꯂꯥꯏ ꯇꯧꯕ ꯌꯥꯒꯅꯤ꯫ ꯑꯦꯀꯣꯃꯣꯗꯦꯁꯟ ꯑꯃꯁꯨꯡ ꯇ꯭ꯔꯥꯟꯁꯄꯣꯔꯇꯦꯁꯟ ꯈꯨꯗꯤꯡꯃꯛ ꯐ꯭ꯔꯤ ꯑꯣꯏꯖꯒꯅꯤ꯫ ꯃꯍꯩꯒꯤ ꯊꯥꯛꯅ ꯕꯤ.ꯑꯦꯁ.ꯁꯤ. ꯅꯔꯁꯤꯡ ꯂꯣꯏꯕ ꯅꯠꯇ꯭ꯔꯒꯅ ꯄꯣꯁ ꯕꯦꯁꯤꯛ ꯕꯤ.ꯑꯦꯁ.ꯁꯤ. ꯅꯔꯁꯤꯡ, ꯖꯤ.ꯑꯦꯟ.ꯑꯦꯝ. ꯅꯠꯇ꯭ꯔꯒꯅ ꯗꯤꯄ꯭ꯂꯣꯃꯥ ꯏꯟ ꯅꯔꯁꯤꯡ ꯂꯣꯏꯕ ꯑꯣꯏꯒꯗꯕꯅꯤ꯫ ꯊꯥꯒꯤ ꯑꯣꯏꯕ ꯁꯦꯂꯔꯤ 90,000ꯗꯒꯤꯅ 1,20,000 ꯐꯥꯎꯕ ꯑꯣꯏꯒꯅꯤ꯫ ꯑꯀꯨꯞꯄ ꯃꯔꯣꯜꯒꯤꯗꯃꯛ 9366230077 ꯅꯠꯇ꯭ꯔꯒꯅ 7005273217ꯗ ꯀꯟꯇꯦꯛ ꯇꯧꯕꯤꯔꯛꯎ, ꯅꯠꯇ꯭ꯔꯒꯅ ꯑꯩꯈꯣꯏꯒꯤ office, sparkle educational service, north east window TV building, ꯍꯇꯥ, new Checkon ꯔꯣꯗꯇ ꯂꯦꯡꯁꯤꯟꯕꯤꯔꯛꯎ꯫ ꯀ꯭ꯂꯥꯁ 12 ꯑꯃꯁꯨꯡ ꯒ꯭ꯔꯦꯖꯨꯋꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯜꯗꯨꯡ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ, ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ ꯑꯣꯇꯣꯃꯦꯇꯤꯛ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ ꯏꯂꯦꯛꯇ꯭ꯔꯤꯀꯦꯜ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ ꯃꯦꯗꯤꯀꯦꯜ ꯇꯦꯛꯅꯤꯁꯤꯌꯟ ꯔꯦꯗꯤꯑꯣꯂꯣꯖꯤ ꯑꯦꯁꯤꯁꯇꯦꯟꯠ, MTRA, ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ ꯅꯔꯁꯤꯡ꯫ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯋꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ ꯀꯟꯇꯦꯛ ꯇꯧꯕꯤꯔꯛꯎ꯫ ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ ꯀ꯭ꯂꯥꯁ 12 ꯑꯃꯁꯨꯡ ꯒ꯭ꯔꯦꯖꯨꯑꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯗꯜ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ, ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ, ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ, ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ, ꯑꯣꯇꯣꯃꯦꯇꯤꯛ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ, ꯏꯂꯦꯛꯇ꯭ꯔꯤꯀꯦꯜ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ, ꯃꯦꯗꯤꯀꯦꯜ ꯇꯦꯛꯅꯤꯁꯤꯌꯟ ꯔꯦꯗꯤꯑꯣꯂꯣꯖꯤ ꯑꯦꯁꯤꯁꯇꯦꯟꯠ, MTRA, ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ, ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ ꯅꯔꯁꯤꯡ꯫ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯑꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ ꯀꯟꯇꯦꯛ ꯇꯧꯕꯤꯔꯛꯎ꯫ ꯔꯤꯌꯥꯗꯀꯤ ꯄ꯭ꯔꯥꯏꯚꯦꯠ ꯍꯣꯁꯄꯤꯇꯥꯜꯒꯤ ꯅꯔꯁꯀꯤ ꯑꯍꯥꯡꯕ ꯐꯝꯁꯤꯡ ꯀꯧꯔꯤ꯫ ꯑꯍꯥꯟꯕ ꯔꯥꯎꯟꯒꯤ ꯏꯟꯇꯔꯚ꯭ꯌꯨ ꯅꯣꯕꯦꯝꯕꯔꯒꯤ ꯇꯥꯡ 4ꯗ ꯄꯥꯡꯊꯣꯛꯆꯒꯅꯤ꯫ ꯌꯥꯝꯗ꯭ꯔꯕꯗ ꯆꯍꯤ 1 ꯑꯦꯛꯁꯄꯤꯔꯤꯌꯦꯟꯁ ꯂꯩꯕ ꯑꯣꯏꯒꯗꯕꯅꯤ꯫ ꯑꯦꯛꯁꯄꯤꯔꯤꯌꯦꯟꯁ ꯂꯩꯇꯕ ꯃꯤꯑꯣꯏꯁꯤꯡꯒꯤ ꯑꯣꯏꯅꯗꯤ ꯔꯤꯁꯦꯟꯠꯂꯤ ꯋꯥꯔꯛ ꯇꯧꯕ, ꯍꯧꯖꯤꯛ ꯍꯧꯖꯤꯛ ꯊꯕꯛ ꯇꯧꯕ ꯃꯤꯑꯣꯏꯁꯤꯡꯅ ꯑꯦꯄ꯭ꯂꯥꯏ ꯇꯧꯕ ꯌꯥꯒꯅꯤ꯫ ꯑꯦꯀꯣꯃꯣꯗꯦꯁꯟ ꯑꯃꯁꯨꯡ ꯇ꯭ꯔꯥꯟꯁꯄꯣꯔꯇꯦꯁꯟ ꯈꯨꯗꯤꯡꯃꯛ ꯐ꯭ꯔꯤ ꯑꯣꯏꯖꯒꯅꯤ꯫ ꯃꯍꯩꯒꯤ ꯊꯥꯛꯅ BSc ꯅꯔꯁꯤꯡ ꯂꯣꯏꯕ ꯅꯠꯇ꯭ꯔꯒꯅ ꯄꯣꯁ ꯕꯦꯁꯤꯛ BSc ꯅꯔꯁꯤꯡ, JNM ꯅꯠꯇ꯭ꯔꯒꯅ ꯗꯤꯄ꯭ꯂꯣꯃꯥ ꯏꯟ ꯅꯔꯁꯤꯡ ꯂꯣꯏꯕ ꯑꯣꯏꯒꯗꯕꯅꯤ꯫ ꯊꯥꯒꯤ ꯑꯣꯏꯕ ꯁꯦꯂꯔꯤ 90,000ꯗꯒꯤꯅ 1,20,000 ꯐꯥꯎꯕ ꯑꯣꯏꯒꯅꯤ꯫ ꯑꯀꯨꯞꯄ ꯃꯔꯣꯜꯒꯤꯗꯃꯛ 9366230077 ꯅꯠꯇ꯭ꯔꯒꯅ 7005273217ꯗ ꯀꯟꯇꯦꯛ ꯇꯧꯕꯤꯔꯛꯎ, ꯅꯠꯇ꯭ꯔꯒꯅ ꯑꯩꯈꯣꯏꯒꯤ office, sparkle educational service, north east window TV building, ꯍꯇꯥ, new Checkon ꯔꯣꯗꯇ ꯂꯦꯡꯁꯤꯟꯕꯤꯔꯛꯎ꯫ ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫